BJP government ꯄꯥꯏꯔꯨꯕꯅꯤꯅ, ꯑꯥꯗ ꯂꯩꯕꯅꯤꯅ ꯃꯣꯏ ꯋꯥ ꯉꯥꯡꯕ ꯉꯝꯗ ꯂꯩꯔꯦ꯫ ꯃꯣꯏꯒꯤ MLA ꯃꯌꯥꯝ ꯃꯁꯥ ꯁꯣꯟꯈ꯭ꯔꯦ, ꯌꯥꯔꯦ꯫ ꯆꯥꯎꯔꯕ ꯀꯪꯒ꯭ꯔꯦꯁꯁꯤꯅ ꯍꯥꯏꯕꯤꯌꯣ ꯍꯥꯏꯕ꯫ ꯑꯩꯈꯣꯏ ꯄ꯭ꯔꯖꯥꯒꯤꯗꯃꯛꯇ ꯂꯦꯞꯀꯅꯤ, ꯏꯁꯨ ꯁꯥꯡꯗꯣꯛꯄ ꯌꯥꯔꯣꯏ ꯍꯥꯏꯁꯦ ꯍꯥꯏꯕꯤꯌꯣꯕ꯫ ꯚꯣꯠꯁꯦ ꯑꯅꯤꯃꯛ ꯄꯥꯝꯕꯤꯒꯅꯣꯕ꯫ ꯇꯝꯄꯥꯛꯀꯤ ꯚꯣꯠ ꯄꯥꯝꯃꯒ ꯑꯗꯨꯝ ꯍꯥꯏꯕꯤꯔꯣ, ꯆꯤꯡꯒꯤ ꯚꯣꯠ ꯄꯥꯝꯃꯒꯅ ꯍꯥꯏꯕꯤꯔꯣ, ꯃꯌꯦꯛ ꯁꯦꯡꯕꯤꯔꯣ꯫ ꯇꯝꯄꯥꯛꯀꯤꯁꯨ ꯑꯇꯣꯞꯄ ꯃꯥꯏ ꯊꯣꯛꯆꯔꯛꯀꯅꯤ, ꯑꯇꯣꯞꯄ ꯄꯥꯔꯇꯤ ꯑꯃ꯫ ꯑꯩꯈꯣꯏ ꯇꯝꯄꯥꯛꯀꯤꯗ ꯂꯦꯞꯀꯅꯦꯅ꯫ ꯑꯅꯤꯃꯛ ꯃꯤꯒꯤꯗꯤ ꯇꯧꯔꯤꯅꯦ, ꯀꯨꯀꯤꯒꯤ ꯒ꯭ꯔꯨꯞ ꯑꯃ ꯊꯣꯛꯂꯒ ꯃꯣꯏꯒꯤ MLA ꯑꯅꯤ ꯊꯣꯛꯏꯅꯦ꯫ ꯃꯣꯏ ꯀꯨꯀꯤ ꯈꯛꯇꯒꯤ ꯋꯥꯈꯜꯅꯤ ꯃꯣꯏ ꯈꯜꯂꯤꯗꯣ꯫ ꯑꯩꯈꯣꯏꯒꯤꯗꯤ ꯅꯦꯁꯅꯦꯂꯤꯁ ꯑꯥꯏꯗꯤꯌꯥꯅꯤ ꯍꯥꯏꯒꯗꯧꯔꯤꯕ꯭ꯔꯥ, ꯀꯔꯤ ꯍꯥꯏꯗꯧꯔꯤꯕꯅꯣ ꯈꯪꯗꯦ꯫ ꯑꯩꯈꯣꯏꯒꯤ ꯃꯅꯤꯄꯨꯔ ꯀꯥꯏꯕ ꯌꯥꯔꯣꯏ ꯍꯥꯏꯗꯅ ꯐꯥꯏꯠ ꯇꯧꯖꯔꯤꯕ ꯀꯝꯃꯨꯅꯤꯇꯤꯁꯦ, ꯁꯤꯒꯤꯗꯃꯛꯇ ꯆꯣꯡꯊꯣꯛꯄꯤꯕ ꯀꯔꯝꯕ ꯄꯣꯂꯤꯇꯤꯀꯦꯜ ꯄꯥꯔꯇꯤ ꯂꯩꯒꯦ? ꯃꯤꯇꯩꯅꯕꯨ ꯀꯔꯤ ꯇꯥꯟꯒꯦ? ꯂꯣꯏꯅꯃꯛ ꯅꯨꯡꯁꯤꯅꯅ ꯂꯩꯁꯦ ꯍꯥꯏꯕ ꯅꯠꯇ꯭ꯔꯣ? ꯑꯩꯈꯣꯏꯅꯕꯨ ꯀꯨꯀꯤꯗ ꯅꯣꯏ ꯆꯠꯂꯣ ꯍꯥꯏꯕ ꯌꯥꯎꯈꯤꯕ꯭ꯔꯥ? ꯑꯩꯈꯣꯏꯒꯤ ꯁꯦꯡꯉꯕ ꯂꯥꯏꯐꯝꯗ ꯀ꯭ꯔꯣꯁ ꯀꯅꯥꯅ ꯌꯨꯡꯁꯤꯜꯂꯤ? ꯀꯨꯀꯤꯅ ꯌꯨꯡꯁꯤꯜꯂꯤ ꯅꯠꯇ꯭ꯔꯣ? ꯀꯩꯅꯣꯗ, ꯀꯧꯕ꯭ꯔꯨꯗ, ꯊꯥꯡꯖꯤꯡꯗ ꯌꯨꯡꯁꯤꯜꯂꯤ ꯅꯠꯇ꯭ꯔꯣ? ꯑꯁꯤ ꯒꯣꯔꯃꯦꯟ ꯈꯛꯇꯒꯤ ꯃꯊꯧꯔꯣ? ꯃꯦꯖꯔ ꯁꯦꯀꯨꯂꯔꯗ ꯌꯥꯝ ꯊꯥꯖꯔꯤꯕ ꯃꯦꯖꯔ ꯄꯣꯂꯤꯇꯤꯀꯦꯜ ꯄꯥꯔꯇꯤꯁꯤꯅ ꯀꯔꯤꯒꯤ ꯋꯥ ꯉꯥꯡꯗꯕꯅꯣꯕ? ꯑꯦ, ꯁꯤꯗꯤ ꯌꯥꯔꯣꯏ, ꯇꯧꯒꯅꯨ꯫ ꯆꯤꯡꯗ ꯅꯠꯇ꯭ꯔꯣ ꯃꯣꯏꯅ ꯍꯧꯖꯤꯛ ꯀꯩꯅꯣ ꯇꯧꯔꯤꯁꯦ? ꯑꯩꯈꯣꯏꯒꯤ ꯀꯩꯅꯣ, ꯀꯧꯕ꯭ꯔꯨꯗ ꯃꯣꯏꯅ ꯀ꯭ꯔꯣꯁ ꯌꯨꯡꯁꯤꯜꯂꯛꯏꯁꯦ꯫ ꯆꯤꯡꯗ ꯀꯥꯔꯤꯕ MPꯁꯤꯅꯗꯤ ꯀꯟꯁꯇꯤꯇ꯭ꯌꯨꯁꯟ ꯁꯤꯖꯤꯟꯅꯔꯒ ꯁꯤꯗꯤ ꯁꯦꯀꯨꯂꯔ ꯀꯟꯇ꯭ꯔꯤꯅꯤ ꯍꯥꯏꯗꯅ ꯀꯩꯅꯣꯗ ꯋꯥ ꯃꯆꯦꯠ ꯑꯃꯇ ꯉꯥꯡꯕꯤꯕ ꯌꯥꯗꯕ꯭ꯔꯣ? ꯑꯩꯈꯣꯏꯒꯤ ꯄꯥꯔꯂꯥꯃꯦꯟꯇ ꯊꯥꯡꯖꯤꯡꯗ ꯇꯧꯔꯤꯁꯦ ꯋꯥ ꯃꯆꯦꯠ ꯑꯃꯇ ꯉꯥꯡꯕꯤꯕ ꯌꯥꯗꯕ꯭ꯔꯣ? ꯁꯤ ꯀꯥꯟꯅꯔꯣꯏꯕ, ꯁꯨꯝ ꯇꯧꯁꯟꯅꯕꯗꯨꯅꯗꯤ ꯌꯥꯔꯣꯏ꯫ ꯍꯧꯖꯤꯛ ꯑꯁꯤꯡꯕ ꯃꯤ ꯌꯥꯝ ꯂꯩꯔꯦ꯫ ꯑꯩꯈꯣꯏꯅ ꯃꯅꯤꯄꯨꯔ ꯀꯥꯏꯕ ꯌꯥꯔꯣꯏ ꯍꯥꯏꯗꯅ ꯂꯩꯔꯤꯕ ꯀꯝꯃꯨꯅꯤꯇꯤꯒꯤꯁꯤ ꯎꯄꯥꯏ ꯂꯩꯇꯕꯁꯦ, ꯑꯩꯈꯣꯏꯒꯤꯗꯃꯛꯇ ꯂꯦꯞꯄꯤꯕ ꯄꯥꯔꯇꯤ ꯑꯝꯇ ꯂꯩꯇꯕꯅꯤꯅ, ꯃꯁꯦ ꯑꯩꯈꯣꯏꯒꯤꯀꯣ, ꯇꯛꯁꯤ ꯁꯣꯜꯂꯒ ꯂꯩꯕꯅꯦꯕ꯫ ꯑꯗꯨꯕꯨ ꯌꯥꯝ ꯁꯣꯟꯕ ꯑꯣꯏꯅꯗꯤ ꯎꯕꯤꯒꯅꯨ꯫ ꯑꯣꯖꯥ ꯇꯣꯝꯆꯥ, ꯅꯥꯀꯜ ꯑꯃꯔꯣꯝꯗ ꯑꯩꯈꯣꯏꯒꯤ ꯂꯩꯔꯤꯕ ꯀꯣꯟꯐ꯭ꯂꯤꯛ ꯑꯁꯤ ꯂꯣꯏꯁꯤꯟꯗꯕꯅ ꯃꯔꯝ ꯑꯣꯏꯔꯒ ꯃꯤꯌꯥꯝꯁꯤ ꯑꯗꯨꯛꯀꯤ ꯃꯇꯤꯛ ꯄꯦꯟꯅꯗꯦ꯫ ꯃꯇꯝ ꯑꯃ ꯑꯩꯈꯣꯏꯒꯤ ꯀꯣꯡꯒ꯭ꯔꯦꯁꯅ ꯆꯍꯤ 15 ꯂꯤꯁꯥꯡ ꯁꯤꯠꯅ ꯄꯥꯟꯕ ꯃꯇꯝꯗ ꯀꯣꯡꯒ꯭ꯔꯦꯁꯁꯤ ꯄꯥꯝꯗ꯭ꯔꯦ ꯍꯥꯏꯗꯅ ꯃꯤꯌꯥꯝꯒꯤ ꯄꯤꯄꯜ ꯃꯦꯟꯗꯦꯠꯇ ꯑꯃꯨꯛ BJPꯁꯦ ꯊꯥꯒꯠꯂꯒ ꯌꯦꯡꯉꯦ꯫ BJPꯒꯤ ꯍꯟꯗꯛꯁꯦ ꯑꯅꯤꯁꯨꯕ ꯇꯔꯝꯅꯤ꯫ ꯑꯗꯨꯕꯨ ꯇꯔꯝꯁꯤ, ꯁꯤ ꯑꯩꯈꯣꯏ ꯑꯍꯥꯟꯕꯒꯤ ꯇꯔꯝꯗ ꯀꯣꯚꯤꯗꯀꯤ ꯑꯃꯨꯛ ꯂꯩꯈ꯭ꯔꯦ꯫ ꯑꯅꯤꯁꯨꯕꯗ ꯑꯩꯈꯣꯏꯒꯤ 22ꯗꯒꯤ 23ꯁꯤꯒꯤ ꯃꯦꯒꯤ ꯇꯥꯡ 3ꯗꯒꯤ ꯑꯃꯨꯛ ꯍꯥꯏꯔꯤꯕ ꯑꯩꯈꯣꯏ ꯃꯩꯇꯩ ꯑꯃꯗꯤ ꯀꯨꯀꯤꯒꯤ ꯀꯣꯟꯐ꯭ꯂꯤꯛꯁꯦ ꯂꯩꯔꯦ꯫ ꯑꯗꯨꯃꯛꯄꯨ ꯂꯩꯔꯤꯕꯁꯤꯗ ꯃꯤꯌꯥꯝꯒꯤ ꯇ꯭ꯔꯁ, ꯃꯤꯌꯥꯝꯒꯤ ꯊꯥꯖꯕꯁꯤ BJPꯗ ꯂꯩꯕꯁꯦ ꯅꯣꯡꯃ ꯅꯣꯡꯃꯒꯤ ꯃꯥꯡꯁꯤꯜꯂꯛꯄꯒꯤ ꯃꯃꯤ ꯑꯃ ꯆꯥꯎꯅ ꯇꯥꯕ꯫ ꯑꯗꯨꯕꯨ ꯍꯧꯖꯤꯛ ꯍꯧꯖꯤꯛꯃꯛꯁꯨ ꯃꯣꯟꯁꯨꯟ ꯁꯦꯁꯟꯁꯤꯗ, ꯍꯥꯏꯗꯤ ꯑꯩꯈꯣꯏꯒꯤ ꯃꯅꯤꯄꯨꯔꯒꯤ ꯂꯩꯔꯤꯕ ꯏꯁꯨꯁꯤꯒꯤ ꯃꯇꯥꯡꯗ ꯃꯤꯌꯥꯝꯅ ꯈꯟꯅꯕꯁꯨ ꯑꯗꯨꯝ ꯑꯦꯛꯁꯄꯦꯛ ꯇꯧꯏ꯫ ꯑꯗꯨꯕꯨ ꯄ꯭ꯔꯁꯤꯗꯦꯟ ꯔꯨꯜꯒꯤ, GSTꯒꯤ ꯀꯔꯤ ꯀꯔꯥ ꯌꯥꯎꯔꯤ꯫ ꯑꯗꯨꯕꯨ ꯃꯃꯥꯡꯒꯤ ꯍꯧꯈꯤꯕ ꯑꯩꯈꯣꯏꯒꯤ ꯂꯩꯔꯤꯕ ꯀꯣꯟꯐ꯭ꯂꯤꯛꯁꯤꯒꯤ ꯃꯅꯨꯡꯗ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯒꯤ ꯃꯇꯥꯡꯗ ꯉꯥꯡꯈꯤꯕꯁꯦ, ꯉꯁꯥꯏ ꯀꯨꯀꯤ ꯅꯨꯄꯤ ꯑꯅꯤꯈꯛ ꯅꯦꯀꯦꯠ ꯄꯦꯔꯦꯗ ꯆꯠꯈꯤꯕꯁꯤꯗ, ꯃꯁꯤꯒꯤ ꯃꯇꯥꯡꯁꯤꯗꯗꯤ ꯄꯥꯔꯂꯤꯌꯥꯃꯦꯟꯠꯇ ꯄꯨꯊꯣꯛꯈꯤ, ꯃꯁꯤ 2 ꯃꯤꯅꯤꯠꯁꯃꯨꯛꯀꯤ ꯃꯇꯥꯡꯗ꯫ ꯑꯗꯨꯒ ꯃꯥꯒꯤ ꯊꯝꯈꯤꯕ ꯋꯥꯔꯣꯜꯗꯨꯒꯤ ꯃꯇꯨꯡ ꯏꯟꯅ ꯑꯩꯈꯣꯏꯒꯤ ꯑꯣꯅꯔꯦꯕꯜ ꯑꯦꯛꯁ ꯆꯤꯐ ꯃꯤꯅꯤꯁꯇꯔ ꯅꯣꯡꯊꯣꯝꯕꯝ ꯕꯤꯔꯦꯟꯅ ꯊꯝꯈꯤꯕ ꯁ꯭ꯇꯦꯠꯃꯦꯟꯗ ꯑꯩꯈꯣꯏꯒꯤ ꯂꯤꯟꯊꯣꯏꯉꯥꯝꯕꯤ ꯍꯦꯝꯖꯤꯠ ꯑꯗꯨꯒ ꯍꯥꯏꯔꯤꯕ ꯑꯩꯈꯣꯏꯒꯤ ꯅꯨꯄꯤ ꯑꯅꯤ, ꯀꯨꯀꯤ ꯅꯨꯄꯤ ꯑꯅꯤ ꯄꯦꯔꯦꯗ ꯇꯧꯈꯤꯕꯒꯤ ꯃꯇꯥꯡꯁꯤꯗ ꯁ꯭ꯇꯦꯠꯃꯦꯟ ꯑꯃꯈꯛ ꯊꯝꯈꯤꯕꯗ, ꯍꯥꯏꯅꯦꯁ ꯀ꯭ꯔꯥꯏꯝ ꯍꯥꯏꯕꯁꯦ, ꯍꯥꯏꯔꯤꯕ ꯀ꯭ꯔꯥꯏꯝ ꯑꯅꯤꯁꯤꯗꯗꯤ ꯍꯥꯏꯅꯦꯁ ꯀ꯭ꯔꯥꯏꯝ ꯍꯥꯏꯕ ꯁ꯭ꯇꯦꯠꯃꯦꯟꯁꯦ ꯊꯝꯃꯦꯕ꯫ ꯋꯦꯔꯦꯁ ꯉꯁꯥꯏꯒꯤ ꯖꯤꯔꯤꯒꯤ ꯑꯉꯥꯡ ꯃꯆꯥ ꯑꯍꯨꯝ ꯌꯥꯎꯅ ꯃꯣꯏ ꯇꯔꯨꯛ ꯂꯩꯈꯤꯗꯕ ꯃꯇꯝꯁꯤꯗꯗꯤ ꯉꯁꯤ ꯐꯥꯎꯕ ꯀꯟꯗꯣꯂꯦꯟꯁ ꯃꯦꯁꯦꯖ ꯄꯤꯔꯛꯄꯁꯨ ꯂꯩꯇꯦꯕ꯫ ꯁꯤꯃꯛꯅ ꯃꯤꯌꯥꯝꯅ ꯄꯦꯟꯅꯗꯕꯁꯦ ꯑꯗꯨꯛꯀꯤ ꯃꯇꯤꯛ ꯂꯩꯔꯕꯅꯤꯅ BJPꯗ ꯊꯥꯖꯕꯁꯦ ꯑꯗꯨꯛꯀꯤ ꯃꯇꯤꯛ ꯍꯜꯂꯛꯄ꯫ ꯁꯤꯒꯤ ꯃꯇꯥꯡꯗ ꯍꯧꯖꯤꯛ ꯐꯥꯎꯕ ꯆꯍꯤ 2ꯒ ꯊꯥ 3 ꯁꯨꯔꯛꯀꯗꯧꯔꯕ ꯃꯇꯥꯡꯁꯤꯗ ꯃꯤꯌꯥꯝꯅ ꯄ꯭ꯔꯣꯛꯁꯤ ꯋꯥꯔ ꯌꯥꯎꯔꯦ, ꯄ꯭ꯔꯣꯛꯁꯤ ꯋꯥꯔ ꯌꯥꯎꯔꯦ ꯍꯥꯏꯕ ꯀꯣꯏꯁꯟꯁꯦ ꯌꯥꯝ ꯇꯣꯏꯅ ꯍꯪꯉꯤ꯫ ꯁꯤꯒꯤ ꯃꯇꯥꯡꯗ ꯍꯧꯖꯤꯛ ꯐꯥꯎꯕ ꯂꯩꯔꯤꯕ ꯌꯨꯅꯤꯌꯟ ꯍꯣꯝ ꯃꯤꯅꯤꯁꯇꯔꯅꯁꯨ, ꯏꯚꯟ ꯄꯣꯄꯨꯂꯔ ꯒꯚꯔꯟꯃꯦꯟꯠ ꯑꯃ ꯂꯩꯔꯤꯕ ꯃꯅꯤꯄꯨꯔꯒꯤ BJP MLAꯁꯤꯡꯅꯗꯤ ꯄꯣꯄꯨꯂꯔ ꯒꯚꯔꯟꯃꯦꯟꯠ ꯑꯃ ꯂꯤꯡꯕ ꯄꯥꯝꯂꯕꯁꯨ, ꯌꯨꯅꯤꯌꯟꯒꯤ ꯑꯩꯈꯣꯏꯒꯤ ꯁꯦꯟꯇꯔꯒꯤ ꯁꯥꯏꯠꯇꯒꯤ BJP ꯂꯤꯗꯔꯁꯤꯡꯅ ꯄꯣꯄꯨꯂꯔ ꯒꯚꯔꯟꯃꯦꯟꯠ ꯑꯃ ꯂꯤꯡꯕ ꯄꯥꯝꯗꯕꯒꯤ ꯀꯣꯏꯁꯟ ꯑꯃꯁꯨ ꯂꯩꯔꯤ ꯍꯥꯏꯕꯁꯦ ꯃꯤꯌꯥꯝꯅ ꯍꯪꯅꯔꯤ꯫ ꯑꯣꯖꯥ ꯇꯣꯝꯆꯥ, ꯀꯔꯤ ꯊꯝꯕꯤꯅꯤꯡꯉꯤ? ꯑꯩꯅ ꯏꯍꯥꯟ ꯍꯥꯟꯅ ꯍꯥꯏꯅꯤꯡꯕꯁꯤ, ꯀꯔꯤꯒꯨꯝꯕ ꯈꯟꯅ ꯅꯩꯅꯕ ꯇꯥꯔꯒꯗꯤ, ꯈꯟꯅ ꯅꯩꯅꯒꯗꯕ ꯇꯣꯄꯤꯛꯁꯦ ꯑꯩꯈꯣꯏ ꯌꯥꯝ ꯐꯖꯅ ꯈꯪꯗꯣꯛꯄ ꯑꯃ ꯆꯪꯉꯤ꯫ ꯉꯁꯤ ꯈꯟꯅ ꯅꯩꯅꯗꯣꯔꯤꯁꯦ Unresolved Conflict in Manipur, Proxy War of India ꯍꯥꯏꯕꯅꯤ꯫ ꯃꯁꯤꯗ ꯄꯦꯔꯦꯗ ꯄꯤꯗꯦ꯫ ꯅꯝꯕꯔ 1, BJP ꯀꯪꯒ꯭ꯔꯦꯁꯀꯤ ꯋꯥ ꯅꯠꯇꯦ ꯃꯁꯤ꯫ ꯀꯟꯐ꯭ꯂꯤꯛ ꯏꯟ ꯃꯅꯤꯄꯨꯔꯁꯤ ꯀꯔꯤꯅꯣ, ꯑꯟꯔꯤꯖꯣꯜꯚ ꯀꯟꯐ꯭ꯂꯤꯛ ꯏꯟ ꯃꯅꯤꯄꯨꯔꯁꯤ ꯀꯔꯤꯅꯣ, ꯄ꯭ꯔꯣꯛꯁꯤ ꯋꯥꯔ ꯑꯣꯐ ꯏꯟꯗꯤꯌꯥ ꯂꯩꯕ꯭ꯔꯥ ꯍꯥꯏꯕꯁꯦ, ꯃꯁꯤ ꯅꯩꯅꯔꯛꯄ ꯇꯥꯔꯒꯗꯤ ꯉꯁꯤ ꯉꯔꯥꯡ ꯈꯛꯇꯤ ꯅꯩꯅꯕ ꯌꯥꯔꯣꯏ꯫ ꯅꯩꯅꯁꯤ ꯍꯥꯏꯔꯒꯅ ꯍꯧꯖꯤꯛꯀꯤ ꯂꯩꯔꯤꯕ 3rd ꯃꯦꯗꯒꯤ ꯊꯣꯛꯂꯛꯏꯕ ꯏꯔꯥꯡꯁꯤ ꯀꯔꯤꯅꯣ ꯍꯥꯏꯗꯅ ꯅꯩꯅꯕ ꯌꯥꯏ꯫ ꯑꯟꯔꯤꯖꯣꯜꯚ ꯀꯟꯐ꯭ꯂꯤꯛ ꯏꯟ ꯃꯅꯤꯄꯨꯔ ꯍꯥꯏꯕ ꯇꯥꯔꯒꯗꯤ ꯃꯁꯤꯗꯤ ꯌꯥꯝ ꯁꯥꯡꯈ꯭ꯔꯦ꯫ ꯃꯁꯤ ꯑꯩꯈꯣꯏꯅ ꯅꯩꯅꯔꯛꯄ ꯃꯇꯝꯗ ꯃꯁꯤ ꯉꯁꯤꯒꯤ ꯄꯤꯔꯤꯕ ꯃꯤꯅꯤꯠ 10 20ꯁꯤꯗ ꯅꯩꯅꯕꯁꯨ ꯌꯥꯔꯣꯏ꯫ ꯑꯗꯨꯕꯨ ꯍꯣꯏ, ꯆꯥꯎꯔꯥꯛꯄ ꯑꯃꯗꯤ ꯑꯩꯈꯣꯏ ꯄꯤꯔꯝꯕ ꯌꯥꯏ꯫ ꯉꯁꯥꯏ ꯍꯧꯖꯤꯛ ꯑꯩꯈꯣꯏꯒꯤ ꯑꯣꯖꯥ ꯔꯕꯤꯅ ꯄꯟꯕꯤꯔꯤꯗꯨꯅꯤ, 1949ꯗ ꯃꯅꯤꯄꯨꯔꯁꯤ ꯅꯝꯂꯧ ꯂꯧꯁꯤꯟꯕꯤꯈꯤ ꯍꯥꯏꯕꯒꯤ ꯅꯨꯡꯉꯥꯏꯇꯕ ꯂꯩ꯫ ꯃꯁꯤ ꯀꯪꯒ꯭ꯔꯦꯁꯅ ꯁꯦꯡꯗꯣꯛꯀꯗꯕꯅꯤ꯫ ꯀꯃꯥꯏꯅ ꯇꯧꯈꯤꯕꯅꯣ ꯃꯣꯏ ꯃꯇꯝꯗꯅꯤ? ꯑꯩꯈꯣꯏ ꯂꯧꯁꯤꯟꯈꯤꯗꯦ ꯍꯥꯏꯗꯧꯔꯤꯕ꯭ꯔꯥ, ꯂꯧꯁꯤꯜꯂꯤ ꯍꯥꯏꯗꯧꯔꯤꯕ꯭ꯔꯥ? ꯑꯁꯤꯃ ꯂꯩꯔꯦ꯫ ꯑꯁꯤ ꯂꯧꯁꯤꯜꯂꯕ ꯃꯇꯨꯡꯗ ꯑꯩꯈꯣꯏ ꯆꯤꯡ ꯇꯝ ꯅꯨꯡꯁꯤꯅꯅ ꯂꯥꯛꯄꯁꯤ ꯃꯁꯤ ꯊꯨꯒꯥꯏꯔꯦ꯫ ꯏꯍꯥꯟ ꯍꯥꯟꯕꯗ ꯑꯩꯈꯣꯏꯒꯤ ꯅꯥꯒꯥ ꯍꯣꯁꯇꯥꯏꯜ ꯍꯥꯏꯕ ꯇꯥꯔꯦꯀꯣ, NNCꯒꯤ ꯇꯧꯕꯁꯤꯗ ꯃꯣꯏ ꯀꯪꯒ꯭ꯔꯦꯁꯀ ꯇꯧꯔꯒ ꯃꯣꯏꯁꯤ ꯄꯤꯁ ꯑꯦꯀꯣꯔꯗ ꯑꯃ ꯇꯧꯔꯝꯃꯦ, ꯐꯤꯖꯣ ꯍꯣꯏꯒꯀꯣ꯫ ꯄꯤꯁ ꯑꯦꯀꯣꯔꯗ ꯇꯧꯔꯒꯗꯤ ꯄ꯭ꯔꯣꯕ꯭ꯂꯦꯝꯁꯦ ꯁꯣꯜꯕ ꯇꯧꯐꯝ ꯊꯣꯛꯄꯅꯤ, ꯇꯧꯗꯦ꯫ ꯃꯈꯥ ꯆꯠꯊꯔꯝꯃꯤ, ꯀꯔꯤꯒꯤ ꯆꯠꯊꯍꯜꯂꯝꯕꯅꯣ? ꯑꯗꯨꯅꯦꯕ ꯑꯩꯈꯣꯏ ꯄ꯭ꯔꯣꯛꯁꯤ ꯋꯥꯔ ꯂꯥꯛꯀꯗꯧꯔꯤꯁꯦ꯫ ꯑꯗꯒꯤꯗꯤ ꯍꯥꯟꯅ ꯇꯧꯔꯝꯕ ꯄ꯭ꯔꯣꯛꯁꯤ ꯋꯥꯔꯁꯤ ꯃꯗꯨꯗꯗꯤ ꯀꯝꯃꯨꯅꯤꯇꯤ ꯋꯥꯏꯁ ꯅꯠꯇꯦ, ꯀꯝꯃꯨꯅꯤꯇꯤ ꯑꯃꯒ ꯀꯝꯃꯨꯅꯤꯇꯤ ꯑꯃꯒ ꯌꯦꯡꯊꯤꯅꯕꯒꯤ ꯋꯥꯐꯝꯗꯤ ꯂꯩꯇꯦ꯫ ꯑꯗꯨꯕꯨ ꯃꯅꯤꯄꯨꯔꯁꯦ ꯀꯥꯏꯕ ꯌꯥꯕ ꯑꯩꯈꯣꯏ ꯑꯆꯧꯕ ꯉꯁꯥꯏꯒꯤꯀꯣ ꯒ꯭ꯔꯦꯇꯔ ꯂꯦꯟ ꯑꯃ ꯇꯥꯅꯅꯕ ꯍꯣꯠꯅꯔꯛꯄ ꯃꯇꯝꯁꯤꯗ ꯃꯅꯤꯄꯨꯔꯁꯦ ꯃꯆꯦꯠ ꯇꯥꯕ ꯌꯥꯕꯒꯤ ꯄꯣꯠ ꯑꯃ ꯂꯩꯈꯤ꯫ ꯃꯔꯝꯗꯤ ꯀꯩꯅꯣꯗ ꯒ꯭ꯔꯦꯇꯔ ꯇꯥꯟ ꯇꯥꯔꯒꯗꯤ ꯉꯁꯥꯏꯒꯤ ꯂꯝ ꯍꯥꯏꯕꯁꯤꯗꯤ ꯍꯥꯞꯆꯤꯟꯕ ꯌꯥꯗꯕꯅꯤꯅ ꯍꯥꯟꯅ ꯂꯩꯕ ꯂꯝꯗꯒꯤ ꯂꯧꯁꯤꯟꯅꯔꯛꯄꯅꯤꯅ ꯃꯁꯤꯗ ꯃꯗꯨꯗ ꯃꯇꯝꯗꯨꯗ ꯃꯅꯤꯄꯨꯔꯁꯦ ꯄꯤꯛꯁꯜꯂꯛꯄ ꯌꯥꯕꯒꯤ ꯑꯀꯤꯕ ꯑꯃ ꯂꯩꯈꯤ꯫ ꯑꯗꯨꯕꯨ ꯐꯔꯦ, ꯑꯗꯨꯁꯨ ꯄꯤꯁ ꯑꯦꯀꯣꯔꯗ ꯑꯃ ꯇꯧꯗꯅ ꯍꯧꯖꯤꯛꯐꯥꯎ ꯆꯠꯊꯔꯤ꯫ ꯃꯗꯨ ꯍꯧꯖꯤꯛꯐꯥꯎ ꯂꯣꯏꯁꯤꯟꯗꯅ ꯂꯩꯔꯤ꯫ ꯂꯣꯏꯁꯤꯟꯗꯅ ꯂꯩꯕꯁꯦ ꯃꯁꯤ ꯏꯟꯗꯤꯌꯥ ꯒꯣꯔꯃꯦꯟꯗ ꯇꯥꯏꯅꯕ ꯇꯥꯏ, ꯑꯗꯨꯕꯨ ꯑꯩꯈꯣꯏ ꯄꯥꯔꯇꯤ ꯑꯃꯠꯇꯗꯤ ꯑꯩꯈꯣꯏ ꯇꯥꯏꯅꯕ ꯌꯥꯔꯣꯏ꯫ ꯃꯁꯤ ꯑꯩꯈꯣꯏ ꯌꯥꯝ ꯍꯦꯟꯅ ꯌꯦꯡꯒꯗꯕꯅꯤ꯫ ꯄ꯭ꯔꯖꯥ ꯑꯃ ꯑꯣꯏꯅ, ꯃꯤꯆꯝ ꯑꯃ ꯑꯣꯏꯅ ꯇꯧꯔꯛꯄ ꯃꯇꯝꯗ ꯑꯩꯈꯣꯏ ꯑꯗꯨ ꯑꯗꯥ ꯍꯥꯏꯗꯅ ꯌꯥꯝ ꯍꯦꯟꯅ ꯊꯤꯔꯨꯕ ꯃꯊꯧ ꯇꯥꯗꯦ꯫ ꯃꯔꯝꯗꯤ ꯃꯗꯨ ꯃꯣꯏ ꯄꯥꯔꯇꯤꯒꯤ ꯂꯥꯏꯟꯗ ꯆꯠꯄ ꯑꯩ ꯆꯠꯁꯨ ꯆꯠꯅꯤꯡꯗꯦ꯫ ꯁꯤꯃ ꯂꯩꯔꯦ꯫ ꯑꯗꯨꯒ ꯍꯥꯟꯅ ꯄ꯭ꯔꯣꯕ꯭ꯂꯦꯝ ꯂꯩꯔꯝꯗꯕ ꯀꯥꯡꯕꯨ ꯑꯃ ꯃꯔꯨ ꯍꯨꯜꯂꯝꯕꯁꯦ, ꯃꯁꯤ ꯍꯧꯖꯤꯛꯀꯤ ꯃꯇꯝꯁꯤꯗ ꯄꯣꯛꯈꯥꯏꯔꯦꯕ꯫ ꯄꯣꯛꯈꯥꯏꯔꯛꯄ ꯃꯇꯝꯁꯤꯗ ꯃꯣꯏ ꯇꯥꯏꯅꯕ ꯌꯥꯔꯣꯏ꯫ ꯀꯃꯥꯏꯅ ꯃꯔꯨ ꯍꯨꯜꯂꯛꯄꯅꯣ ꯍꯥꯏꯕꯗꯣ ꯑꯩꯈꯣꯏ ꯈꯪꯉꯦ꯫ ꯃꯗꯨ ꯍꯟꯖꯟ ꯍꯟꯖꯟꯅ ꯅꯩꯅꯈꯤꯗ꯭ꯔꯕ ꯍꯧꯖꯤꯛ? ꯑꯗꯨꯅ ꯌꯥꯝ ꯁꯝꯅ ꯍꯥꯏꯔꯕꯗ ꯑꯩꯈꯣꯏꯒꯤ ꯀꯟꯁꯇꯤꯇ꯭ꯌꯨꯁꯟ ꯂꯩꯖꯕ, ꯑꯩꯈꯣꯏꯒꯤ ꯏꯂꯦꯛꯇꯦꯠ ꯒꯣꯔꯃꯦꯟ ꯂꯩꯕ ꯀꯃꯥꯏꯅ ꯃꯨꯊꯠꯈꯤꯒꯦ? ꯃꯁꯤ ꯁꯦꯡꯗꯣꯛꯄꯤꯌꯨꯕ ꯃꯨꯊꯠꯄ ꯀꯥꯡꯕꯨꯅ꯫ ꯑꯩꯈꯣꯏꯒꯤ ꯐꯣꯔꯦꯟ ꯑꯦꯛ ꯍꯥꯏꯗꯅ ꯂꯩꯖꯗꯅ ꯑꯩꯈꯣꯏ ꯃꯄꯥꯟꯗꯒꯤ ꯆꯪꯉꯛꯄ ꯃꯤꯁꯤꯡꯁꯦ ꯐꯖꯅ ꯀꯟꯇ꯭ꯔꯣꯜ ꯇꯧꯈꯤꯕꯗꯣ ꯍꯤꯃꯠ ꯁꯤꯡꯅ ꯃꯇꯝꯗꯨꯗ ꯀꯛꯊꯠꯂꯦꯕ꯫ ꯀꯛꯊꯠꯂꯕ ꯃꯇꯨꯡꯗ ꯌꯥꯝ ꯀꯨꯏꯅ ꯇꯥꯜꯂꯕ ꯃꯇꯝꯗ ꯍꯟꯗꯛꯇꯅꯦꯕ BJP ꯍꯟꯗꯛꯀꯤ ꯒꯣꯔꯃꯦꯟꯁꯤꯒꯤ ꯃꯃꯥꯡꯒꯤꯗꯨꯅ ꯑꯩ ꯄꯥꯔꯇꯤꯗꯤ ꯄꯟꯖꯔꯣꯏꯀꯣ, ꯑꯗꯨꯅ ꯑꯩꯈꯣꯏ ILP ꯍꯟꯖꯤꯜꯍꯜꯂꯦ ꯍꯥꯏꯕꯅꯦꯕ꯫ ꯃꯣꯏꯅ ILP ꯍꯟꯖꯤꯟꯒꯦꯔꯥ ꯍꯟꯖꯤꯜꯂꯣꯏꯔꯥ ꯑꯩꯈꯣꯏꯒꯤ ꯍꯥꯟꯅ ꯐꯣꯔꯦꯟ ꯑꯦꯛ ꯍꯥꯏꯅ ꯑꯃ ꯂꯩꯖꯔꯝꯃꯤ꯫ ꯃꯁꯤ ꯀꯔꯤꯒꯤꯗꯃꯛꯇ ꯂꯧꯊꯣꯛꯈꯤꯕꯅꯣ? ꯑꯩꯈꯣꯏꯒꯤ ꯏꯂꯦꯛꯇꯦꯠ ꯒꯣꯔꯃꯦꯟꯗꯣ ꯀꯗꯥꯏ ꯆꯠꯈ꯭ꯔꯒꯦ? ꯑꯩꯈꯣꯏꯒꯤ ꯑꯦꯁꯦꯝꯕ꯭ꯂꯤ ꯃꯨꯊꯠꯈ꯭ꯔꯕ꯭ꯔꯥ? ꯑꯦꯁꯦꯝꯕ꯭ꯂꯤ ꯃꯨꯊꯠꯇꯦ꯫ ꯉꯁꯤꯐꯥꯎꯗ ꯃꯅꯤꯄꯨꯔꯒꯤ ꯑꯣꯏꯕ ꯃꯅꯤꯄꯨꯔ ꯁ꯭ꯇꯦꯠ ꯑꯦꯁꯦꯝꯕ꯭ꯂꯤꯁꯦ ꯑꯩꯈꯣꯏ ꯗꯤꯖꯣꯜꯚ ꯇꯧꯔꯦ ꯅꯠꯇ꯭ꯔꯒ ꯃꯁꯤ ꯃꯨꯊꯠꯂꯦ ꯍꯥꯏꯕ ꯄꯣꯠꯁꯤ ꯂꯩꯇꯦ꯫ ꯃꯅꯤꯄꯨꯔ ꯁ꯭ꯇꯦꯠ ꯀꯟꯁꯇꯤꯇ꯭ꯌꯨꯁꯟꯁꯦ ꯉꯁꯤꯐꯥꯎꯗ ꯏꯟꯗꯤꯌꯥ ꯒꯣꯔꯃꯦꯟꯅ ꯃꯁꯤ ꯃꯨꯊꯠꯂꯦ ꯍꯥꯏꯕꯒꯤ ꯅꯣꯇꯤꯐꯤꯀꯦꯁꯟ ꯊꯣꯛꯇꯦ꯫ ꯇꯧꯕꯇꯕꯨ ꯃꯇꯝꯗꯨꯗ ꯂꯩꯈꯤꯕ ꯃꯟꯇ꯭ꯔꯤꯁꯤꯡꯗꯣ ꯑꯗꯨ ꯐꯝ ꯂꯧꯊꯣꯛꯑꯦ ꯍꯥꯏꯕꯒꯤꯗꯤ ꯂꯩꯌꯦꯕ꯫ ꯃꯁꯤꯅꯦꯕ ꯑꯟꯔꯤꯖꯣꯜꯚ ꯀꯟꯐ꯭ꯂꯤꯛ ꯍꯥꯏꯔꯤꯁꯦ꯫ This is the unresolved conflict. ꯑꯁꯤ ꯉꯔꯥꯡꯒꯤ ꯄꯦꯠ ꯄꯥ ꯄꯦꯠ ꯄꯥ ꯇꯧꯅꯕꯁꯤ ꯅꯠꯇꯦꯕ꯫ ꯑꯗꯨꯅ ꯏꯟꯗꯤꯌꯥꯒꯤ ꯄ꯭ꯔꯣꯛꯁꯤ ꯋꯥꯔꯁꯦ ꯍꯧꯖꯤꯛ ꯏꯟꯗꯤꯌꯥꯅ ꯃꯁꯤ ꯁꯦꯡꯗꯣꯛꯄ ꯇꯥꯏ꯫ ꯁꯤ ꯀꯔꯤꯅꯣ ꯍꯥꯏꯕꯁꯦ, ꯑꯩꯈꯣꯏꯒꯤ ꯃꯅꯤꯄꯨꯔꯒꯤ ꯄꯣꯂꯤꯇꯤꯀꯦꯜ ꯁ꯭ꯇꯦꯇꯁꯁꯦ ꯀꯔꯤꯅꯣꯕ? ꯕ꯭ꯔꯤꯇꯤꯁꯅ ꯑꯩꯈꯣꯏ ꯊꯝꯕꯤꯔꯝꯃꯦ, ꯑꯩꯈꯣꯏꯒꯤ ꯀꯩꯅꯣꯁꯦ, ꯑꯩꯈꯣꯏꯒꯤ ꯁ꯭ꯇꯦꯠ ꯀꯟꯁꯇꯤꯇ꯭ꯌꯨꯁꯟ ꯑꯃ ꯂꯩꯖꯔꯦ, ꯑꯗꯨꯒꯤ ꯃꯇꯨꯡ ꯏꯟꯅ ꯑꯩꯈꯣꯏ ꯂꯩꯕꯥꯛ ꯉꯥꯛꯂꯛꯑꯦ꯫ ꯆꯍꯤ ꯑꯃ ꯍꯦꯟꯅ ꯂꯩꯕꯥꯛ ꯉꯥꯛꯂꯛꯑꯀꯥꯟꯗ ꯃꯈꯣꯏꯅ ꯃꯔꯖꯔ ꯑꯦꯒ꯭ꯔꯤꯃꯦꯟ ꯇꯧꯕꯤꯔꯦ꯫ ꯑꯗꯣ ꯑꯁꯦꯡꯕ ꯍꯥꯏ ꯇꯥꯔꯗꯤ ꯃꯗꯨ ꯃꯔꯖꯔ ꯑꯦꯒ꯭ꯔꯤꯃꯦꯟ ꯅꯠꯇꯦ꯫ That is a agreement between ꯀꯣ, government, Union Government and State of Manipurꯅꯤ꯫ ꯃꯗꯨꯒꯤ ꯃꯐꯝꯗꯨꯗ ꯑꯩꯈꯣꯏꯅ ꯁꯨꯝ ꯄꯪꯊꯣꯟ ꯊꯣꯟꯕ ꯋꯥꯅꯤ, ꯃꯗꯨ ꯃꯔꯖꯔ ꯑꯦꯒ꯭ꯔꯤꯃꯦꯟꯅꯤ ꯀꯅꯥꯒꯨꯝꯕꯇꯅ ꯗꯤꯐꯥꯏꯟ ꯇꯧꯗꯦ꯫ It is never defined as a merger agreement. ꯃꯁꯤꯅꯦꯕ, ꯃꯁꯤ ꯁꯦꯡꯗꯣꯛꯄ ꯇꯥꯏꯌꯦꯕ꯫ ꯑꯗꯨꯅ ꯑꯩꯈꯣꯏꯒꯤ ꯄꯦꯅꯦꯜꯅ, ꯑꯗꯨꯒꯤ ꯆꯦꯅꯦꯜꯁꯤꯅ ꯀꯩꯅꯣꯁꯤ ꯄꯨꯊꯣꯛꯄꯤꯔꯛꯄ ꯃꯇꯝꯗ, ꯏꯁꯨꯁꯤ ꯄꯨꯊꯣꯛꯄꯤꯔꯛꯄ ꯃꯇꯝꯗ ꯌꯥꯝ ꯃꯌꯦꯛ ꯁꯦꯡꯅ ꯄꯨꯊꯣꯛꯄꯤꯌꯨ꯫ ꯃꯔꯝꯗꯤ ꯃꯁꯤ ꯌꯥꯝ ꯂꯨꯕ ꯏꯁꯨꯅꯤ꯫ ꯃꯁꯤꯒꯤꯗꯃꯛꯇꯅꯦꯕ ꯑꯟꯔꯤꯖꯣꯜꯚ ꯀꯟꯐ꯭ꯂꯤꯛꯁꯤ ꯂꯩꯕꯅꯅꯦꯕ ꯉꯁꯤꯐꯥꯎꯗ ꯃꯅꯤꯄꯨꯔꯗ ꯄꯤꯁ ꯂꯥꯛꯄ꯫ ꯄꯤꯁ ꯍꯥꯏꯗꯤ ꯉꯔꯥꯡ ꯅꯍꯥꯟ ꯀꯨꯀꯤꯅ ꯍꯥꯏꯖꯕ ꯃꯌꯥꯝ ꯑꯃꯅ ꯑꯩꯈꯣꯏ ꯃꯤꯇꯩꯗ ꯑꯦꯇꯦꯛ ꯇꯧꯔꯛꯄꯗꯨ ꯅꯠꯇꯦ ꯍꯥꯏꯕ꯫ ꯗꯦꯠ ꯏꯁ, ꯑꯗꯨ ꯁꯤꯒꯤ ꯀꯟꯐ꯭ꯂꯤꯛꯁꯤꯗꯤ ꯇꯣꯉꯥꯟꯕ ꯀꯟꯐ꯭ꯂꯤꯛ ꯑꯃꯅꯦꯕ꯫ ꯑꯁꯤ ꯀꯟꯐ꯭ꯂꯤꯛ ꯏꯟ ꯃꯅꯤꯄꯨꯔꯅ ꯂꯧꯕ ꯌꯥꯔꯣꯏ꯫ ꯑꯁꯤ ꯌꯥꯅꯈ꯭ꯔꯦꯅ ꯈꯜꯂꯨꯅꯦ, ꯂꯣꯏꯒꯗ꯭ꯔꯣ? ꯑꯃ ꯐꯨꯝꯃꯒ ꯂꯩꯔꯤꯁꯤꯗꯤ, ꯑꯟꯔꯤꯖꯣꯜꯚ ꯇꯧꯕ ꯑꯃ ꯂꯩꯔꯤꯁꯤꯗꯤ, ꯑꯦꯅꯤ ꯇꯥꯏꯝ ꯑꯁꯤ ꯏꯟꯈꯠꯂꯛꯄ ꯌꯥꯗ꯭ꯔꯣ? ꯑꯣꯖꯥ ꯇꯣꯝꯆꯥ, ꯍꯥꯏꯗꯤ, ꯑꯣꯖꯥ ꯇꯣꯝꯆꯥꯅ ꯊꯝꯕꯤꯕꯗꯅꯦ, ꯑꯩꯈꯣꯏꯅ ꯄꯥꯝꯖꯕꯁꯦ ꯌꯥꯝ ꯀ꯭ꯂꯤꯌꯥꯔ ꯑꯣꯏꯅ ꯊꯝꯕꯤꯕ ꯄꯥꯝꯃꯦꯕ꯫ ꯑꯗꯨ ꯀ꯭ꯂꯤꯌꯥꯔ ꯑꯣꯏꯅ ꯊꯝꯕ ꯌꯥꯗꯕ ꯂꯩꯌꯦꯕ꯫ ꯍꯥꯏꯗꯤ ꯀ꯭ꯂꯤꯌꯥꯔ ꯑꯣꯏꯅ ꯑꯩꯈꯣꯏꯅ ꯊꯝꯖꯔꯤꯕ ꯇꯣꯄꯤꯛ, ꯄꯨꯈꯠꯆꯔꯤꯕ ꯇꯣꯄꯤꯛꯁꯦ ꯑꯣꯗꯤꯌꯦꯟꯁꯁꯤꯡꯗ, ꯄ꯭ꯔꯖꯥꯁꯤꯡꯗ ꯂꯩꯔꯤꯕ ꯆꯃꯝꯅꯕꯁꯦ ꯀ꯭ꯂꯦꯔꯤꯐꯥꯏ ꯇꯧꯅꯕꯅꯦꯕ, ꯑ ꯀꯥꯏꯟ ꯑꯣꯐ ꯑꯦꯋꯥꯔꯅꯦꯁꯅꯦꯕ꯫ ꯑꯦꯋꯥꯔꯅꯦꯁ ꯑꯣꯏꯕ ꯇꯥꯔꯒꯗꯤ ꯑꯣꯖꯥ ꯇꯣꯝꯆꯥꯅ ꯊꯝꯕꯤꯔꯤꯕ ꯑꯩꯈꯣꯏꯒꯤꯗꯤ ꯊꯝꯐꯝ ꯊꯣꯛꯄ ꯇꯣꯄꯤꯛꯁꯦ ꯊꯝꯖꯕꯅꯤ꯫ ꯊꯝꯃꯤꯕ ꯇꯣꯄꯤꯛꯁꯤꯗ ꯇꯣꯄꯤꯛ ꯑꯃꯈꯛꯇꯪꯗ ꯉꯥꯡꯕ ꯍꯥꯏꯕꯁꯦ, ꯑꯣꯖꯥ, ꯑꯣꯟꯂꯤ ꯄ꯭ꯔꯣꯛꯁꯤ ꯋꯥꯔ ꯈꯛꯇꯪꯗ ꯉꯥꯡꯕꯗ ꯍꯧꯖꯤꯛ ꯂꯩꯔꯤꯕ ꯀꯣꯟꯐ꯭ꯂꯤꯛ, ꯃꯅꯤꯄꯨꯔꯒꯤ ꯀꯣꯟꯐ꯭ꯂꯤꯛꯁꯦ ꯋꯥꯔꯤꯅꯤ꯫ ꯒꯣꯔꯃꯦꯟ ꯑꯃ ꯂꯩꯕꯗ ꯀꯣꯡꯒ꯭ꯔꯦꯁꯀꯤꯁꯨ ꯑꯁꯣꯏꯕ ꯂꯩ, ꯑꯐꯕꯁꯨ ꯂꯩ, BJPꯒꯤꯁꯨ ꯑꯁꯣꯏꯕ ꯂꯩ, ꯑꯐꯕꯁꯨ ꯂꯩ꯫ ꯑꯅꯤꯃꯛꯀꯤ ꯀꯟꯇꯤꯅ꯭ꯌꯨꯁ ꯄ꯭ꯔꯣꯁꯦꯁꯅꯤ꯫ ꯑꯃꯅ ꯁꯣꯏꯔꯝꯃꯒꯗꯤ ꯑꯃꯅ ꯁꯦꯝꯗꯣꯛꯄ ꯍꯥꯏꯁꯦ ꯃꯍꯧꯁꯥꯅꯦꯕ꯫ ꯑꯗꯨꯕꯨ ꯑꯣꯖꯥꯗ ꯑꯩꯅ ꯔꯤꯀ꯭ꯋꯦꯁ ꯇꯧꯖꯅꯤꯡꯕꯗꯤ, ꯑꯣꯖꯥ ꯐꯨꯝꯃꯒ ꯉꯥꯡꯕꯤꯒꯅꯨ, ꯋꯥꯠꯑꯦꯚꯔ ꯍꯥꯏꯅꯤꯡꯕꯁꯦ ꯃꯤꯌꯥꯝꯅ ꯍꯦꯟꯅ ꯒ꯭ꯌꯥꯟ ꯇꯥꯅꯕ, ꯌꯦꯡꯕꯤꯔꯤꯕꯁꯤꯡꯅ ꯀꯗꯥꯏꯗꯅꯣ ꯀꯔꯤꯗꯅꯣ ꯁꯣꯏꯔꯤꯕ ꯍꯥꯏꯕꯁꯦ, ꯀꯣꯡꯒ꯭ꯔꯦꯁꯀꯤ ꯃꯇꯝꯗ ꯁꯣꯏꯔꯝꯃꯦ, ꯀꯣꯡꯒ꯭ꯔꯦꯁꯀꯤ ꯑꯁꯣꯏꯕ ꯈꯪꯖꯁꯅꯨ, BJPꯒꯤ ꯑꯐꯕꯁꯨ ꯈꯪꯖꯁꯅꯨ, ꯑꯣꯖꯥ ꯀ꯭ꯂꯤꯟ ꯑꯦꯟ ꯀ꯭ꯂꯤꯌꯥꯔꯗ ꯌꯥꯝꯅ ꯑꯩ ꯍꯥꯏꯖꯒꯦꯕꯀꯣ, ꯁꯤ ꯅꯩꯅꯕꯁꯤꯅ ꯐꯠꯇꯕ ꯊꯣꯛꯂꯛꯄꯁꯨ ꯌꯥꯏꯑꯕ꯫ ꯍꯧꯖꯤꯛ ꯅꯥꯒꯥꯒꯤ ꯏꯁꯨ ꯁꯣꯜꯕ ꯇꯧꯔꯕꯣ? ꯅꯥꯒꯥꯒꯤ ꯏꯁꯨꯁꯤ ꯁꯣꯜꯕ ꯇꯧꯔꯕ꯭ꯔꯥꯕ? ꯀꯨꯀꯤꯒꯤ ꯀꯔꯤ ꯏꯁꯨꯅꯣꯕ? ꯑꯩ ꯉꯁꯥꯏ ꯍꯥꯏꯖꯩꯗꯣ, ꯑꯩ ꯉꯁꯥꯏ ꯄꯟꯈ꯭ꯔꯦ, UNCꯒ ꯑꯦꯀꯣꯔꯗ ꯇꯧꯕ ꯇꯥꯔꯒꯗꯤ, ꯑꯦꯀꯣꯔꯗ ꯍꯥꯏꯕ ꯃꯇꯝꯁꯦ ꯂꯣꯏꯅꯃꯛ ꯁꯣꯜꯕ ꯇꯧꯒꯗꯕ ꯅꯠꯇ꯭ꯔꯣ? ꯑꯗꯨꯗ ꯁꯣꯜꯕ ꯇꯧꯗꯅ ꯃꯈꯥ ꯇꯥꯕ ꯑꯃꯨꯛ ꯆꯠꯊꯔꯛꯏ ꯅꯠꯇ꯭ꯔꯣ? ꯒ꯭ꯔꯨꯞ ꯑꯃꯒꯕꯨ ꯑꯅꯤꯔꯛ ꯑꯦꯒ꯭ꯔꯤꯃꯦꯟ ꯇꯧꯅꯒꯗ꯭ꯔꯣ? ꯁꯤꯒꯤ ꯄꯣꯠꯁꯤ ꯁꯣꯜꯕ ꯇꯧꯔꯕꯕ? ꯑꯗꯨ ꯑꯣꯏꯇꯥꯔꯒꯗꯤ ꯑꯩꯈꯣꯏ ꯂꯩꯔꯤꯕ ꯃꯌꯥꯝꯁꯦ ꯇꯤꯟꯅꯕ ꯌꯥꯗꯅꯕꯒꯤ ꯏꯁꯨꯔꯥꯕ ꯑꯩꯈꯣꯏ ꯉꯁꯤ ꯅꯩꯅꯔꯤꯁꯦ? ꯅꯪ ꯅꯄꯥꯗꯨꯅ ꯑꯩꯒꯤ ꯏꯄꯥꯁꯦ ꯍꯥꯠꯂꯝꯕꯅꯤ, ꯅꯪꯒꯤ ꯅꯌꯥꯝꯕꯗꯨꯅ ꯑꯩꯒꯤ ꯏꯌꯥꯝꯕꯗ ꯊꯥꯡ ꯌꯥꯜꯂꯝꯕꯅꯤ ꯍꯥꯏꯕꯁꯤ ꯁꯤꯝ ꯅꯩꯅꯗꯅ ꯂꯩꯈꯤꯗ꯭ꯔꯕ? ꯑꯗꯨꯅ ꯑꯩꯈꯣꯏꯅ ꯅꯩꯅꯕ ꯃꯇꯝꯗ ꯌꯥꯝ ꯂꯨꯕ ꯄꯣꯠꯇꯤ ꯄꯥꯏꯗꯕ ꯐꯩꯌꯦꯕ꯫ ꯑꯗꯨ ꯑꯇꯣꯞꯄ ꯑꯃꯅ ꯉꯁꯥꯏ ꯍꯥꯏꯖꯩꯗꯣ, ꯑꯟꯔꯤꯖꯣꯜꯚ ꯀꯟꯐ꯭ꯂꯤꯛ ꯏꯟ ꯃꯅꯤꯄꯨꯔꯗꯤ ꯑꯗꯨꯃ ꯂꯩꯔꯦ꯫ ꯑꯗꯒꯤ ꯑꯇꯣꯞꯄ ꯑꯃꯅ ꯑꯩꯈꯣꯏꯒꯤ ꯃꯅꯤꯄꯨꯔꯒꯤ ꯄꯣꯂꯤꯇꯤꯀꯦꯜ ꯁ꯭ꯇꯦꯇꯁꯁꯦ ꯍꯥꯏꯕꯤꯌꯣ ꯍꯥꯏꯕ꯫ ꯑꯩ ꯃꯌꯦꯛ ꯌꯥꯝ ꯁꯦꯡꯉꯦꯅ, ꯀꯪꯒ꯭ꯔꯦꯁꯅ ꯃꯇꯝꯗꯨꯗ, ꯀꯪꯒ꯭ꯔꯦꯁꯀꯤ ꯃꯇꯝꯗꯅꯤ ꯑꯩꯈꯣꯏꯒꯤ ꯑꯦꯒ꯭ꯔꯤꯃꯦꯟ ꯇꯧꯗꯨꯅ ꯃꯅꯤꯄꯨꯔꯒꯤ ꯑꯦꯗꯃꯤꯅꯤꯁꯇ꯭ꯔꯦꯁꯟꯁꯦ ꯃꯣꯏꯅ ꯄꯥꯏꯁꯤꯟꯈ꯭ꯔꯤꯁꯦ, ꯁꯨꯄꯥꯏ ꯄꯥꯏꯁꯤꯟꯈ꯭ꯔꯤꯁꯦ꯫ ꯃꯇꯝꯗꯨꯗ ꯑꯩꯈꯣꯏꯒꯤ ꯃꯅꯤꯄꯨꯔꯒꯤ ꯏꯂꯦꯛꯇꯦꯗ ꯔꯤꯄ꯭ꯔꯖꯦꯟꯇꯦꯇꯤꯚ ꯂꯩꯔꯦ, ꯑꯩꯈꯣꯏꯒꯤ ꯃꯅꯤꯄꯨꯔꯒꯤ ꯁ꯭ꯇꯦꯠ ꯀꯟꯁꯇꯤꯇ꯭ꯌꯨꯁꯟ ꯃꯈꯥꯗ ꯂꯤꯡꯈꯠꯆꯕ ꯑꯩꯈꯣꯏꯒꯤ ꯂꯦꯖꯤꯁꯂꯦꯆꯔ ꯂꯩꯖꯈ꯭ꯔꯦꯕ꯫ ꯑꯗꯨꯒꯤ ꯂꯦꯖꯤꯁꯂꯦꯆꯔ ꯑꯦꯁꯦꯝꯕ꯭ꯂꯤꯁꯦ ꯉꯁꯤ ꯃꯨꯊꯠꯈ꯭ꯔꯕ꯭ꯔꯥꯕ? ꯃꯨꯊꯠꯇ꯭ꯔꯒꯗꯤ ꯀꯔꯝꯕ ꯃꯑꯣꯡꯗ ꯊꯝꯃꯤꯒꯦꯕ? ꯍꯧꯖꯤꯛ ꯀꯅꯥꯕꯨ ꯈꯪꯅ ꯑꯩꯈꯣꯏꯒꯤ ꯃꯅꯤꯄꯨꯔ ꯁ꯭ꯇꯦꯠ ꯀꯟꯁꯇꯤꯇ꯭ꯌꯨꯁꯟ ꯃꯈꯥꯗ ꯑꯩꯈꯣꯏ ꯏꯂꯦꯛꯁꯟ ꯇꯧꯅꯤ ꯍꯥꯏꯔꯒꯗꯤ ꯀꯅꯥꯅ ꯊꯤꯡꯗꯧꯔꯤꯒꯦꯕ? ꯑꯩꯈꯣꯏ ꯉꯝꯗꯕ꯭ꯔꯣ? ꯏꯟꯇꯔꯅꯦꯁꯅꯦꯜ ꯂꯣꯒꯤ ꯃꯅꯨꯡꯗ ꯃꯗꯨ ꯌꯥꯕꯁꯨ ꯂꯥꯛꯄ ꯌꯥꯏ, ꯃꯗꯨ ꯑꯩꯈꯣꯏ ꯅꯩꯅꯕ ꯑꯃ ꯆꯪꯉꯦꯕ꯫ ꯑꯗꯨꯅ ꯁꯤꯒꯤ ꯃꯌꯥꯝꯁꯤ, ꯑꯗꯨꯅꯅꯦ ꯉꯁꯥꯏ ꯍꯥꯏꯁꯤꯁꯦ, ꯑꯩꯈꯣꯏꯅ ꯅꯩꯅꯕ ꯃꯇꯝꯗ ꯃꯌꯥꯝ ꯈꯪꯕ ꯍꯥꯏꯔꯒꯁꯨ, ꯑꯃꯔꯣꯝꯗ ꯍꯥꯏꯇꯥꯔꯒꯗꯤ ꯀ꯭ꯂꯥꯁ ꯀ꯭ꯂꯥꯁꯇꯨꯒꯤ ꯃꯇꯨꯡ ꯏꯟꯅ ꯀꯣ, ꯄꯔꯥꯁꯤ ꯇꯥꯛꯅꯒꯗꯕꯅꯦꯕ꯫ ꯉꯁꯥꯏꯒꯤꯀꯣ, ꯃꯀꯣꯛꯇꯒꯤ ꯃꯃꯩ ꯐꯥꯎꯕꯁꯤꯀꯣ, ꯍꯦꯛꯇ ꯀ꯭ꯂꯥꯁ ꯑꯃꯗ ꯁꯨꯞꯆꯜꯂꯒ ꯇꯥꯛꯀꯗꯕ ꯅꯠꯇꯦ꯫ ꯃꯁꯤꯃꯛꯅ ꯑꯩꯍꯥꯛꯅ ꯀꯣ, ꯇꯥꯒꯗꯕ ꯃꯌꯥꯝꯁꯤꯗ ꯑꯩꯅ ꯂꯥꯟꯅ ꯀꯣ, ꯑꯩꯈꯣꯏꯒꯤ ꯄꯨꯕ ꯅꯠꯇꯦꯕ ꯃꯁꯦ꯫ ꯑꯗꯨꯕꯨ ꯑꯩꯈꯣꯏꯅ ꯅꯩꯅꯔꯤꯕ ꯀꯥꯡꯕꯨ, ꯑꯩꯈꯣꯏꯅ ꯅꯩꯅꯕ ꯃꯇꯝꯗ ꯀ꯭ꯂꯥꯁ ꯅꯥꯏꯅ, ꯃꯁꯤꯗꯤ ꯀ꯭ꯂꯥꯁ 1ꯒꯤ ꯁꯤꯂꯦꯕꯁꯅꯤ, ꯁꯤꯅ 2ꯒꯤ ꯁꯤꯂꯦꯕꯁꯅꯤ, ꯁꯤꯅ 10ꯒꯤ ꯁꯤꯂꯦꯕꯁꯅꯤ, ꯁꯤꯗꯤ MAꯒꯤꯅꯤ, ꯁꯤꯗꯤ ꯔꯤꯁꯔꯁꯀꯤꯅꯤ ꯍꯥꯏꯕꯁꯦ, ꯃꯁꯤ ꯈꯪꯅ ꯑꯩꯈꯣꯏꯅ ꯅꯩꯅꯍꯧꯗ ꯇꯥꯔꯒꯗꯤ, ꯃꯁꯤ ꯈꯪꯍꯟꯅꯤꯡꯉꯤꯅꯦꯅ ꯂꯣꯏ ꯈꯪꯍꯟꯕ ꯃꯇꯝꯗ, ꯃꯁꯤ ꯑꯐꯕ ꯊꯣꯛꯂꯛꯈꯤꯗ꯭ꯔꯥ? ꯑꯩ ꯁꯤꯁꯦ ꯂꯣꯏ ꯈꯪꯉꯤꯅ꯫ ꯑꯩ ꯉꯁꯥꯏ ꯍꯥꯏꯕꯗꯣꯀꯣ, ꯃꯤ ꯑꯣꯟꯅ ꯇꯩꯅꯅ ꯁꯥꯎꯔꯛꯀꯅꯤ, ꯑꯩ ꯄꯣꯂꯤꯇꯤꯀꯦꯜ ꯄꯥꯔꯇꯤꯗ ꯃꯤꯆꯪ ꯆꯪꯕ ꯃꯥꯜꯂꯛꯀꯅꯦꯕ꯫ ꯃꯔꯝꯗꯤ ꯀꯩꯒꯤꯅꯣꯅ, ꯍꯧꯖꯤꯛꯀꯤ ꯂꯩꯔꯤꯕ ꯏꯂꯤꯒꯦꯜ ꯏꯃꯤꯒ꯭ꯔꯦꯟꯁꯤꯡꯁꯦ ꯀꯃꯥꯏꯅ ꯄꯨꯁꯟꯕꯅꯣ? ꯑꯩꯈꯣꯏ ꯉꯁꯥꯏ ꯍꯥꯏꯈ꯭ꯔꯦ, ꯑꯩ ꯅꯍꯥꯟꯁꯨ ꯍꯥꯏꯔꯝꯃꯤ, ꯑꯦꯅꯤ ꯀꯨꯀꯤ ꯇ꯭ꯔꯥꯏꯕ ꯑꯁꯦ, ꯑꯦꯅꯤ ꯀꯨꯀꯤ ꯇ꯭ꯔꯥꯏꯕꯇ ꯌꯥꯎꯒꯗꯕ ꯉꯁꯥꯏꯒꯤ ꯃꯥꯒꯤ ꯌꯨꯝꯅꯥꯛ ꯁꯥꯒꯩꯗꯣ ꯄꯟꯕꯤꯔꯛꯑꯣ ꯍꯥꯏꯗꯣ ꯑꯩꯅ꯫ ꯑꯩꯈꯣꯏ ꯊꯥꯗꯧ ꯂꯩꯈ꯭ꯔꯦ ꯀꯣ, ꯊꯥꯗꯧꯁꯨ ꯍꯧꯖꯤꯛ ꯑꯁꯣꯝ ꯅꯥꯀꯟꯗ ꯑꯩꯈꯣꯏꯅ ꯀꯨꯀꯤꯅꯤ ꯍꯥꯏꯔꯤ, ꯄꯥꯏꯇꯦꯁꯨ ꯀꯨꯀꯤꯅꯤ ꯍꯥꯏꯔꯤ, ꯄꯥꯏꯇꯦꯒꯤ ꯌꯨꯝꯅꯥꯛ ꯃꯌꯥꯝ ꯂꯩ, ꯊꯥꯗꯧꯒꯤ ꯌꯨꯝꯅꯥꯛ ꯃꯌꯥꯝ ꯂꯩ꯫ ꯍꯧꯀꯤꯞꯁꯦ ꯄꯥꯏꯇꯦꯅꯦꯗꯤ ꯍꯥꯏꯔꯣꯏꯅ꯫ ꯀꯩꯅꯣ ꯑꯃꯗꯤ ꯃꯥꯏ ꯃꯥꯒꯤ ꯒ꯭ꯔꯨꯞ ꯒ꯭ꯔꯨꯞꯇ ꯌꯨꯝꯅꯥꯛ ꯍꯥꯏꯕ ꯑꯃ ꯂꯩꯅꯔꯤꯕ꯫ ꯅꯠꯇ꯭ꯔꯥ? ꯑꯗꯨꯃꯥꯏꯅ ꯇꯧꯗꯅ ꯑꯦꯅꯤ ꯀꯨꯀꯤ ꯇ꯭ꯔꯥꯏꯕꯀꯤ ꯌꯨꯝꯅꯥꯛꯁꯤ ꯀꯔꯤꯅꯣ? ꯑꯁꯤ ꯃꯣꯏ ꯗꯤꯐꯥꯏꯟ ꯇꯧꯕ꯭ꯔꯥꯕ ꯑꯩꯈꯣꯏꯗ? ꯑꯗꯨꯅ ꯁꯤꯗ ꯑꯦꯅꯤ ꯀꯨꯀꯤ ꯇ꯭ꯔꯥꯏꯕꯁꯦ ꯄꯪꯆꯪꯗ ꯆꯪꯕ ꯌꯥꯔꯦ, ꯒ꯭ꯌꯥꯟ ꯃꯦꯟ ꯇꯥꯗ꯭ꯔꯦ꯫ ꯃꯣꯏꯗ ꯀꯃꯥꯏꯅ ꯁꯥꯔꯇꯤꯐꯤꯀꯦꯠ ꯄꯤꯒꯦꯕ ꯑꯦꯅꯤ ꯀꯨꯀꯤ ꯇ꯭ꯔꯥꯏꯕꯅꯦꯅ? ST ꯀꯃꯥꯏꯅ ꯄꯤꯒꯦ ꯍꯥꯏꯕ? ST certificate ꯃꯌꯥꯝ ꯄꯤꯈ꯭ꯔꯦ ꯑꯦꯅꯤ ꯀꯨꯀꯤ ꯇ꯭ꯔꯥꯏꯕꯇ꯫ ꯀꯃꯥꯏꯅ ꯄꯤꯒꯦ? What is the criteria? ꯑꯗꯨꯗꯤ ꯑꯣꯖꯥ, ꯑꯩꯈꯣꯏꯒꯤ ꯆꯤꯐ ꯁꯦꯀ꯭ꯔꯦꯇꯔꯤ ꯑꯃ ꯌꯥꯎꯔꯤꯕꯅꯤꯅ ꯑꯣꯖꯥꯅꯁꯨ ꯑꯩ ꯍꯦꯟꯅ ꯈꯪꯉꯝꯒꯅꯤ, ꯑꯩꯈꯣꯏꯗꯤ ꯒ꯭ꯌꯥꯟ ꯇꯥꯖꯗꯦꯕ꯫ ꯀꯃꯥꯏꯅ ꯇꯧꯗꯅ ꯑꯦꯅꯤ ꯀꯨꯀꯤ ꯇ꯭ꯔꯥꯏꯕ ꯑꯁꯤ ꯀꯔꯝꯕ ꯁꯥꯒꯩ ꯂꯥꯛꯑꯀꯥꯟꯗ ꯑꯦꯅꯤ ꯀꯨꯀꯤ ꯇ꯭ꯔꯥꯏꯕ ꯄꯤꯗꯣꯏꯅꯣꯕ? ꯃꯤꯇꯩ ꯄꯥꯡꯒꯜ ꯑꯃ ꯂꯥꯛꯑꯒ OBC ꯄꯤꯌꯣ ꯍꯥꯏꯕ ꯃꯇꯝꯗꯗꯤ ꯃꯈꯣꯏꯒꯤ ꯁꯥꯒꯩ ꯂꯩꯌꯦꯕ, ꯃꯣꯏ ꯌꯨꯝꯅꯥꯛ ꯂꯩꯌꯦꯕ꯫ ꯑꯗꯨꯒꯤ ꯗꯤꯐ꯭ꯔꯦꯟꯁꯤꯌꯦꯁꯟꯗꯨ ꯂꯩꯇ ꯇꯥꯔꯒꯗꯤ ꯑꯩꯁꯤꯁꯨ ꯑꯩ ꯃꯤꯇꯩ ꯄꯥꯡꯒꯜꯅꯦꯅ ꯆꯪꯉꯒ ꯑꯩꯉꯣꯟꯗ ꯄꯤꯗꯧꯔꯤꯕ꯭ꯔꯥꯕ? ꯑꯗꯨꯒꯨꯝꯕ ꯄꯣꯠ ꯃꯌꯥꯝ ꯑꯃ ꯂꯩꯌꯦꯕ꯫ ꯑꯗꯨꯅ ꯃꯁꯦ ꯃꯁꯤ ꯁꯦꯡꯕ ꯐꯩ꯫ ꯃꯁꯤꯁꯨ ꯑꯟꯔꯤꯖꯣꯜꯚ ꯀꯟꯐ꯭ꯂꯤꯛ ꯏꯟ ꯃꯅꯤꯄꯨꯔꯅꯤ, ꯄ꯭ꯔꯣꯛꯁꯤ ꯋꯥꯔꯒꯤ ꯄꯥꯔꯠ ꯑꯃ ꯂꯥꯛꯀꯗꯣꯏꯅꯦꯕ꯫ ꯃꯇꯝ ꯑꯃꯗ ꯅꯨꯡꯁꯤꯅꯅ ꯂꯩꯔꯝꯕꯁꯦ ꯃꯇꯝ ꯑꯃꯗ ꯅꯨꯡꯁꯤꯅꯔꯣꯏꯗꯧꯔꯤꯅꯦꯕ꯫ ꯑꯗꯨꯅ ꯄ꯭ꯔꯣꯛꯁꯤ ꯋꯥꯔꯁꯤꯗꯤ from the very beginning proxy war ꯇꯥꯟꯅꯅꯕꯗꯤ ꯃꯅꯤꯄꯨꯔꯒꯤ ꯃꯅꯨꯡꯗ ꯁꯥꯟꯅꯕ ꯍꯧꯈ꯭ꯔꯦ, ꯍꯧꯖꯤꯛꯁꯨ ꯃꯈꯥ ꯆꯠꯊꯔꯤ꯫ ꯍꯧꯖꯤꯛ ꯑꯩꯈꯣꯏꯅ ꯂꯣꯏꯁꯤꯜꯂꯨ ꯍꯥꯏꯕꯗ ꯃꯣꯏ ꯂꯣꯏꯁꯤꯟꯕꯤꯗ꯭ꯔꯤ꯫ ꯍꯧꯖꯤꯛꯁꯨ ꯌꯦꯡꯉꯣ, ꯑꯩꯈꯣꯏꯅ ꯁꯨ ꯍꯥꯏꯁꯦ ꯍꯟꯗꯛꯀꯤ ꯏꯔꯥꯡꯁꯤꯒꯤ ꯍꯧꯔꯛꯐꯝꯅꯤ, ꯁꯨ ꯃꯨꯠꯊꯠꯂꯣ, ꯃꯨꯠꯊꯠꯇ꯭ꯔꯦ꯫ ꯃꯨꯠꯊꯠꯇ꯭ꯔꯦ ꯃꯑꯣꯡꯗ ꯃꯣꯏꯁꯦ ꯔꯤꯂꯣꯀꯦꯁꯟ ꯇꯧꯅꯕ ꯍꯣꯠꯅꯔꯦ꯫ ꯑꯗꯩ ꯄ꯭ꯔꯖꯥꯁꯤꯡ ꯈꯔꯁꯨ ꯎꯄꯥꯏ ꯂꯩꯔꯛꯇꯗꯅ, "ꯑꯦ, ꯃꯤꯇꯩꯒꯤ ꯃꯅꯥꯛꯇ ꯊꯝꯕꯤꯒꯅꯨ, ꯅꯥꯒꯥꯒꯤ ꯃꯅꯥꯛꯇ ꯊꯝꯕꯤꯒꯅꯨ" ꯍꯥꯏꯕꯁꯤ ꯂꯥꯛꯑꯦꯕ꯫ ꯑꯗꯨ ꯑꯣꯏ ꯇꯥꯔꯒꯗꯤ ꯑꯩꯈꯣꯏꯒꯤ ꯁꯨ ꯍꯥꯏꯕꯁꯦ ꯐꯠꯇꯦ, ꯁꯨ ꯂꯧꯊꯣꯛꯈꯣ ꯍꯥꯏꯅ ꯍꯥꯏꯕꯁꯦ, ꯃꯁꯤ ꯑꯩꯈꯣꯏ ꯍꯥꯏꯕ ꯉꯝꯃꯛꯇꯗꯅ ꯉꯁꯥꯏꯒꯤ ꯃꯣꯏꯁꯤꯀꯣ ꯖꯒꯥ ꯆꯥꯅ ꯆꯥꯅ ꯊꯝꯕꯤꯀꯣ ꯍꯥꯏꯗꯤ ꯐꯠꯇꯕ ꯄꯣꯠꯁꯤꯁꯨ ꯑꯗꯨꯝ ꯊꯝꯃꯣ ꯍꯥꯏꯕꯒꯤ ꯄꯣꯠ ꯑꯃ ꯑꯩꯈꯣꯏꯗ ꯂꯥꯛꯀꯗꯧꯔꯦꯕ꯫ ꯑꯗꯨꯅ ꯃꯁꯤꯒꯤ ꯄꯣꯠꯁꯤ ꯃꯌꯥꯝꯁꯤ ꯂꯩꯕꯅꯤꯅ ꯄ꯭ꯔꯣꯛꯁꯤ ꯋꯥꯔꯗꯤ ꯀꯨꯏꯔꯦ, 1949ꯗꯒꯤ ꯍꯧꯈ꯭ꯔꯕꯅꯤ꯫ ꯃꯁꯤ ꯂꯣꯏꯁꯤꯟꯕ ꯑꯃ ꯆꯪꯉꯤ꯫ ꯃꯁꯤ ꯑꯟꯔꯤꯖꯣꯜꯚ ꯀꯟꯐ꯭ꯂꯤꯛ ꯏꯟ ꯃꯅꯤꯄꯨꯔꯅꯤ꯫ ꯃꯗꯨꯃꯛꯅꯅꯤ ꯑꯩꯈꯣꯏ ꯉꯁꯤ ꯐꯥꯎꯗ ꯃꯅꯤꯄꯨꯔꯗ ꯄꯤꯁ ꯂꯥꯛꯄ ꯌꯥꯗꯗꯅ ꯉꯁꯥꯏꯒꯤ ꯄꯤꯁ ꯄꯨꯔꯛꯅꯕ ꯍꯣꯠꯅꯕ ꯃꯇꯝꯗ ꯀꯔꯝꯕ ꯃꯑꯣꯡꯗ ꯄꯨꯔꯛꯀꯗꯧꯔꯤꯒꯦ? ꯑꯩꯈꯣꯏ ꯃꯁꯦꯟ ꯈꯠꯅꯗ꯭ꯔꯦ ꯍꯥꯏꯕꯁꯤꯅ ꯄꯤꯁ ꯑꯣꯏꯗꯧꯔꯤꯕ꯭ꯔꯥ? ꯈꯠꯅꯅꯕ ꯃꯆꯥꯛꯇꯤ ꯃꯌꯥꯝ ꯂꯩꯈ꯭ꯔꯦ, ꯑꯩ ꯉꯁꯥꯏ ꯍꯥꯏꯖꯩꯗꯣ꯫ ꯃꯣꯏꯒꯤ ꯑꯦꯒ꯭ꯔꯤꯃꯦꯟ ꯇꯧꯅꯈ꯭ꯔꯦ, ꯃꯣꯏꯁꯨ ꯋꯥꯔꯤ ꯁꯥꯔꯦꯅ ꯇꯣꯛ ꯇꯧꯗꯨꯅ ꯁꯨꯝ ꯂꯩꯔꯤꯅꯦ꯫ ꯃꯁꯤ, ꯑꯁꯤ ꯑꯔꯣꯏꯕ꯭ꯔꯥ? ꯑꯁꯤ ꯃꯣꯏꯅ ꯏꯟꯗꯤꯌꯥ ꯒꯣꯔꯃꯦꯟꯅ, "ꯑꯦ, ꯃꯁꯤ ꯐꯠꯇ꯭ꯔꯦ, ꯅꯠꯇ꯭ꯔꯒ ꯃꯁꯤ ꯑꯀꯥꯏꯕ ꯑꯃ ꯂꯥꯛꯑꯦ, ꯃꯁꯤ ꯑꯩꯈꯣꯏꯁꯨ ꯃꯁꯤꯗ ꯑꯃꯨꯛ ꯂꯥꯡꯍꯜꯂꯁꯤ", ꯃꯣꯏꯁꯨ ꯂꯥꯡꯍꯟ ꯉꯝꯗꯣꯔꯤꯅꯦꯕ꯫ ꯑꯗꯨꯃꯥꯏꯅ ꯇꯧꯗꯅ ꯁꯨꯁꯨ ꯃꯈꯜ ꯑꯃ ꯑꯣꯏꯔꯛꯀꯗꯧꯔꯦꯕ ꯑꯗꯣ꯫ "ꯑꯦ, ꯃꯣꯏ ꯂꯥꯡꯍꯜꯂꯁꯤ" ꯍꯥꯏ ꯀꯥꯟꯗ꯫ ꯑꯗꯨꯅꯗꯤ ꯃꯁꯤꯒꯤ ꯄꯣꯠꯁꯤ ꯂꯩꯕꯅꯤꯅ ꯑꯟꯔꯤꯖꯣꯜꯚ ꯀꯟꯐ꯭ꯂꯤꯛ ꯏꯟ ꯃꯅꯤꯄꯨꯔ ꯍꯥꯏꯕꯁꯤꯗꯤ BJPꯒ ꯀꯪꯒ꯭ꯔꯦꯁꯀ ꯄꯋꯥꯔ ꯇꯥꯟꯅꯕꯒꯤ ꯏꯔꯥꯡꯗꯨ ꯅꯠꯇꯦꯕ ꯃꯅꯤꯄꯨꯔꯗ ꯊꯣꯛꯏꯕꯁꯤ꯫ ꯑꯩꯈꯣꯏꯅ ꯄꯥꯏꯅꯤ, ꯅꯣꯏꯅ ꯄꯥꯏꯅꯤ ꯍꯥꯏꯕꯗꯨ ꯅꯠꯇꯦꯕ꯫ ꯑꯃ ꯈꯪꯗꯦ, ꯑꯃ ꯈꯪꯗꯦ, ꯁꯦꯟꯇꯔꯗ ꯂꯩꯕꯤꯔꯤꯕꯁꯤꯡꯁꯤꯅ ꯃꯅꯤꯄꯨꯔꯒꯤ ꯑꯁꯦꯡꯕ ꯃꯁꯛ ꯈꯪꯍꯟꯕꯤꯗꯕ, ꯃꯅꯤꯄꯨꯔꯗ ꯃꯣꯏꯅ ꯇꯧꯅꯤꯡꯕꯗ ꯇꯧꯕ ꯌꯥꯕ, ꯃꯁꯤꯒꯤ ꯁꯥꯟꯅꯔꯤꯕ ꯄꯣꯠꯁꯦ, ꯃꯁꯤ ꯂꯣꯏꯁꯤꯟꯕꯗꯨꯅꯦꯕ ꯑꯩꯈꯣꯏꯒꯤ ꯃꯅꯤꯄꯨꯔꯁꯦ꯫ ꯇꯁꯦꯡꯅ ꯍꯥꯏꯇꯥꯔꯒꯗꯤ ꯃꯅꯤꯄꯨꯔꯒꯤ ꯁ꯭ꯇꯦꯠ ꯀꯟꯁꯇꯤꯇ꯭ꯌꯨꯁꯟꯗꯨ ꯌꯦꯡꯉꯒ ꯏꯟꯇꯔꯅꯦꯁꯅꯦꯜ ꯂꯣꯒꯤ ꯕꯦꯁꯤꯁꯇ ꯃꯅꯤꯄꯨꯔꯒ ꯏꯟꯗꯤꯌꯥꯒꯁꯦ ꯀꯔꯝꯕ ꯃꯑꯣꯡꯗ ꯃꯔꯤꯁꯦ ꯊꯝꯅꯁꯤꯒꯦ ꯍꯥꯏꯕꯗꯣ, ꯃꯗꯨ ꯗꯤꯁꯥꯏꯠ ꯇꯧꯕ ꯃꯇꯝꯗꯨꯗꯅꯦꯕ ꯃꯁꯤ ꯑꯩꯗꯤ ꯃꯗꯨ ꯃꯇꯝꯗꯨꯗ ꯑꯩꯈꯣꯏꯒꯤ ꯀꯟꯐ꯭ꯂꯤꯛꯁꯤ ꯔꯤꯖꯣꯜꯚ ꯇꯧꯅꯦꯅ ꯈꯜꯂꯦꯕ꯫ ꯑꯇꯩꯁꯤꯗꯤ ꯑꯔꯥꯏꯕꯅꯦ ꯍꯥꯏꯕ꯫ ꯑꯗꯣ ꯑꯇꯩꯁꯤꯗꯤ ꯃꯇꯝ ꯃꯇꯝꯒꯤꯀꯣ ꯉꯁꯥꯏ ꯍꯥꯏꯗꯣ꯫ ꯍꯧꯖꯤꯛꯁꯨ ꯑꯗꯨꯉꯥꯏꯅꯦ꯫ ꯍꯧꯖꯤꯛ ꯄꯥꯟꯕꯤꯔꯤꯕ ꯒꯣꯔꯃꯦꯟꯁꯤꯅ ꯐꯠꯇꯦ ꯈꯪꯉꯕꯅꯤꯅ ꯁꯨꯁꯤ ꯃꯨꯊꯠꯄꯤꯈ꯭ꯔꯣ꯫ ꯅꯣꯏ ꯏꯂꯤꯒꯦꯜ ꯃꯤꯅ ꯍꯧꯖꯤꯛꯁꯨ SI ꯀꯔꯤꯑꯕ, ꯑꯩꯈꯣꯏꯒꯤ ꯔꯤꯚꯤꯖꯟꯗꯣ, ꯏꯟꯇꯦꯟꯁꯤꯚ ꯔꯤꯚꯤꯖꯟ ꯇꯧꯗꯣꯔꯦꯗꯅ꯫ ꯏꯟꯇꯦꯟꯁꯤꯚ ꯔꯤꯚꯤꯖꯟ ꯇꯧꯕ ꯃꯇꯝꯗ ꯑꯩꯗꯤ ꯉꯁꯥꯏ ꯍꯥꯏꯖꯕꯅꯦ, ꯏꯟꯇꯦꯟꯁꯤꯚ ꯔꯤꯚꯤꯖꯟ ꯇꯧꯕ ꯃꯇꯝꯗ ꯆꯤꯡ ꯈꯛꯇꯒꯤ ꯇꯧꯒꯅꯨ, ꯇꯝꯄꯥꯛꯇ ꯏꯟꯇꯦꯟꯁꯤꯚ ꯔꯤꯚꯤꯖꯟ ꯇꯧꯕꯤꯌꯨ꯫ ꯚꯔꯥꯗ ꯂꯩꯕ, ꯑꯗꯒꯤ ꯒꯣꯔꯃꯦꯟꯒꯤ ꯀꯩꯅꯣꯗ ꯂꯩꯕ, ꯀ꯭ꯋꯥꯔꯇꯔꯗ ꯂꯩꯕ ꯃꯌꯥꯝ ꯑꯃ ꯍꯥꯞꯆꯤꯜꯂꯤꯅꯤ꯫ ꯑꯩꯈꯣꯏ ꯏꯁꯥꯁꯤ ꯊꯥꯡꯃꯩꯕꯟ ꯃꯆꯥꯅꯤꯅꯦ, ꯊꯥꯡꯃꯩꯕꯟ ꯀꯟꯁꯇꯤꯇ꯭ꯌꯨꯁꯟꯗ ꯂꯩꯕꯅꯤꯅꯦ꯫ ꯊꯥꯡꯃꯩꯕꯟꯗ ꯎꯔꯤꯄꯣꯛꯇ ꯚꯣꯠ ꯌꯥꯝ ꯊꯥꯗꯔꯤꯅꯦ, ꯂꯝꯐꯦꯜꯗ ꯀ꯭ꯋꯥꯔꯇꯔ ꯂꯩꯕ ꯃꯤ ꯃꯌꯥꯝ ꯑꯃ ꯀꯩꯅꯣ ꯁꯥꯜꯍꯜꯂꯒ, ꯑꯩꯈꯣꯏꯒꯤ ꯚꯣꯇꯔ ꯍꯥꯞꯆꯤꯜꯂꯒ ꯃꯈꯣꯏꯒꯤꯗꯃꯛꯇ ꯇꯣꯉꯥꯟꯕ ꯀꯩꯅꯣꯁꯦ, ꯃ꯭ꯌꯨꯅꯤꯁꯤꯄꯥꯂꯤꯇꯤ ꯋꯥꯔꯗ ꯑꯃ ꯁꯦꯝꯃꯛꯏꯅꯦ꯫ ꯃꯁꯤ ꯌꯥꯕ꯭ꯔꯣ? ꯃꯁꯤꯗꯤ ꯏꯟꯇꯦꯟꯁꯤꯚ ꯔꯤꯚꯤꯖꯟꯗ ꯃꯁꯤꯗꯤ ꯌꯥꯎꯐꯝ ꯊꯣꯛꯇꯕ꯭ꯔꯣ? ꯃꯄꯥꯟꯗꯒꯤ ꯏꯂꯤꯒꯦꯜ ꯏꯃꯤꯒ꯭ꯔꯦꯟꯠꯀꯤꯁꯤ ꯋꯥ ꯑꯁꯤ ꯇꯣꯛꯈ꯭ꯔꯒ ꯏꯟꯇꯔꯅꯦꯜꯒꯤꯀꯣ ꯑꯀꯥꯏꯕ ꯈꯔ ꯂꯩꯔꯤꯕ꯫ ꯑꯗꯨꯅ ꯃꯁꯤꯒꯨꯝꯕ ꯃꯌꯥꯝ ꯑꯃ ꯇꯧꯕ ꯑꯃ ꯆꯪꯉꯤ꯫ ꯑꯗꯒꯤ ꯑꯩꯈꯣꯏ ꯌꯦꯡꯉꯣ, ꯑꯩꯈꯣꯏꯒꯤ ꯃꯅꯤꯄꯨꯔꯒꯤ ꯃꯆꯥ ꯃꯌꯥꯝ ꯑꯃ ꯃꯄꯥꯟꯗ ꯂꯥꯏꯔꯤꯛ ꯇꯝꯃꯤ, ꯃꯄꯥꯟꯗ ꯊꯕꯛ ꯇꯧꯔꯤ, ꯃꯈꯣꯏ ꯃꯄꯥꯟꯗ ꯚꯣꯠ ꯊꯥꯗꯕ꯭ꯔꯣ? ꯃꯄꯥꯟꯗ ꯑꯩꯈꯣꯏ ꯀꯩꯅꯣꯁꯦ, ꯏꯂꯦꯛꯇꯣꯔꯦꯜ ꯔꯣꯜꯗ ꯑꯩꯈꯣꯏ ꯌꯥꯎꯔꯨꯕ ꯌꯥꯕ꯭ꯔꯣ? ꯑꯩꯈꯣꯏ ꯁꯤꯗ ꯂꯥꯛꯑꯒꯅ ꯍꯦꯛꯇ ꯌꯥꯎꯍꯜꯂꯤꯁꯤ ꯀꯔꯤꯒꯤꯅꯣ? ꯑꯗꯨꯃꯛꯅꯦꯕ꯫ ꯉꯁꯥꯏꯒꯤ ꯃꯇꯝ ꯑꯃꯗ ꯀꯩꯅꯣ, ꯀꯅꯥ ꯃꯃꯤꯡꯗꯤ ꯄꯟꯅꯤꯡꯗ꯭ꯔꯦꯀꯣ, MPꯔ ꯀꯩꯅꯣꯝ ꯂꯥꯛꯑ, "ꯑꯁ, ꯑꯩꯅ ꯚꯣꯠ ꯀꯥꯔꯤꯁꯦ ꯀꯩꯅꯣꯒꯤ, ꯀꯨꯀꯤꯒꯤ ꯃꯣꯏꯒꯤ ꯀꯔꯤ ꯍꯥꯏꯕꯅꯣ, ꯐꯣꯔꯦꯅꯔ ꯍꯥꯏꯕ ꯏꯂꯤꯒꯦꯜ ꯏꯃꯤꯒ꯭ꯔꯦꯟꯠ ꯑꯗꯨ ꯃꯣꯏꯅ ꯀꯌꯥꯝ ꯀꯥꯍꯟꯕꯅꯤ" ꯀꯥꯏꯅ꯫ ꯑꯗꯨ ꯖꯦꯜ ꯆꯪꯐꯝ ꯊꯣꯛꯇ꯭ꯔꯣ? ꯑꯗꯨ ꯐꯥꯒꯤ ꯇꯧꯅ ꯃꯇꯝꯗꯨꯗ ꯅꯣꯛꯑꯒ ꯑꯗꯨꯝ ꯇꯥꯈꯤ꯫ ꯑꯗꯨꯒꯨꯝꯕ ꯄꯣꯠꯇꯨꯅꯦꯕ꯫ ꯑꯗꯒꯤ ꯑꯃꯨꯛ ꯑꯩ ꯍꯥꯏꯗꯤ ꯍꯥꯏꯅꯤꯡꯗ꯭ꯔꯦ, ꯊꯥꯡꯃꯩꯕꯟꯗꯁꯨ ꯅꯨꯡꯉꯥꯏꯔꯦ꯫ ꯃꯇꯝ ꯑꯃꯗ ꯊꯥꯡꯃꯩꯕꯟꯒꯤ ꯌꯥꯝ ꯃꯊꯧꯅꯥ ꯂꯩꯕ MLA ꯑꯃ ꯂꯩꯔꯤꯉꯩꯗ ꯚꯣꯠ ꯀꯥꯅꯕꯒꯤꯗꯃꯛꯇ ꯃꯄꯥꯟꯗꯒꯤ ꯇ꯭ꯔꯛ ꯂꯣꯗꯇ ꯄꯨꯔꯛꯑꯦ꯫ ꯃꯃꯤꯡ ꯍꯥꯞꯆꯤꯜꯂꯛꯏ, ꯍꯥꯞꯄ ꯌꯥꯗꯕꯁꯤꯡꯗꯣ SDOꯗ ꯃꯥꯒꯤ ꯁꯪꯒꯣꯏꯗ ꯐꯝꯃꯒ ꯅꯝꯗꯅ ꯍꯥꯞꯆꯤꯜꯍꯜꯂꯤ꯫ ꯑꯗꯨ ꯀꯔꯤ ꯑꯣꯏꯕ ꯍꯧꯅꯒꯦ ꯍꯥꯏꯕꯁꯤ? ꯁꯤꯒꯨꯝꯕ, ꯁꯤ ꯃꯌꯥꯝꯁꯤꯀꯣ, ꯁꯤ ꯂꯣꯏꯅꯃꯛ ꯌꯦꯡꯕ ꯑꯃ ꯆꯪꯉꯤ꯫ ꯑꯗꯨꯅ ꯑꯟꯔꯤꯖꯣꯜꯚ ꯀꯟꯐ꯭ꯂꯤꯛ ꯏꯟ ꯃꯅꯤꯄꯨꯔꯁꯤ ꯇꯁꯦꯡꯅ ꯍꯥꯏꯇꯥꯔꯒꯗꯤ, ꯑꯦꯅꯤ ꯄꯣꯂꯤꯇꯤꯀꯦꯜ ꯄꯥꯔꯇꯤꯗ ꯌꯥꯎꯁꯅꯨ, ꯌꯥꯎꯔꯤꯕꯁꯤꯡꯁꯦ ꯑꯩꯈꯣꯏꯒꯤ ꯃꯅꯤꯄꯨꯔꯒꯤ ꯃꯆꯥ ꯉꯥꯛꯇꯅꯤ꯫ ꯃꯈꯣꯏ ꯃꯌꯥꯝꯁꯦ ꯄꯣꯂꯤꯇꯤꯀꯦꯜ ꯑꯦꯐꯤꯂꯤꯌꯦꯁꯟꯒꯤ ꯋꯥꯁꯦ ꯇꯣꯛꯑꯒ ꯑꯩꯈꯣꯏ ꯃꯅꯤꯄꯨꯔꯁꯦ ꯀꯩꯗꯧꯁꯤꯒꯦ ꯍꯥꯏꯅ ꯃꯣꯏ ꯃꯁꯦꯟ ꯈꯟꯅꯕꯤꯕ ꯑꯃ ꯆꯪꯉꯦꯕ꯫ ꯉꯁꯥꯏ ꯃꯥꯏ ꯄꯥꯔꯇꯤꯒꯤ ꯋꯥꯁꯦ ꯇꯣꯛꯄꯤꯔꯣꯕꯀꯣ꯫ ꯑꯗꯨꯅ ꯑꯗꯨꯒꯨꯝꯕ ꯑꯃ ꯆꯪꯉꯤ꯫ ꯑꯗꯨ ꯑꯣꯏꯕ ꯀꯥꯟꯗ ꯉꯁꯥꯏ ꯑꯩꯈꯣꯏꯒꯤ ꯏꯅꯥꯎ ꯔꯕꯤꯅ ꯉꯥꯡꯕ ꯀꯥꯟꯗ ꯊꯧꯅꯥ ꯂꯩꯅ ꯉꯥꯡꯉꯦ, ꯑꯩꯁꯨ ꯅꯨꯡꯁꯨ ꯅꯨꯡꯉꯥꯏꯀꯣ꯫ ꯍꯧꯖꯤꯛꯀꯤ 49ꯒꯤ ꯃꯇꯥꯡꯗꯣ ꯄꯜꯂꯦꯕ꯫ ꯍꯥꯏꯗꯤ ꯃꯈꯣꯏꯗꯁꯨ ꯀꯩꯅꯣ ꯑꯃ ꯐꯤꯂꯤꯡ ꯑꯃ ꯀꯥꯔꯤꯕꯀꯣ, ꯃꯥ ꯃꯁꯥꯅ ꯀꯪꯒ꯭ꯔꯦꯁ ꯑꯣꯏꯖꯔꯒꯁꯨ, ꯀꯪꯒ꯭ꯔꯦꯁꯅ ꯇꯧꯔꯝꯕ ꯄꯣꯠꯇꯣ ꯑꯗꯨ ꯌꯥꯅꯤꯡꯗꯕꯒꯤ ꯄꯣꯠ ꯑꯃ ꯐꯣꯡꯗꯣꯛꯑꯦꯕ꯫ ꯑꯗꯨꯃꯥꯏꯅ ꯇꯧꯗꯅ ꯍꯧꯖꯤꯛ BJPꯗ ꯌꯥꯎꯔꯤꯕ ꯀꯥꯡꯕꯨꯅꯁꯨ BJPꯒꯤ ꯀꯩꯅꯣ, ꯂꯩꯉꯥꯛꯁꯤꯅ ꯍꯥꯟꯅꯗꯤ BJP ꯍꯥꯏꯕ ꯄꯥꯔꯇꯤꯁꯤ ꯅꯧꯅ ꯁꯦꯝꯕꯅꯤ, ꯑꯗꯨ ꯑꯣꯏꯇꯥꯔꯒꯁꯨ ꯍꯧꯖꯤꯛ ꯃꯥꯅ ꯐꯠꯇꯕ ꯃꯌꯥꯝ ꯑꯃ ꯈꯪꯅ ꯈꯪꯅ ꯍꯧꯖꯤꯛꯐꯥꯎ ꯁꯨꯝ ꯃꯈꯥ ꯇꯥꯅ ꯁꯟꯗ ꯇꯥꯔꯒꯗꯤ, ꯃꯈꯣꯏꯁꯨ ꯃꯈꯣꯏꯒꯤ ꯄꯥꯔꯇꯤꯒꯤ ꯑꯦꯒꯦꯟꯁ ꯃꯣꯏꯁꯨ ꯋꯥ ꯉꯥꯡꯕ ꯇꯥꯏꯌꯦꯕ꯫ ꯄꯥꯔꯇꯤꯗ, ꯍꯥꯏꯗꯤ ꯄꯥꯔꯇꯤ ꯍꯥꯏꯁꯦ ꯃꯤꯅ ꯁꯥꯕꯅꯤꯅ, ꯉꯁꯥꯏꯒꯤ ꯃꯗꯨꯗ ꯃꯣꯏꯒꯤ ꯄꯥꯔꯇꯤꯒꯤ ꯃꯅꯨꯡꯗ ꯈꯟꯅꯕꯗ ꯑꯩꯈꯣꯏ ꯀꯩꯗꯧꯁꯤꯒꯦꯅ ꯍꯥꯏꯕ ꯇꯥꯏ꯫ ꯑꯗꯣ ꯉꯁꯥꯏ ꯑꯩꯅ ꯍꯥꯏꯖꯩꯗꯣ, ꯑꯇꯩꯒꯤ ꯋꯥꯁꯦ ꯂꯣꯏꯅ ꯇꯣꯛꯑꯒ, ꯄꯥꯔꯇꯤꯒꯤ ꯑꯦꯐꯤꯂꯤꯌꯦꯁꯟꯁꯦ ꯇꯣꯛꯑꯒ, ꯃꯅꯤꯄꯨꯔꯗ ꯂꯩꯔꯤꯕ ꯑꯩꯈꯣꯏ ꯃꯌꯥꯝꯅ ꯃꯅꯤꯄꯨꯔꯁꯦ ꯀꯩꯗꯧꯁꯤꯒꯦ ꯍꯥꯏꯕꯁꯦ ꯍꯧꯖꯤꯛ ꯈꯟꯅꯕ ꯃꯇꯝ ꯃꯊꯧ ꯇꯥꯏ꯫ ꯑꯗꯨꯒ ꯑꯟꯔꯤꯖꯣꯜꯚ ꯀꯟꯐ꯭ꯂꯤꯛ ꯏꯟ ꯃꯅꯤꯄꯨꯔꯁꯤꯗꯤ ꯌꯥꯝꯅ ꯆꯥꯎꯕ ꯄꯣꯠꯅꯤ꯫ ꯑꯗꯨꯒ ꯑꯩꯈꯣꯏꯅ ꯈꯟꯅꯕ ꯃꯇꯝꯗ, ꯍꯥꯏꯗꯤ ꯉꯁꯥꯏꯒꯤꯀꯣ, ꯑꯩꯈꯣꯏꯒꯤ ꯑꯅꯥꯕꯗ ꯀꯣ ꯑꯃꯨꯛ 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 ꯊꯤꯟꯒꯥꯏꯕꯗꯣ, ꯑꯗꯨꯒꯨꯝꯕ ꯄꯣꯠꯇꯤ ꯊꯣꯛꯍꯟꯗꯕ ꯐꯩ꯫ ꯑꯗꯨꯅ ꯋꯥ ꯍꯥꯏꯕ ꯃꯇꯝꯗ ꯌꯥꯝ ꯍꯩꯅ ꯍꯥꯏꯍꯧꯗ꯭ꯔꯒꯗꯤ, ꯃꯗꯨ ꯀꯩꯁꯨ ꯅꯠꯇꯕꯗꯀꯣ, ꯍꯧꯖꯤꯛꯀꯤ ꯉꯁꯥꯏꯒꯤ ꯑꯩꯈꯣꯏꯒꯤ ꯅꯨꯡꯉꯥꯏꯅꯈꯤꯗꯕ ꯄꯣꯠ ꯃꯌꯥꯝ ꯑꯃꯁꯨ ꯑꯃꯨꯛꯀ ꯀꯥꯡꯊꯣꯛꯅꯔꯛꯇꯅꯀꯣ, ꯃꯗꯨ ꯑꯃꯨꯛ ꯅꯤꯡꯁꯤꯡꯅꯔꯨ ꯇꯥꯔꯒꯗꯤ, ꯑꯦꯁ ꯍꯥꯏꯅ, ꯑꯩꯈꯣꯏ ꯑꯍꯜ ꯂꯃꯟꯒꯤ ꯍꯥꯛꯇꯛꯇ ꯌꯥꯝ ꯁꯝꯅ ꯍꯥꯏꯒꯦꯅꯦ꯫ ꯃꯇꯝ ꯑꯃꯗ ꯍꯤꯟꯗꯨ ꯙꯔꯃ ꯆꯪꯕ ꯃꯇꯝꯗ ꯆꯠꯂꯨ ꯌꯥꯗꯕꯁꯤꯡꯁꯨ ꯌꯥꯏꯔꯤꯅ ꯂꯦꯡꯉꯤ ꯅꯠꯇ꯭ꯔꯣ? ꯉꯥꯃꯨ ꯈꯥꯎꯗ ꯅꯝꯃꯒ ꯍꯥꯠꯂꯤ ꯅꯠꯇ꯭ꯔꯣ? ꯂꯣꯛꯇꯥꯛꯇ ꯉꯥꯃꯤ ꯊꯦꯝꯃꯤ ꯅꯠꯇ꯭ꯔꯣ? ꯑꯩꯈꯣꯏ ꯍꯤꯟꯗꯨ ꯆꯠꯂꯨ ꯌꯥꯗꯦꯅ꯫ ꯑꯗꯨ ꯅꯤꯡꯁꯤꯡꯅꯔꯨꯔ ꯀꯩꯗꯧꯗꯣꯏꯅꯣ? ꯍꯧꯖꯤꯛ ꯂꯣꯏ ꯀꯥꯎꯅꯔꯦ, ꯍꯧꯖꯤꯛ ꯂꯣꯏ ꯅꯨꯡꯁꯤꯅꯅ ꯂꯩꯃꯤꯟꯅꯔꯦꯅ꯫ ꯑꯗꯨ ꯅꯣꯏ ꯂꯥꯛꯄ ꯃꯇꯝꯗ ꯑꯩꯈꯣꯏꯒꯤ ꯏꯅꯥꯠ ꯆꯠꯄ ꯃꯌꯥꯝꯁꯦ ꯅꯣꯏꯅ ꯆꯠꯂꯨ ꯌꯥꯗꯦꯅ ꯁꯨꯃꯥꯏꯅ ꯇꯧꯏ, ꯁꯨꯃꯥꯏꯅ ꯇꯧꯏꯅ ꯑꯗꯨ ꯅꯤꯡꯁꯤꯡꯅꯔꯨꯔꯒꯗꯤ ꯀꯩꯗꯧꯅꯅꯤ? ꯅꯠꯇ꯭ꯔꯥ? ꯑꯗꯨꯅꯤꯗ ꯑꯩꯈꯣꯏꯅ ꯍꯥꯏꯖꯕꯗꯤ, ꯑꯗꯨꯒꯨꯝꯕ ꯅꯤꯡꯁꯤꯡꯅꯗꯕ ꯐꯩ꯫ ꯑꯗꯨꯒ ꯍꯧꯖꯤꯛ ꯇꯁꯦꯡꯅ ꯑꯩꯈꯣꯏ ꯃꯥꯡꯗ ꯆꯪꯁꯤꯟꯕ ꯇꯥꯏ꯫ ꯑꯗꯨꯒ ꯑꯩꯈꯣꯏꯒꯁꯨ ꯍꯧꯖꯤꯛꯀꯤ ꯀꯨꯏꯅ ꯆꯠꯃꯤꯟꯅꯔꯤꯕ ꯏꯟꯗꯤꯌꯥ ꯍꯥꯏꯕ ꯂꯩꯕꯥꯛꯁꯤꯒ ꯑꯩꯈꯣꯏꯒ ꯂꯣꯅ ꯌꯥꯗꯦꯕꯨ ꯍꯥꯏꯗꯅ ꯍꯦꯛꯇ ꯀꯥꯏꯅꯒꯗꯕꯁꯨ ꯅꯠꯇꯦ꯫ ꯑꯗꯨꯅꯗꯤ ꯑꯩꯈꯣꯏ ꯀꯩꯗꯧꯁꯤꯒꯦ, ꯍꯧꯖꯤꯛ ꯀꯃꯥꯏꯅ ꯇꯧꯁꯤꯒꯦ? ꯍꯧꯖꯤꯛ ꯏꯟꯇꯔꯅꯦꯁꯅꯦꯜ ꯂꯣ ꯍꯥꯏꯅ ꯑꯃꯁꯨ ꯂꯩꯔꯤ꯫ ꯑꯗꯨ ꯑꯣꯏꯇꯥꯔꯒꯗꯤ ꯑꯩꯈꯣꯏ ꯂꯤꯒꯦꯜ ꯐ꯭ꯔꯦꯝꯋꯥꯔꯛꯀꯤ ꯃꯅꯨꯡꯗ ꯑꯩꯈꯣꯏ ꯀꯃꯥꯏꯅ ꯇꯧꯅ ꯆꯪꯁꯤꯟꯃꯤꯟꯅꯁꯤꯒꯦ, ꯀꯃꯥꯏꯅ ꯇꯧꯅ ꯅꯨꯡꯁꯤꯅꯅ ꯂꯩꯃꯤꯟꯅꯁꯤꯒꯦ ꯍꯥꯏꯕꯁꯤ ꯃꯁꯤ ꯑꯩꯈꯣꯏ ꯈꯟꯅꯒꯗꯕꯅꯦꯕ ꯑꯩꯈꯣꯏꯅꯀꯣ꯫ ꯑꯗꯨꯅ ꯑꯗꯨ ꯈꯛꯇꯗ ꯑꯩꯈꯣꯏ ꯀꯟꯐ꯭ꯂꯤꯛ ꯔꯤꯖꯣꯜꯚ ꯇꯧꯒꯅꯤ꯫ ꯑꯗꯨꯒ ꯀꯟꯐ꯭ꯂꯤꯛ ꯃꯌꯥꯝꯁꯦ ꯅꯝꯁꯤꯜꯂꯒꯀꯣ, ꯉꯁꯥꯏꯒꯤꯀꯣ, ꯃꯣꯟ ꯃꯈꯥꯗ, ꯑꯗꯩ ꯀꯥꯡ ꯃꯈꯥꯗ ꯅꯨꯡꯉꯥꯏꯅꯗꯕ ꯃꯌꯥꯝꯁꯦ ꯅꯝꯁꯤꯜꯂꯒ ꯃꯊꯛꯇ ꯅꯨꯡꯉꯥꯏꯅ ꯂꯩꯅꯤ ꯍꯥꯏꯕꯗꯨꯗꯤ, ꯃꯗꯨꯗꯤ ꯌꯥꯔꯣꯏꯕꯀꯣ꯫ ꯑꯗꯨꯅ ꯑꯦꯅꯤ ꯄ꯭ꯔꯣꯕ꯭ꯂꯦꯝꯁꯦ ꯑꯩꯈꯣꯏꯒꯤ ꯀꯩꯅꯣꯁꯦ, ꯑꯩꯈꯣꯏꯒꯤ ꯋꯥꯏ ꯁꯤꯠꯇꯣꯛꯄꯗꯨꯅ ꯁꯤꯠꯇꯣꯛꯄ ꯍꯥꯏꯕꯗꯤ ꯏꯪꯂꯤꯁ ꯍꯥꯏꯗꯀꯣ, ꯑꯗꯨ ꯇꯧꯕ ꯌꯥꯔꯣꯏ꯫ ꯑꯗꯨ ꯃꯃꯥꯡꯗ ꯄꯨꯊꯣꯛꯀꯗꯕꯅꯤ, ꯈꯟꯅꯒꯗꯕꯅꯤ꯫ ꯑꯗꯨꯒ ꯈꯟꯅꯕ ꯃꯇꯝꯗ ꯑꯩꯈꯣꯏ ꯑꯦꯡꯀꯣꯔꯅꯕꯨꯗꯤ ꯍꯥꯏꯕꯤꯔ, ꯃꯌꯥꯝ ꯂꯣꯏ ꯈꯪꯅꯅꯕꯅꯤꯅ꯫ ꯑꯗꯨꯒꯅꯦ, ꯃꯤ 10ꯗ ꯂꯤꯕ ꯋꯥꯔꯤꯁꯦ, ꯃꯥꯅ ꯂꯤꯈ꯭ꯔꯤꯕ ꯋꯥꯔꯤꯁꯦ ꯀꯩꯅꯣꯅ ꯍꯥꯏꯔ ꯇꯣꯉꯥꯟ ꯇꯣꯉꯥꯟ ꯍꯪꯕ ꯃꯇꯝꯗ ꯑꯃꯠꯇ ꯃꯥꯟꯅꯅ ꯈꯨꯝꯃꯣꯏ꯫ ꯃꯁꯤꯁꯨ ꯑꯩꯈꯣꯏ ꯆꯦꯛꯁꯤꯟꯒꯗꯕꯅꯦꯕꯀꯣ꯫ ꯑꯩ ꯃꯁꯤ ꯍꯥꯏꯖꯒꯦ, ꯑꯗꯨꯒ ꯑꯩ ꯇꯧꯕ ꯃꯇꯝꯗ ꯑꯩꯉꯣꯟꯗ ꯋꯥ ꯂꯣꯠꯂꯦꯅꯁꯨ ꯈꯟꯕꯤꯒꯅꯨ꯫ ꯉꯁꯥꯏꯒꯤꯀꯣ, ꯂꯣꯠꯇꯕ ꯌꯥꯗꯕꯁꯨꯅꯤ꯫ ꯇꯁꯦꯡꯅ ꯍꯥꯏꯇꯥꯔꯒꯗꯤꯀꯣ, ꯂꯣꯠꯄꯃꯛꯇꯤ ꯅꯠꯇꯦ꯫ ꯃꯁꯤ ꯃꯇꯝ ꯉꯥꯏꯅꯕ ꯍꯥꯏꯇꯥꯔꯒꯗꯤ ꯇꯥꯟꯖꯥ ꯌꯦꯡꯉꯒ ꯍꯥꯏꯅꯕ ꯍꯥꯏꯗꯨꯅꯤ꯫ ꯑꯗꯨꯕꯨ ꯋꯥ ꯂꯣꯠꯇꯦ ꯍꯥꯏꯗꯅꯕꯨ ꯂꯣꯏꯅꯃꯛꯄꯨ ꯍꯥꯏꯗꯣꯛꯅꯗꯦ꯫ ꯑꯝꯇ ꯇꯤꯟꯅꯕꯁꯨ ꯌꯥꯔꯣꯏ ꯀꯩꯅꯣ꯫ ꯑꯗꯨꯅꯕꯨ ꯗꯤꯄ꯭ꯂꯣꯃꯦꯁꯤ ꯍꯥꯏꯅ ꯑꯃ ꯂꯩꯔꯤꯁꯤꯗꯤ꯫ Yes, yes. ꯑꯁꯦꯡꯕꯕꯨ ꯁꯨꯝ ꯍꯥꯏꯔꯗꯤ, "ꯑꯁ, ꯅꯪꯗꯤ ꯑꯁꯣꯝꯗ ꯊꯤꯅ ꯉꯥꯡꯅꯍꯧꯔꯕꯅꯤ" ꯍꯥꯏꯗꯤ ꯈꯠꯅꯔꯣꯏꯗ꯭ꯔꯣ? ꯈꯠꯅꯔꯤꯕ ꯑꯅꯤꯁꯤ ꯇꯥꯏꯅꯍꯟꯒꯦ ꯍꯥꯏꯇꯥꯔꯒꯗꯤ, "ꯑꯦ, ꯅꯪ ꯃꯥꯅ ꯀꯩꯁꯨ ꯈꯟꯗꯦꯅ, ꯃꯥꯅ ꯅꯪ ꯂꯥꯛꯑꯣ, ꯆꯥ ꯊꯛꯃꯤꯟꯅꯁꯦ" ꯍꯥꯏ꯫ ꯑꯃꯗꯨꯗ ꯑꯃꯨꯛ ꯇꯝꯃꯀꯥꯟꯗ ꯃꯕꯥꯅꯤ ꯆꯥ ꯊꯛꯃꯤꯟꯅꯒꯗꯧ ꯅꯠꯇ꯭ꯔꯣ? ꯑꯗ ꯑꯃꯗꯨꯅ, "ꯑꯁ, ꯂꯣꯏꯔꯦ, ꯃꯥꯗꯤ ꯅꯪ ꯀꯩꯅꯣ ꯇꯧꯔꯦ, ꯅꯪ ꯍꯦꯛ ꯎꯕꯒ ꯊꯣꯝꯅꯦ ꯍꯥꯏꯕꯅꯤ, ꯅꯪ ꯆꯠꯄꯗ ꯈꯔ ꯆꯦꯛꯁꯤꯟꯅ ꯆꯠꯂꯣ" ꯍꯥꯏꯔꯗꯤ ꯃꯕꯥꯅꯤ ꯄꯨꯅ ꯌꯥꯈꯤꯗ꯭ꯔꯣ? ꯑꯗꯨꯅ ꯗꯤꯄ꯭ꯂꯣꯃꯦꯁꯤ ꯍꯥꯏꯁꯦ ꯑꯗꯨꯅꯦꯕ꯫ ꯉꯁꯥꯏꯒꯤ ꯋꯥꯇꯦꯝꯅꯕ ꯃꯤꯁꯦ ꯌꯥꯝ ꯂꯨꯏꯌꯦꯕꯀꯣ꯫ ꯑꯗꯣ ꯑꯩꯈꯣꯏꯁꯦ ꯋꯥꯇꯦꯝꯅꯕ ꯃꯤ ꯃꯈꯜ ꯑꯃꯅꯦꯕ꯫ ꯑꯗꯣ ꯋꯥ ꯂꯣꯠꯂꯦꯅ ꯈꯟꯕꯤꯒꯅꯨ꯫ ꯑꯩ ꯃꯁꯤ ꯈꯤꯇꯪ ꯍꯥꯏꯖꯒꯦ꯫ Thank you very much. ꯑꯩ ꯄꯥꯕꯨꯡꯅꯕꯒꯤ ꯑꯣꯏꯅ ꯑꯣꯖꯥ ꯇꯣꯝꯆꯥꯗ ꯂꯥꯛꯆꯒꯦ꯫ ꯑꯣꯖꯥ ꯇꯣꯝꯆꯥ, ꯑꯩꯈꯣꯏꯒꯤ ꯉꯁꯤ ꯄꯨꯈꯠꯆꯔꯤꯕ ꯇꯣꯄꯤꯛ ꯑꯁꯤ, ꯃꯅꯤꯄꯨꯔꯒꯤ ꯀꯣꯟꯐ꯭ꯂꯤꯛꯁꯦ ꯌꯥꯝ ꯌꯥꯝꯃꯦ꯫ ꯍꯧꯖꯤꯛ ꯍꯧꯖꯤꯛꯀꯤ ꯑꯣꯏꯅꯗꯤ ꯃꯩꯇꯩꯒꯤ ꯀꯨꯀꯤꯒꯤ ꯀꯣꯟꯐ꯭ꯂꯤꯛꯁꯤꯅꯤ ꯃꯌꯥꯝꯅ ꯈꯪꯅꯔꯤꯁꯦ꯫ ꯃꯅꯤꯄꯨꯔꯒꯤ ꯑꯣꯏꯅ ꯂꯩꯕ ꯀꯣꯟꯐ꯭ꯂꯤꯛꯁꯤꯗꯤ꯫ ꯁꯤꯒꯤ ꯃꯇꯥꯡꯁꯤꯗ ꯑꯃꯨꯛ ꯂꯥꯛꯑꯀꯥꯟꯗ ꯉꯁꯥꯏꯒꯤ BJPꯁꯦ ꯗꯕꯜ ꯏꯟꯖꯤꯟꯅꯤ꯫ ꯍꯧꯖꯤꯛ ꯀꯨꯀꯤꯒꯤ MLA ꯃꯈꯣꯏ 10ꯅ ꯃꯈꯣꯏ ꯁꯦꯄꯔꯦꯠ ꯑꯦꯗꯃꯤꯅꯤꯁꯇ꯭ꯔꯦꯁꯟ ꯄꯤꯌꯨ ꯍꯥꯏꯕꯁꯤ ꯀꯣꯟꯁꯇꯤꯇ꯭ꯌꯨꯁꯟꯒꯤꯗꯒꯤ ꯌꯦꯡꯉꯒ, ꯑꯥꯏꯟꯒꯤꯗ ꯌꯦꯡꯉꯒ ꯃꯁꯤ ꯁꯨꯛꯌꯥ ꯌꯥꯕ ꯊꯕꯛ ꯅꯠꯇꯦ ꯍꯥꯏꯕꯁꯤ ꯃꯤꯌꯥꯝꯅ ꯈꯪꯗꯅ ꯂꯩꯔꯦ꯫ ꯃꯁꯤꯒꯤ ꯃꯇꯥꯡꯗ ꯑꯃꯨꯛ ꯉꯁꯥꯏꯁꯤꯗ ꯄ꯭ꯔꯣꯛꯁꯤ ꯋꯥꯔ ꯂꯥꯛꯁꯜꯂꯛꯏꯁꯦ, ꯉꯁꯥꯏꯒꯤ ꯃꯈꯣꯏꯁꯤ ꯇꯧꯔꯤꯕꯁꯤ ꯑꯥꯏꯟꯒꯤ ꯋꯥꯡꯃꯗꯅꯤ ꯈꯪꯅ ꯈꯪꯅ ꯗꯕꯜ ꯏꯟꯖꯤꯟ ꯒꯚꯔꯟꯃꯦꯟꯠꯅ ꯃꯈꯣꯏꯒꯤ ꯃꯊꯛꯇ ꯀꯔꯤꯒꯨꯝꯕ ꯑꯝꯇ ꯇꯧꯕ ꯉꯝꯗꯕꯁꯤ ꯀꯨꯀꯤꯁꯤꯡꯁꯦ ꯑꯦꯄꯤꯁ ꯇꯧꯔꯒ ꯊꯝꯃꯕ꯭ꯔꯥ? ꯍꯥꯏꯕꯗꯤ ꯉꯁꯥꯏ, ꯍꯣꯏ, ꯀꯣꯡꯒ꯭ꯔꯦꯁꯀꯤ ꯃꯇꯝꯗ 2003ꯗ ꯀꯨꯀꯤꯁꯤ, ꯉꯁꯥꯏꯒꯤ ꯑꯦꯅꯤ ꯀꯨꯀꯤ ꯇ꯭ꯔꯥꯏꯕꯁꯤ 2003ꯗ ꯑꯦꯟꯂꯤꯁ ꯇꯧꯔꯝꯃꯦ꯫ ꯑꯗꯨꯕꯨ ꯑꯃꯨꯛ ꯌꯦꯡꯉꯁꯦꯕ, ꯂꯣꯛ ꯁꯚꯥꯗꯁꯨ 540 ꯂꯩꯕ ꯁꯤꯠꯁꯤꯗ ꯑꯦꯔꯥꯎꯟ 170 MPꯒꯤ ꯃꯔꯥꯏꯕꯛꯇꯤ ꯍꯥꯏꯔꯤꯕ ꯑꯩꯈꯣꯏꯒꯤ ꯇ꯭ꯔꯥꯏꯕꯦꯜꯒꯤ ꯚꯣꯇꯔꯁꯅ ꯃꯔꯥꯏꯕꯛꯁꯦ ꯂꯦꯞꯄꯤꯕꯅꯦꯕ꯫ ꯏꯚꯟ ꯑꯩꯈꯣꯏꯒꯤꯗꯤ ꯃꯅꯤꯄꯨꯔꯗꯒꯤ ꯑꯣꯟꯂꯤ ꯏꯟꯅꯔꯒ ꯑꯥꯎꯇꯔꯒꯤ ꯑꯅꯤꯈꯛꯇꯅꯦꯕ MPꯁꯦ꯫ ꯑꯗꯨꯃꯛꯄꯨ ꯉꯁꯥꯏꯒꯤ ꯚꯣꯠ ꯕꯦꯡꯛꯀꯤ ꯃꯇꯥꯡꯗ ꯑꯣꯖꯥꯅꯁꯨ ꯊꯝꯕꯤꯈ꯭ꯔꯦ, ꯑꯣꯖꯥ ꯔꯕꯤ ꯈꯥꯟꯅꯁꯨ ꯊꯝꯕꯤꯈ꯭ꯔꯦ꯫ ꯚꯣꯠꯇ ꯃꯈꯣꯏꯒꯤ ꯍꯥꯏꯔꯤꯕ ꯀꯨꯀꯤꯁꯤꯡꯁꯦ ꯁꯤꯖꯤꯟꯅꯕ ꯈꯣꯠꯄꯒꯤ ꯋꯥꯔꯤꯁꯨ ꯃꯌꯥꯝ ꯊꯝꯕꯤꯈ꯭ꯔꯦ꯫ ꯃꯁꯤꯁꯤꯒꯤ ꯋꯥꯔꯤ ꯃꯌꯥꯝꯁꯤ ꯂꯥꯛꯀꯥꯟꯗ ꯁ꯭ꯇꯤꯜ ꯃꯁꯤꯒꯤ ꯈꯨꯗꯣꯡꯆꯥꯕ ꯀꯥꯟꯅꯕꯁꯤ ꯑꯗꯨꯃꯛ ꯌꯦꯡꯉꯒ ꯀꯨꯀꯤ ꯃꯤꯂꯤꯇꯦꯟꯠꯁꯤꯡꯁꯦ ꯑꯦꯄꯤꯁ ꯇꯧꯔꯒ ꯊꯝꯂꯒ ꯍꯥꯏꯔꯤꯕ ꯄ꯭ꯔꯣꯛꯁꯤ ꯋꯥꯔꯁꯦ ꯑꯗꯨꯝ ꯆꯠꯊꯕꯅ ꯃꯔꯝ ꯑꯣꯏꯔꯀꯥꯟꯗ ꯀꯣꯟꯐ꯭ꯂꯤꯛ ꯑꯁꯤ ꯔꯤꯖꯣꯜꯚ ꯇꯧꯕ ꯉꯝꯗ꯭ꯔꯤꯕ꯭ꯔꯥ ꯍꯥꯏꯕꯒꯤ ꯋꯥꯍꯪꯁꯤꯅꯦꯕ꯫ ꯑꯣꯖꯥ ꯇꯣꯝꯆꯥ, ꯀꯔꯤ ꯊꯝꯕꯤꯅꯤꯡꯉꯤ? ꯑꯩ ꯉꯁꯥꯏ ꯍꯥꯏꯖꯈꯤꯕꯗꯣ, ꯋꯥꯁꯦ ꯌꯥꯝ ꯍꯥꯏꯔꯒꯗꯤ ꯐꯠꯇꯕ ꯊꯣꯛꯂꯛꯀꯅꯦꯅ꯫ ꯍꯣꯏꯅꯦ, ꯃꯁꯤ ꯑꯩ ꯍꯥꯏꯐꯝꯗꯤ ꯊꯣꯛꯇꯦꯀꯣ, ꯃꯔꯝꯗꯤ ꯑꯩ BJPꯗꯤ ꯅꯠꯇꯦ꯫ ꯑꯗꯣ ꯃꯣꯏꯅ ꯍꯥꯏꯔꯤ BJPꯅ ꯀꯩꯅꯣꯒꯤ ꯀꯨꯀꯤꯗ ꯃꯇꯦꯡ ꯄꯥꯡꯅꯤ ꯍꯥꯏꯗꯅ ꯃꯣꯏ ꯚꯣꯠ ꯀꯥꯔꯨꯔꯦꯅ꯫ ꯍꯟꯗꯛꯀꯤ ꯑꯥꯎꯇꯔꯒꯤ MPꯁꯤꯕꯨ ꯀꯨꯀꯤꯒꯤ ꯚꯣꯠ ꯀꯌꯥ ꯐꯪꯒꯦ? ꯏꯐꯣꯡ ꯐꯣꯡꯅ ꯈꯪꯅꯔꯕ ꯅꯠꯇ꯭ꯔꯣ? ꯑꯗꯨꯗꯤ ꯑꯦꯄꯤꯁꯃꯦꯟꯁꯦ ꯀꯅꯥꯅ ꯇꯧꯔꯤꯅꯣ? ꯇꯝꯄꯥꯛꯇ ꯚꯣꯠ ꯇꯧꯕ ꯃꯇꯝꯗ ꯀꯌꯥ ꯍꯦꯜꯂꯒ ꯀꯥꯟꯅꯒꯦ? ꯀꯨꯀꯤꯒꯤ ꯚꯣꯠ ꯀꯌꯥꯅꯣ ꯇꯝꯄꯥꯛꯇ ꯂꯩꯔꯤꯁꯦ? ꯃꯣꯏ ꯄꯨꯊꯣꯛꯄꯤꯔꯕ꯭ꯔꯣ ꯑꯩꯈꯣꯏꯗ? ꯀꯅꯥ ꯀꯅꯥꯒꯤ ꯚꯣꯠꯅꯅꯣ ꯀꯥꯔꯤꯁꯦ? ꯏꯐꯣꯡ ꯐꯣꯡꯅꯔꯕ ꯅꯠꯇ꯭ꯔꯣ ꯁꯤꯕꯣ? ꯁꯤ ꯄꯨꯊꯣꯛꯅꯔꯒ ꯀꯔꯤ ꯀꯥꯟꯅꯒꯦ ꯍꯥꯏꯕ? ꯃꯣꯏꯅꯗꯤ ꯂꯦꯟꯁ꯭ꯂꯥꯏꯠꯅꯤ ꯍꯥꯏꯔꯤꯕꯀꯣ꯫ ꯆꯨꯔꯆꯥꯟꯄꯨꯔꯗ 90% ꯍꯦꯟꯅ ꯀꯅꯥꯗ ꯚꯣꯠ ꯄꯤꯒꯦ ꯍꯥꯏꯕ? ꯀꯨꯀꯤꯅ꯫ ꯑꯗꯨ ꯑꯣꯏ ꯇꯥꯔꯒꯗꯤ ꯀꯩꯗꯧꯕ? ꯑꯗꯨꯗꯤ ꯑꯦꯄꯤꯁꯃꯦꯟ ꯃꯈꯜ ꯑꯃ꯫ ꯑꯗꯣ ꯃꯔꯝꯗꯤ ꯀꯩꯅꯣꯗ ꯃꯣꯏꯒꯤ ꯃꯦꯅꯤꯐꯦꯁꯇꯣꯗꯗꯤ ꯀꯝꯃꯨꯅꯤꯇꯤꯁꯤꯡꯅ ꯌꯥ ꯇꯥꯔꯒꯗꯤ ꯃꯣꯏꯅ ꯑꯌꯥꯕꯒꯤ ꯁꯦꯇꯜꯃꯦꯟ ꯄꯨꯔꯛꯀꯅꯤ ꯍꯥꯏꯕꯁꯦ, it is the manifesto꯫ ꯃꯣꯏ ꯃꯦꯅꯤꯐꯦꯁꯇꯣꯗ ꯌꯥꯎꯈ꯭ꯔꯦꯕ꯫ ꯌꯥꯎꯕꯗꯨꯒꯤ ꯃꯇꯨꯡ ꯏꯟꯅ ꯀꯨꯀꯤꯅ ꯀꯦꯟꯗꯤꯗꯦꯠꯐꯥꯎ ꯊꯥꯒꯠꯇꯦ꯫ ꯃꯣꯏꯒꯤ ꯀꯪꯒ꯭ꯔꯦꯁꯀꯤ ꯀꯦꯟꯗꯤꯗꯦꯠꯇ ꯁꯧꯒꯠꯂꯦꯕ꯫ ꯑꯗꯨ ꯑꯣꯏ ꯇꯥꯔꯒꯗꯤ ꯑꯁꯤꯅ ꯀꯔꯤ ꯇꯧ? ꯁꯤꯕꯨ ꯀꯔꯤ ꯉꯥꯡꯅꯔꯨꯔꯒ ꯀꯔꯤ ꯀꯥꯟꯅꯒꯦ ꯍꯥꯏꯕꯅꯤꯗ꯫ ꯑꯃ ꯈꯪꯗꯦ, ꯑꯃ ꯈꯪꯗꯦ, ꯃꯣꯏꯅ ꯇꯧꯔꯝꯕ ꯉꯥꯛꯇꯅꯤ꯫ ꯃꯣꯏꯅ ꯇꯧꯔꯝꯃꯅꯤ, ꯁꯧꯒꯠꯄꯁꯨ ꯌꯥꯔꯣꯏ, ꯀꯩꯅꯣ, ꯑꯁꯤ ꯃꯈꯥꯁꯨ ꯁꯝꯊꯕꯤꯒꯅꯨ꯫ ꯍꯧꯖꯤꯛꯐꯥꯎꯗ ꯀꯪꯒ꯭ꯔꯦꯁꯀꯤ ꯀꯥꯡꯕꯨꯅ ꯑꯩꯈꯣꯏꯅ ꯇꯧꯔꯝꯕ ꯁꯨꯁꯦ ꯁꯣꯏꯗꯣꯛꯈ꯭ꯔꯦ ꯍꯥꯏꯕꯁꯦ ꯃꯣꯏꯅꯗꯤ ꯌꯥꯝ ꯐꯖꯅꯗꯤ ꯍꯥꯏꯔꯤꯕ꯫ ꯁꯨꯗ ꯀꯅꯥ ꯀꯅꯥ ꯌꯥꯎꯕ ꯌꯥꯒꯦꯕ? ꯃꯃꯤꯡꯅꯦ, ꯗꯦꯠ ꯑꯣꯐ ꯕꯥꯔꯠꯅꯦ, ꯐꯣꯇꯣ ꯑꯃꯒꯅ ꯃꯤ ꯑꯃꯕꯨ ꯌꯥꯎꯕ ꯌꯥꯕ꯭ꯔꯣ? ꯃꯣꯏꯗꯕꯨ ꯀꯃꯥꯏꯅ, ꯀꯩꯅꯣ, ꯀꯔꯤꯒꯤꯗꯃꯛꯇ CID ꯗꯤꯄꯥꯔꯠꯃꯦꯟꯅ ꯀꯔꯤꯒꯤ ꯃꯣꯏꯗ ꯀꯩꯅꯣ ꯄꯤꯕꯁꯤ ꯀꯔꯤꯒꯤꯅꯣꯕ? ꯑꯥꯏ ꯀꯥꯔꯗ ꯄꯤꯕꯁꯤ ꯀꯔꯤꯒꯤꯅꯣꯕ? ꯑꯗꯨꯗꯅꯦꯕ ꯐꯠꯇ꯭ꯔꯤꯁꯦ꯫ ꯑꯃꯅ ꯑꯦꯅꯤ ꯀꯨꯀꯤ ꯇ꯭ꯔꯥꯏꯕꯁꯦ ST ꯆꯟꯈ꯭ꯔꯦ꯫ ꯍꯦꯛ ꯂꯥꯛꯄꯒꯤ ꯂꯣꯏꯅꯃꯛ ST ꯄꯤꯗꯣꯔꯤꯅꯤ꯫ ꯁꯨꯗꯅ ꯀꯩꯗꯧꯔꯦ? ꯁꯨꯒꯤ ꯀꯦꯗꯔ ꯑꯃ ꯑꯣꯏꯒꯦ ꯍꯥꯏꯕ ꯇꯥꯔꯒꯗꯤ, ꯁꯨꯗ ꯌꯥꯎꯒꯦ ꯍꯥꯏ ꯇꯥꯔꯒꯗꯤ ꯃꯃꯤꯡꯅꯦ, ꯗꯦꯠ ꯑꯣꯐ ꯕꯥꯔꯠꯅꯦ, ꯐꯣꯇꯣꯅꯦ, ꯅꯦꯁꯅꯦꯂꯤꯇꯤꯗꯤ ꯀꯥꯏ ꯆꯠꯈ꯭ꯔꯒꯦ? ꯑꯁꯤꯕꯨ ꯀꯅꯥꯅ ꯑꯐꯕ ꯑꯣꯏꯗꯣꯏꯅꯣ? ꯃꯣꯏ ꯃꯁꯦꯟ ꯇꯥꯏꯁꯟꯅꯕ ꯌꯥꯔꯣꯏ ꯍꯥꯏꯕ꯫ ꯑꯩꯈꯣꯏꯅ ꯍꯥꯏꯁꯦ, ꯏꯟꯗꯤꯌꯥ ꯍꯥꯏꯁꯤꯅꯤ ꯂꯣꯏꯔꯦ꯫ ꯏꯟꯗꯤꯌꯥꯗ ꯃꯆꯨ ꯂꯩꯇꯦ꯫ ꯄꯥꯅꯤꯡꯕ ꯒꯣꯔꯃꯦꯟꯅ, ꯄꯥꯔꯇꯤꯅ ꯄꯥꯟꯁꯅꯨ, ꯑꯗꯨ ꯏꯟꯗꯤꯌꯥꯅꯦ ꯑꯗꯨ꯫ ꯄ꯭ꯔꯣꯛꯁꯤ ꯋꯥꯔ ꯑꯣꯐ ꯏꯟꯗꯤꯌꯥ ꯍꯥꯏꯕꯅꯦꯕ, ꯄ꯭ꯔꯣꯛꯁꯤ ꯋꯥꯔ ꯑꯣꯐ BJP ꯍꯥꯏꯕ ꯅꯠꯇꯦ, ꯄ꯭ꯔꯣꯛꯁꯤ ꯋꯥꯔ ꯑꯣꯐ ꯀꯪꯒ꯭ꯔꯦꯁ ꯍꯥꯏꯕ ꯅꯠꯇꯦꯕ꯫ ꯁꯤ ꯇꯧꯔꯨꯕ ꯃꯣꯏꯅ ꯑꯩꯈꯣꯏ ꯁꯤꯃꯗꯤ ꯁꯣꯏꯈ꯭ꯔꯦ ꯍꯥꯏꯕꯁꯤ ꯍꯥꯏꯌꯣꯕ꯫ ꯉꯁꯤꯐꯥꯎꯗ ꯀꯟꯈꯠꯄꯒꯤ ꯄꯣꯠꯁꯤ ꯇꯧꯒꯅꯣꯕ꯫ ꯑꯩꯈꯣꯏ ꯃꯅꯤꯄꯨꯔꯁꯦ ꯁꯨꯃꯥꯏꯅ ꯇꯧꯗꯅ ꯑꯩꯈꯣꯏꯅꯅꯦ, ꯃꯅꯤꯄꯨꯔꯁꯦ ꯅꯨꯡꯉꯥꯏꯒꯗ꯭ꯔꯥ ꯍꯥꯏꯅ ꯃꯔꯖꯔ ꯑꯦꯒ꯭ꯔꯤꯃꯦꯟ ꯇꯧꯔꯒꯅꯦ ꯑꯩꯈꯣꯏ ꯁꯣꯏꯗꯣꯛꯈ꯭ꯔꯦ꯫ ꯉꯁꯥꯏꯁꯨ ꯑꯣꯖꯥ ꯔꯕꯤꯅ ꯍꯥꯏꯕꯤꯔꯤꯗꯨꯗꯤ, MLRꯁꯤ ꯀꯅꯥꯅꯣ? ꯄꯥꯔꯂꯥꯃꯦꯟꯅ ꯄꯥꯁ ꯇꯧꯕꯅꯤ꯫ ꯃꯇꯝꯗꯨ ꯀꯅꯥ ꯄꯥꯟꯒꯦ? BJP ꯄꯥꯟꯕ꯭ꯔꯣ? ꯆꯤꯡ ꯇꯝ ꯈꯥꯏꯔꯤꯁꯦ ꯑꯗꯨꯗ ꯈꯥꯏꯔꯤ ꯅꯠꯇ꯭ꯔꯣ? ꯍꯤꯜ ꯍꯥꯏꯕ ꯊꯣꯛꯂꯛꯏꯕ, ꯍꯤꯜꯒꯤ ꯂꯝ ꯑꯝꯇ ꯀꯩꯅꯣꯅ, ꯇꯝꯄꯥꯛꯀꯤ ꯃꯤꯅ ꯂꯩꯕ ꯌꯥꯗꯕꯒꯤ ꯄꯣꯠ ꯑꯃ ꯂꯩꯈ꯭ꯔꯤꯁꯦ, ꯑꯗꯨꯒꯤ ꯂꯣꯗꯨꯅ ꯄꯨꯁꯤꯜꯂꯛꯈꯤꯕ ꯅꯠꯇ꯭ꯔꯥꯕ? ꯑꯗꯨ ꯃꯗꯨ ꯁꯣꯏꯈ꯭ꯔꯦ ꯍꯥꯏꯗꯅ ꯃꯣꯏ ꯇꯧꯕ꯭ꯔꯥꯕ? ꯍꯧꯖꯤꯛꯁꯨ ꯑꯗꯨ ꯉꯥꯏꯅꯦ꯫ ꯍꯧꯖꯤꯛꯀꯤꯅꯦ, ꯂꯩꯔꯤꯕ ꯁꯨꯁꯦ ꯃꯐꯝ ꯃꯔꯥꯡ ꯈꯪꯗꯅ ꯊꯝꯕ ꯌꯥꯔꯣꯏ, ꯁꯥꯡꯗꯣꯛꯄ ꯁꯨꯡꯌꯥ ꯌꯥꯔꯣꯏ ꯍꯥꯏꯕꯁꯤ ꯀꯪꯒ꯭ꯔꯦꯁꯅ ꯍꯥꯏꯕꯤꯌꯨ꯫ ꯃꯣꯏꯁꯦ ꯌꯥꯝ ꯆꯥꯎꯕ ꯃꯦꯖꯣꯔꯤꯇꯤ ꯄꯣꯂꯤꯇꯤꯀꯦꯜ ꯄꯥꯔꯇꯤꯅꯤ꯫ ꯄ꯭ꯔꯖꯥꯅꯁꯨ ꯁꯥꯡꯗꯣꯛꯄ ꯄꯥꯝꯗꯦ꯫ ꯄ꯭ꯔꯖꯥꯒꯤ ꯃꯇꯨꯡꯗ ꯂꯦꯞꯄꯤꯌꯣꯕ꯫ ꯍꯧꯖꯤꯛ ꯄ꯭ꯔꯖꯥꯒꯤ ꯃꯇꯨꯡꯗ ꯀꯔꯝꯕ ꯄꯣꯂꯤꯇꯤꯀꯦꯜ ꯄꯥꯔꯇꯤꯅ ꯂꯦꯞꯄꯤꯒꯦꯕ? BJP government ꯄꯥꯏꯔꯨꯕꯅꯤꯅ, ꯑꯥꯗ ꯂꯩꯕꯅꯤꯅ ꯃꯣꯏ ꯋꯥ ꯉꯥꯡꯕ ꯉꯝꯗ ꯂꯩꯔꯦ꯫ ꯃꯣꯏꯒꯤ MLA ꯃꯌꯥꯝ ꯃꯁꯥ ꯁꯣꯟꯈ꯭ꯔꯦ, ꯌꯥꯔꯦ꯫ ꯆꯥꯎꯔꯕ ꯀꯪꯒ꯭ꯔꯦꯁꯁꯤꯅ ꯍꯥꯏꯕꯤꯌꯣ ꯍꯥꯏꯕ, ꯑꯩꯈꯣꯏ ꯄ꯭ꯔꯖꯥꯒꯤꯗꯃꯛꯇ ꯂꯦꯞꯀꯅꯤ, ꯁꯨ ꯁꯥꯡꯗꯣꯛꯄ ꯌꯥꯔꯣꯏ ꯍꯥꯏꯁꯦ ꯍꯥꯏꯕꯤꯌꯣꯕ꯫ ꯚꯣꯠꯁꯦ ꯑꯅꯤꯃꯛ ꯄꯥꯝꯕꯤꯒꯅꯣꯕ꯫ ꯇꯝꯄꯥꯛꯀꯤ ꯚꯣꯠ ꯄꯥꯝꯃꯒ ꯑꯗꯨꯝ ꯍꯥꯏꯕꯤꯔꯣ, ꯆꯤꯡꯒꯤ ꯚꯣꯠ ꯄꯥꯝꯃꯒꯅ ꯍꯥꯏꯕꯤꯔꯣ, ꯃꯌꯦꯛ ꯁꯦꯡꯕꯤꯔꯣ꯫ ꯇꯝꯄꯥꯛꯀꯤꯁꯨ ꯑꯇꯣꯞꯄ ꯃꯥꯏ ꯊꯣꯛꯆꯔꯛꯀꯅꯤ, ꯑꯇꯣꯞꯄ ꯄꯥꯔꯇꯤ ꯑꯃ, "ꯑꯩꯈꯣꯏ ꯇꯝꯄꯥꯛꯀꯤꯗ ꯂꯦꯞꯀꯅꯦꯅ"꯫ ꯑꯅꯤꯃꯛ ꯃꯤꯒꯤꯗꯤ ꯇꯧꯔꯤꯅꯦ꯫ ꯀꯨꯀꯤꯒꯤ ꯒ꯭ꯔꯨꯞ ꯑꯃ ꯊꯣꯛꯂꯒ ꯃꯣꯏꯒꯤ MLA ꯑꯅꯤ ꯊꯣꯛꯏꯅꯦ꯫ ꯃꯣꯏ ꯀꯨꯀꯤ ꯈꯛꯇꯒꯤ ꯋꯥꯈꯜꯅꯤ ꯃꯣꯏ ꯈꯜꯂꯤꯗꯣ꯫ ꯑꯩꯈꯣꯏꯒꯤꯗꯤ ꯅꯦꯁꯅꯦꯂꯤꯁ ꯑꯥꯏꯗꯤꯌꯥꯅꯤ ꯍꯥꯏꯒꯗꯧꯔꯤꯕ꯭ꯔꯥ, ꯀꯔꯤ ꯍꯥꯏꯗꯧꯔꯤꯕꯅꯣ ꯈꯪꯗꯦ꯫ ꯑꯩꯈꯣꯏꯒꯤ ꯃꯅꯤꯄꯨꯔ ꯀꯥꯏꯕ ꯌꯥꯔꯣꯏ ꯍꯥꯏꯗꯅ ꯐꯥꯏꯠ ꯇꯧꯖꯔꯤꯕ ꯀꯝꯃꯨꯅꯤꯇꯤꯁꯦ, ꯁꯤꯒꯤꯗꯃꯛꯇ ꯆꯣꯡꯊꯣꯛꯄꯤꯕ ꯀꯔꯝꯕ ꯄꯣꯂꯤꯇꯤꯀꯦꯜ ꯄꯥꯔꯇꯤ ꯂꯩꯒꯦ? ꯃꯤꯇꯩꯅꯕꯨ ꯀꯔꯤ ꯇꯥꯟꯒꯦ? ꯂꯣꯏꯅꯃꯛ ꯅꯨꯡꯁꯤꯅꯅ ꯂꯩꯁꯦ ꯍꯥꯏꯕ ꯅꯠꯇ꯭ꯔꯣ? ꯑꯩꯈꯣꯏꯅꯕꯨ ꯀꯨꯀꯤꯗ ꯅꯣꯏ ꯆꯠꯂꯣ ꯍꯥꯏꯕ ꯌꯥꯎꯈꯤꯕ꯭ꯔꯥ? ꯑꯩꯈꯣꯏꯒꯤ ꯁꯦꯡꯉꯕ ꯂꯥꯏꯐꯝꯗ ꯀ꯭ꯔꯣꯁ ꯀꯅꯥꯅ ꯌꯨꯡꯁꯤꯜꯂꯤ? ꯀꯨꯀꯤꯅ ꯌꯨꯡꯁꯤꯜꯂꯤ ꯅꯠꯇ꯭ꯔꯣ? ꯀꯩꯅꯣꯗ, ꯀꯧꯕ꯭ꯔꯨꯗ, ꯊꯥꯡꯖꯤꯡꯗ ꯌꯨꯡꯁꯤꯜꯂꯤ ꯅꯠꯇ꯭ꯔꯣ? ꯑꯁꯤ ꯒꯣꯔꯃꯦꯟ ꯈꯛꯇꯒꯤ ꯃꯊꯧꯔꯣ? ꯃꯦꯖꯔ ꯁꯦꯀꯨꯂꯔꯗ ꯌꯥꯝ ꯊꯥꯖꯔꯤꯕ ꯃꯦꯖꯔ ꯄꯣꯂꯤꯇꯤꯀꯦꯜ ꯄꯥꯔꯇꯤꯁꯤꯅ ꯀꯔꯤꯒꯤ ꯋꯥ ꯉꯥꯡꯗꯕꯅꯣꯕ? "ꯑꯦ, ꯁꯤꯗꯤ ꯌꯥꯔꯣꯏ, ꯇꯧꯒꯅꯨ"꯫ ꯆꯤꯡꯗ ꯅꯠꯇ꯭ꯔꯣ ꯃꯣꯏꯅ ꯍꯧꯖꯤꯛ ꯀꯩꯅꯣ ꯇꯧꯔꯤꯁꯦ, ꯑꯩꯈꯣꯏꯒꯤ ꯀꯩꯅꯣ, ꯀꯧꯕ꯭ꯔꯨꯗ ꯃꯣꯏꯅ ꯀ꯭ꯔꯣꯁ ꯌꯨꯡꯁꯤꯜꯂꯛꯏꯁꯦ? ꯆꯤꯡꯗ ꯀꯥꯔꯤꯕ MPꯁꯤꯅꯗꯤ ꯀꯟꯁꯇꯤꯇ꯭ꯌꯨꯁꯟ ꯁꯤꯖꯤꯟꯅꯔꯒ ꯁꯤꯗꯤ ꯁꯦꯀꯨꯂꯔ ꯀꯟꯇ꯭ꯔꯤꯅꯤ ꯍꯥꯏꯗꯅ ꯀꯩꯅꯣꯗ ꯋꯥ ꯃꯆꯦꯠ ꯑꯃꯇ ꯉꯥꯡꯕꯤꯕ ꯌꯥꯗꯕ꯭ꯔꯣ? ꯑꯩꯈꯣꯏꯒꯤ ꯄꯥꯔꯂꯥꯃꯦꯟꯇ ꯊꯥꯡꯖꯤꯡꯗ ꯇꯧꯔꯤꯁꯦ ꯋꯥ ꯃꯆꯦꯠ ꯑꯃꯇ ꯉꯥꯡꯕꯤꯕ ꯌꯥꯗꯕ꯭ꯔꯣ? ꯁꯤ ꯀꯥꯟꯅꯔꯣꯏꯕ, ꯁꯨꯝ ꯇꯧꯁꯟꯅꯕꯗꯨꯅꯗꯤ ꯌꯥꯔꯣꯏ꯫ ꯍꯧꯖꯤꯛ ꯑꯁꯤꯡꯕ ꯃꯤ ꯌꯥꯝ ꯂꯩꯔꯦ꯫ ꯑꯩꯈꯣꯏꯅ ꯃꯅꯤꯄꯨꯔ ꯀꯥꯏꯕ ꯌꯥꯔꯣꯏ ꯍꯥꯏꯗꯅ ꯂꯩꯔꯤꯕ ꯀꯝꯃꯨꯅꯤꯇꯤꯒꯤꯁꯤ ꯎꯄꯥꯏ ꯂꯩꯇꯕꯁꯦ, ꯑꯩꯈꯣꯏꯒꯤꯗꯃꯛꯇ ꯂꯦꯞꯄꯤꯕ ꯄꯥꯔꯇꯤ ꯑꯝꯇ ꯂꯩꯇꯕꯅꯤꯅ, ꯃꯁꯦ ꯑꯩꯈꯣꯏꯒꯤꯀꯣ, ꯇꯛꯁꯤ ꯁꯣꯜꯂꯒ ꯂꯩꯕꯅꯦꯕ꯫ ꯑꯗꯨꯕꯨ ꯌꯥꯝ ꯁꯣꯟꯕ ꯑꯣꯏꯅꯗꯤ ꯎꯕꯤꯒꯅꯨ꯫ ꯍꯦꯛꯇꯒ ꯑꯄꯪꯕ ꯑꯣꯏꯕ, "ꯑꯁ, ꯃꯥ ꯐꯠꯇ꯭ꯔꯕꯅꯤꯅ ꯅꯣꯏ ꯑꯩꯈꯣꯏꯗ ꯂꯥꯛꯑꯣ" ꯀꯥꯏꯅ ꯇꯧꯕꯗꯣ, ꯑꯗꯨꯒꯨꯝꯕꯗꯤ ꯎꯕꯤꯔꯅꯨꯕ꯫ ꯉꯁꯥꯏ ꯑꯣꯖꯥ ꯔꯕꯤꯅ ꯍꯥꯏꯕꯗꯣ, ꯑꯩꯈꯣꯏ ꯀꯤꯖꯩ꯫ ꯑꯗꯨ ꯀꯤ ꯃꯇꯝ ꯑꯃꯗ ꯀꯅꯥꯅ ꯇꯧꯈꯤꯕꯅꯣ? Who was responsible? ꯀꯅꯥꯒꯤ ꯒꯣꯔꯃꯦꯟꯒꯤ ꯃꯇꯝꯗ ꯔꯦꯁꯄꯣꯟꯁꯤꯕꯜ ꯇꯧꯗꯅꯀꯣ, ꯀꯩꯅꯣꯗꯒꯤ, ꯎꯈ꯭ꯔꯨꯜ ꯂꯣꯝꯗ ꯂꯩꯕ ꯑꯥꯔꯃꯤ ꯄꯣꯁꯅ ꯂꯥꯛꯑꯒ ꯃꯌꯥꯡ ꯏꯝꯐꯥꯜꯗ ꯅꯣꯡꯃꯩ ꯀꯥꯞꯄꯤꯕ ꯀꯣ, ꯑꯗꯨꯁꯨ ꯁꯨꯃꯥꯡꯗ꯫ ꯑꯁꯤ ꯁꯨꯄ꯭ꯔꯤꯝ ꯀꯣꯔꯠꯅ ꯇꯧꯔꯛꯄ ꯀꯣ, ꯐꯦꯛ ꯐꯥꯏꯟꯗꯤꯡ ꯀꯃꯤꯇꯤꯗ ꯂꯣꯏ ꯄꯨꯊꯣꯛꯅꯈ꯭ꯔꯕꯅꯤ꯫ ꯀꯩꯝꯇ ꯂꯩꯇꯦ, ꯃꯔꯝ ꯑꯝꯇ ꯂꯩꯇꯦ ꯅꯠꯇꯦ꯫ ꯃꯌꯥꯡ ꯏꯝꯐꯥꯜꯒꯤꯅꯦꯀꯣ, ꯌꯨꯝ ꯑꯃꯒꯤ ꯁꯨꯃꯥꯡꯗ ꯀꯥꯞꯄꯤꯕꯅꯦꯕ꯫ ꯑꯗꯨꯒꯤ ꯀꯥꯞꯄꯤꯕꯗꯨꯅ ꯎꯈ꯭ꯔꯨꯜ ꯂꯣꯝꯗ ꯂꯩꯕ ꯄꯣꯁ ꯑꯃꯅ ꯂꯥꯛꯑꯒ ꯀꯥꯞꯇꯣꯏꯕ꯫ ꯅꯤꯌꯣꯝꯒꯤ ꯃꯇꯨꯡ ꯏꯟꯅ ꯀꯩꯅꯣꯗ, ꯄꯨꯂꯤꯁ ꯁ꯭ꯇꯦꯁꯟꯁꯤꯡꯗ ꯄꯥꯎ ꯄꯤꯒꯦꯗ ꯑꯝꯇ ꯄꯤꯕ ꯅꯠꯇꯦ꯫ ꯑꯗꯨꯒꯤ ꯃꯌꯥꯝꯗꯨꯅ ꯅꯠꯇ꯭ꯔꯣ ꯍꯧꯖꯤꯛ ꯁꯨꯄ꯭ꯔꯤꯝ ꯀꯣꯔꯠꯅ ꯇꯧꯔꯒ ꯇꯛꯊꯔꯛꯏꯗꯣ? ꯑꯩꯈꯣꯏꯗ ꯀꯩꯅꯣꯁꯦ, ꯐꯣꯜꯁ ꯑꯦꯟꯀꯥꯎꯟꯇꯔ ꯃꯌꯥꯝ ꯇꯧꯋꯦꯅ꯫ ꯍꯧꯖꯤꯛꯇꯤ ꯐꯣꯜꯁ ꯑꯦꯟꯀꯥꯎꯟꯇꯔꯒꯤ ꯃꯊꯛꯇꯁꯨ ꯃꯣꯏꯗꯤ ꯋꯥ ꯉꯥꯡꯉꯦ, ꯏꯂꯦꯛꯁꯟꯗꯁꯨ꯫ "ꯑꯁ, ꯇꯧꯁꯟꯅꯈꯤꯕꯅꯤ ꯃꯇꯝ ꯑꯗꯨꯗ ꯂꯩꯇꯦ" ꯀꯥꯏꯅ꯫ ꯁꯨꯝ ꯇꯥꯕ ꯅꯨꯡꯉꯥꯏꯇꯕ ꯄꯣꯠꯁꯦ ꯌꯥꯝ ꯊꯣꯛꯂꯛꯑꯦꯕꯀꯣ꯫ ꯑꯗꯨꯅ ꯃꯁꯤ ꯐꯠꯇꯦ꯫ ꯑꯩ ꯉꯁꯥꯏ ꯍꯥꯏꯖꯩꯗꯣ, ꯄꯣꯂꯤꯇꯤꯀꯦꯜ ꯄꯥꯔꯇꯤꯒꯤ ꯋꯥ ꯇꯣꯛꯄꯤꯌꯨ꯫ ꯑꯩꯈꯣꯏ ꯍꯤꯡꯕ ꯁꯤꯡꯕꯒꯤ ꯃꯇꯝ ꯌꯧꯔꯕꯅꯦ꯫ ꯑꯩꯈꯣꯏꯅꯅꯦ ꯌꯥꯝꯅ ꯍꯤꯡꯉꯦ, ꯌꯥꯝꯅ ꯁꯤꯡꯉꯦ ꯀꯥꯏ ꯇꯧꯗꯅꯀꯣ, ꯑꯩꯈꯣꯏꯁꯦ ꯑꯟꯐꯤꯠ ꯑꯣꯏꯔꯛꯄꯀꯣ, ꯖꯥꯇꯤ ꯑꯃ ꯑꯣꯏꯅ ꯍꯤꯡꯕ ꯁꯦ ꯍꯧꯖꯤꯛ ꯁꯔꯚꯥꯏꯚꯦꯜ ꯑꯣꯐ the ꯐꯤꯇꯦꯁ ꯍꯥꯏꯕꯁꯦ ꯗꯥꯔꯋꯤꯟꯒꯤ ꯊꯤꯑꯣꯔꯤꯁꯦ ꯌꯥꯝ ꯂꯥꯏꯕ ꯊꯤꯑꯣꯔꯤꯅꯤ꯫ ꯑꯩꯈꯣꯏꯅꯦꯀꯣ ꯍꯧꯖꯤꯛ ꯅꯣꯡꯁꯥ ꯀꯩꯁꯦ ꯍꯧꯖꯤꯛꯀꯣ ꯍꯤꯡꯕꯗ ꯃꯇꯤꯛ ꯆꯥꯗꯗꯅ ꯍꯧꯖꯤꯛ ꯃꯣꯏꯗ ꯖꯨꯗ ꯅꯠꯇ꯭ꯔꯒꯅꯅꯦ ꯃꯣꯏ ꯄ꯭ꯔꯣꯇꯦꯛꯁꯟ ꯇꯧꯗꯅ ꯊꯝꯈ꯭ꯔꯕ꯫ ꯃꯔꯝꯗꯤ ꯀꯩꯅꯣꯗ ꯃꯣꯏ ꯊꯥꯗꯣꯛꯄ ꯃꯇꯝꯗ ꯃꯣꯏꯁꯦ ꯃꯊꯧꯅꯥ ꯂꯩ ꯇꯥꯔꯒꯁꯨ ꯃꯣꯏ ꯍꯤꯡꯕ ꯉꯝꯕꯒꯤ ꯁꯛꯇꯤ ꯂꯩꯔꯛꯇꯕ꯫ ꯑꯗꯨꯃꯥꯏꯅ ꯇꯧꯗꯅꯅꯦ ꯃꯊꯧꯅꯥ ꯌꯥꯝ ꯂꯩꯔꯝꯃꯤꯒ ꯍꯥꯏꯔꯤꯕ ꯑꯩꯈꯣꯏꯒꯤ ꯁꯦ ꯆꯤꯡ ꯇꯝ ꯄꯨꯜꯂꯒ ꯂꯩꯔꯝꯕ ꯑꯩꯈꯣꯏꯒꯤ ꯀꯤꯡꯗꯝ ꯍꯥꯏꯒꯗ꯭ꯔꯥ? ꯑꯗꯣ ꯍꯧꯖꯤꯛ ꯀꯤꯡꯗꯝꯗꯣ ꯀꯟꯁꯇꯤꯇ꯭ꯌꯨꯁꯟ ꯆꯠꯄ ꯃꯇꯝꯗꯗꯤ ꯅꯠꯇ꯭ꯔꯦꯀꯣ, ꯀꯟꯁꯇꯤꯇ꯭ꯌꯨꯁꯟ ꯃꯣꯅꯥꯔꯀꯤ ꯑꯣꯏꯅ ꯄꯥꯜꯂꯝꯃꯤꯕ ꯂꯝꯁꯦ ꯁꯤ ꯃꯆꯦꯠ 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 ꯇꯥꯗꯅ ꯀꯥꯏꯕ ꯍꯥꯏꯕꯁꯦ ꯑꯩꯈꯣꯏꯒꯤ ꯃꯇꯝꯗ ꯊꯣꯛꯀꯗꯧꯔꯤꯕꯅꯤ꯫ ꯃꯗꯨꯃꯛꯇꯪꯗꯤ ꯑꯩꯈꯣꯏ ꯊꯣꯛꯍꯟꯅꯤꯡꯗꯦ ꯀꯣ꯫ ꯑꯗꯨꯅ ꯃꯁꯤ ꯌꯥꯝꯅ ꯍꯩꯁꯤꯡꯕ ꯁꯥꯕꯒꯤ ꯃꯇꯝ ꯅꯠꯇꯦ꯫ ꯑꯗꯣ ꯍꯧꯖꯤꯛꯇꯤ ꯇꯁꯦꯡꯅ ꯊꯃꯣꯏ ꯁꯦꯡꯅ ꯊꯕꯛ ꯇꯧꯅꯕ ꯃꯇꯝꯅꯤ꯫ ꯑꯗꯨꯒ ꯍꯧꯖꯤꯛ ꯂꯩꯔꯤꯕ PRꯒꯤ ꯃꯇꯝꯁꯤꯗ ꯃꯁꯤꯒꯤ ꯑꯃꯣꯠꯄ ꯃꯌꯥꯝꯁꯦ ꯁꯦꯡꯗꯣꯛꯀꯗꯕꯅꯤ꯫ ꯑꯇꯩ ꯇꯣꯛꯑꯣꯅꯦ, ꯕꯖꯥꯔꯗ ꯇꯧꯔꯤꯁꯤꯗꯤ ꯍꯦꯟꯖꯟꯕ ꯇꯛꯊꯣꯛꯀꯦ ꯇꯧꯕ ꯃꯇꯝꯗ ꯄꯨꯟꯁꯤꯜꯂꯛꯏꯁꯤꯗꯤ꯫ ꯃꯔꯋꯥꯔꯤ ꯙꯔꯝꯁꯥꯂꯥꯁꯦ ꯃꯔꯋꯥꯔꯤꯒꯤ ꯀꯅꯥꯒꯤ ꯑꯣꯏꯈ꯭ꯔꯒꯦ? ꯃꯇꯝ ꯑꯃꯗ ꯑꯩꯈꯣꯏꯅ ꯁꯥꯇ꯭ꯔ ꯑꯣꯏꯔꯤꯉꯩꯗ ꯃꯁꯤ ꯑꯩꯈꯣꯏ ꯃꯌꯥꯝꯒꯤꯅꯦꯅ ꯑꯩꯈꯣꯏ ꯅꯨꯡ ꯊꯥꯕ ꯑꯟꯗꯣꯂꯟ ꯇꯧꯕ ꯌꯥꯎꯔꯛꯏꯕꯅꯤ꯫ ꯍꯧꯖꯤꯛ ꯀꯗꯥꯏ ꯆꯠꯈ꯭ꯔꯒꯦ? ꯀꯅꯥꯅ ꯀꯅꯥꯗ ꯄꯤꯊꯣꯛꯈ꯭ꯔꯒꯦꯕꯁꯦ? ꯍꯧꯖꯤꯛ ꯁꯤꯋꯦꯖ ꯄ꯭ꯔꯣꯖꯦꯛ ꯀꯩꯗꯧꯔꯒꯦ? ꯍꯧꯖꯤꯛ ꯀꯩꯅꯣꯁꯦ, ꯃꯅꯤꯄꯨꯔ ꯄ꯭ꯔꯖꯥꯁꯤꯡꯁꯦ ꯄꯩꯁꯥ ꯌꯥꯝ ꯇꯣꯜꯂꯦ꯫ ꯁꯤꯋꯦꯖ ꯄ꯭ꯔꯣꯖꯦꯛꯁꯦ ꯑꯦꯁꯤꯌꯥꯟ ꯗꯤꯕꯂꯞꯃꯦꯟ ꯕꯦꯡꯛꯂ ꯀꯩꯅꯣ ꯑꯣꯏꯔꯝꯒꯅꯤ꯫ ꯍꯧꯖꯤꯛ ꯐꯥꯎꯗ ꯀꯔꯤ ꯇꯧꯔꯤꯒꯦꯕ ꯁꯤ? ꯄꯨꯡꯂꯣꯏ ꯂꯣꯏꯔꯦ꯫ ꯑꯗꯒꯤ ꯑꯃꯨꯛ ꯑꯩꯈꯣꯏꯒꯤ ꯏꯂꯦꯛꯇ꯭ꯔꯤꯛ ꯄꯨꯊꯣꯛꯀꯅꯤꯅ ꯇꯧꯈꯤꯕ ꯍꯦꯚꯤ ꯐꯨꯋꯦꯜ ꯑꯁꯤꯅ ꯀꯩꯗꯧꯈ꯭ꯔꯕ? ꯃꯈꯣꯟꯁꯨ ꯇꯥꯗ꯭ꯔꯦ, ꯃꯋꯥꯁꯨ ꯇꯥꯗ꯭ꯔꯦ꯫ ꯃꯗꯨꯗ ꯆꯦꯟꯅꯔꯝꯕꯁꯤꯡꯁꯤꯗꯤ ꯀꯔꯤꯝ ꯍꯥꯏꯅꯤꯡꯗ꯭ꯔꯦ, ꯄꯥꯔꯇꯤ ꯑꯅꯤꯃꯛꯇ ꯌꯥꯎꯊꯣꯛꯈ꯭ꯔꯦ꯫ ꯀꯅꯥꯗ ꯆꯩꯔꯨꯗꯣꯏꯅꯣꯕ? ꯍꯥꯟꯅꯁꯨ ꯏꯂꯦꯛꯇ꯭ꯔꯤꯛ ꯄꯨꯊꯣꯛꯆꯔꯝꯃꯤꯕ ꯃꯥꯒꯤ, ꯑꯩꯈꯣꯏꯅ ꯍꯪꯕ ꯃꯇꯝꯗ ꯑꯁꯤꯗꯤ ꯀꯦꯅꯦꯜ ꯑꯃꯈꯛ ꯁꯦꯝꯃꯒ ꯑꯗꯨꯝ ꯏꯂꯦꯛꯇ꯭ꯔꯤꯛ ꯄꯨꯊꯣꯛꯄ ꯌꯥꯅꯤ ꯍꯥꯏꯕꯗꯨꯗ, ꯑꯍꯩ ꯑꯄꯥ ꯁꯥꯗꯅ ꯍꯦꯚꯤ ꯐꯨꯋꯦꯜ ꯇꯧꯗꯅ ꯃꯇꯝꯗꯨꯒꯤ ꯃꯣꯍꯟ ꯃꯣꯍꯟ ꯁꯤꯡꯅ ꯅꯠꯇ꯭ꯔꯣ ꯁꯤꯗ ꯂꯥꯛꯑꯒ ꯏꯅꯣꯒ꯭ꯔꯦꯠ ꯇꯧꯈꯤꯕꯗꯣ? ꯍꯧꯖꯤꯛ ꯀꯩꯗꯧꯈ꯭ꯔꯒꯦꯕ? ꯑꯁꯤ ꯆꯂꯥꯏꯕ ꯌꯥꯔꯤꯕ꯭ꯔꯥꯕ ꯁꯤ? ꯊꯥꯎ ꯑꯁꯨꯛꯀꯤ ꯃꯇꯤꯛ ꯃꯃꯜ ꯇꯥꯡꯈ꯭ꯔꯦꯕ꯫ ꯑꯁꯤꯗ ꯄꯨꯈꯤꯕ ꯄꯩꯁꯥꯗꯣ ꯀꯅꯥꯅ ꯁꯤꯡꯗꯧꯔꯤꯒꯦꯕ? ꯑꯗꯨꯒꯤ ꯊꯥꯎꯗꯨꯅ ꯅꯠꯇ꯭ꯔꯣ ꯍꯟꯗꯛ ꯍꯩꯊꯔꯒ ꯏꯔꯥꯡ ꯃꯔꯛꯇ ꯑꯩꯈꯣꯏꯒꯤ ꯀꯩꯅꯣ ꯋꯥ ꯊꯣꯛꯅꯈ꯭ꯔꯤꯗꯣ, ꯑꯩꯈꯣꯏꯒꯤ ꯁꯤꯖꯤꯟꯅꯔꯤꯕ ꯏꯁꯤꯡꯗ ꯃꯣꯏꯅ ꯊꯥꯎ ꯍꯩꯖꯤꯜꯂꯛꯄꯒꯤ? ꯁꯤꯒꯨꯝꯕ ꯃꯊꯣꯡ ꯃꯔꯝ ꯈꯪꯗꯕ ꯄ꯭ꯔꯣꯖꯦꯛ ꯃꯌꯥꯝ ꯑꯃ꯫ ꯍꯧꯖꯤꯛꯇꯤ ꯍꯥꯏꯒꯅꯦ, ꯂꯣꯛꯇꯥꯛ ꯄ꯭ꯔꯣꯇꯦꯛꯁꯟ ꯑꯦꯛ ꯍꯥꯏꯒꯅꯦ, ꯂꯣꯛꯇꯥꯛ ꯄ꯭ꯔꯣꯇꯦꯛꯁꯟ ꯑꯦꯛꯁꯤꯕꯨ ꯂꯣꯛꯇꯥꯛ ꯀꯜꯂꯤꯕ꯭ꯔꯣ? ꯑꯁꯤ NHPCꯒꯤꯗꯃꯛꯇ ꯑꯁꯤ ꯏꯁꯤꯡꯁꯤ ꯔꯤꯖꯥꯔꯕ ꯇꯧꯕ ꯅꯠꯇ꯭ꯔꯣ? ꯔꯥꯝꯁꯥꯔ ꯀꯃꯤꯁꯟꯅ ꯂꯣꯛꯇꯥꯛꯁꯦ ꯗꯤꯀꯃꯤꯁꯟ ꯇꯧ ꯍꯥꯏꯔꯤ ꯅꯠꯇ꯭ꯔꯣ, ꯂꯣꯛꯇꯥꯛ ꯀꯟꯒꯦ ꯍꯥꯏꯇꯥꯔꯒꯗꯤ? ꯗꯤꯁꯤꯜꯇꯦꯁꯟꯒꯤꯁꯨ ꯌꯥꯎꯗꯦ꯫ ꯉꯁꯤ ꯉꯔꯥꯡ ꯀꯩꯅꯣꯒꯤ ꯑꯩꯈꯣꯏꯒꯤ ꯏꯟꯗꯁꯀꯤ ꯇ꯭ꯔꯤꯇꯤꯗ ꯉꯁꯥꯏꯒꯤꯀꯣ ꯗꯥꯝꯗꯣ ꯁꯥꯔꯕ ꯃꯇꯨꯡꯗ ꯉꯁꯥꯏꯒꯤꯀꯣ ꯃꯗꯨꯗ ꯂꯩꯕꯥꯛ ꯃꯅꯨꯡ ꯃꯈꯥꯗ ꯍꯥꯏꯊꯔꯛꯄꯁꯤꯡꯁꯦ, ꯂꯩꯕꯥꯛ ꯊꯥꯒꯠꯂꯛꯄꯁꯤꯡꯁꯦ ꯂꯧꯊꯣꯛꯅꯕ ꯃꯣꯏ ꯈꯨꯠꯂꯥꯏ ꯍꯥꯞꯄꯤꯕ꯫ ꯑꯁꯤ ꯍꯥꯞꯄ꯭ꯔꯥꯕ? ꯑꯗꯨꯅ ꯂꯣꯛꯇꯥꯛꯁꯤ ꯁꯨꯝ ꯊꯦꯡꯒꯠꯂꯛꯇꯅ, ꯁꯨꯝ ꯊꯦꯡꯒꯠꯂꯛꯇꯅ ꯃꯁꯤ ꯈꯣꯡꯕꯥꯟ ꯑꯣꯜꯂꯛꯀꯗꯧꯔꯦ꯫ ꯂꯝ ꯃꯌꯥꯝ ꯑꯃ ꯈꯣꯞꯆꯟꯅꯔꯦ ꯅꯥꯀꯟ ꯅꯥꯀꯟꯗꯒꯤ꯫ ꯑꯁꯤ ꯀꯔꯝꯕ ꯄꯥꯔꯇꯤꯗ ꯇꯥꯏꯅꯗꯣꯏꯅꯣꯕ? ꯉꯁꯤꯅ ꯑꯃꯗ ꯌꯥꯎꯔꯝꯒꯅꯤ, ꯉꯁꯤꯅ ꯑꯃꯗ ꯌꯥꯎꯔꯝꯒꯅꯤ꯫ ꯑꯩꯈꯣꯏ ꯃꯅꯤꯄꯨꯔꯒꯤ ꯑꯃ ꯂꯩꯌꯦꯕꯀꯣ, ꯄꯋꯥꯔ ꯄꯥꯏꯕ ꯄꯥꯔꯇꯤꯁꯤꯗ ꯌꯥꯎꯔꯒꯗꯤ ꯑꯩꯈꯣꯏ ꯁꯣꯛꯄ ꯉꯝꯃꯣꯏꯅ꯫ ꯑꯗꯨ ꯅꯠꯇ꯭ꯔꯣ ꯍꯧꯖꯤꯛ ꯀꯩꯊꯦꯜꯗ ꯑꯗꯒꯤ ꯂꯝꯕꯤꯗ ꯇꯧꯅꯕ ꯃꯇꯝꯗ, DCꯅ ꯇꯧꯔꯛꯄ ꯃꯇꯝꯗ ꯉꯁꯥꯏꯒꯤ ꯑꯩꯈꯣꯏꯒꯤ DCꯁꯤꯡ, SDOꯁꯤꯡ ꯍꯧꯖꯤꯛ ꯃꯊꯥ ꯁꯥꯔꯤꯁꯦ? ꯑꯆꯧ ꯑꯁꯥꯡꯒꯤ ꯂꯣꯏ ꯌꯥꯎ ꯂꯩꯔꯝꯃꯦ꯫ ꯃꯣꯏ ꯇꯧꯕ ꯉꯝꯗ꯭ꯔꯦ꯫ ꯑꯗꯩ ꯁꯣꯝ ꯅꯥꯀꯟꯗꯅ ꯀꯩꯅꯣꯁꯦ, ꯏꯁꯤꯡ ꯆꯥꯎꯕ ꯊꯤꯡꯅꯅꯕ ꯊꯕꯛ ꯇꯧꯋꯦ꯫ ꯁꯣꯝ ꯅꯥꯀꯟꯗꯅ ꯅꯂꯥ ꯃꯊꯛꯇ ꯂꯣꯏ ꯁꯥꯖꯤꯜ ꯂꯩꯔꯝꯃꯦ꯫ ꯏꯔꯝꯗ ꯂꯣꯏ ꯁꯥꯖꯤꯜꯂ ꯂꯩꯔꯝꯃꯦ꯫ ꯁꯤ ꯀꯔꯤꯅꯣꯕ? ꯃꯅꯤꯄꯨꯔꯒꯤ ꯂꯩꯔꯤꯕ ꯇꯥꯎꯟ ꯑꯦꯟ ꯀꯟꯇ꯭ꯔꯤ ꯄ꯭ꯂꯥꯅꯤꯡ ꯑꯦꯛꯀꯤ ꯃꯈꯥꯗ ꯃꯥꯁꯇꯔ ꯄ꯭ꯂꯥꯟ ꯁꯦꯝꯗꯕꯁꯤ ꯆꯍꯤ ꯀꯌꯥ ꯁꯨꯔꯒꯦꯕ? ꯃꯇꯝ ꯑꯃꯗ ꯒꯦꯝ ꯚꯤꯂꯦꯖ ꯁꯥꯕ ꯃꯇꯝꯗ ꯂꯩꯔꯝꯕ ꯃꯥꯁꯇꯔ ꯄ꯭ꯂꯥꯟꯗꯨꯒꯤ ꯃꯇꯨꯡ ꯏꯟꯅ ꯉꯁꯤ ꯐꯥꯎꯕ ꯃꯥꯁꯇꯔ ꯄ꯭ꯂꯥꯟ ꯊꯣꯛꯈꯤꯗ꯭ꯔꯕꯅꯤ꯫ ꯑꯗꯒꯤ ꯑꯩꯈꯣꯏꯒꯤ ꯃ꯭ꯌꯨꯅꯤꯁꯤꯄꯥꯂꯤꯇꯤꯒꯤ ꯀꯣ, ꯕꯤꯜꯗꯤꯡ ꯕꯥꯏꯂꯣ ꯍꯧꯖꯤꯛ ꯐꯥꯎꯕ ꯃꯐꯝ ꯃꯔꯥꯡ ꯈꯪꯅ ꯆꯠꯅꯔꯤꯔꯥ ꯈꯪꯗꯦ, ꯆꯠꯅꯗ꯭ꯔꯤꯔꯥ ꯈꯪꯗꯦ꯫ ꯑꯁꯤ ꯄꯣꯂꯤꯇꯤꯀꯦꯜ ꯄꯥꯔꯇꯤ ꯑꯃꯗ ꯇꯥꯏꯅꯕ ꯌꯥꯕ꯭ꯔꯥꯕ ꯁꯤ? ꯑꯩꯈꯣꯏꯅ ꯎꯀꯤꯜ ꯑꯅꯧꯕ ꯑꯣꯏꯔꯛꯄ ꯃꯇꯝꯗ ꯂꯝ ꯂꯩꯕ ꯌꯣꯟꯕ ꯃꯇꯝꯗ ꯍꯧꯖꯤꯛꯁꯨ ꯑꯗꯨꯝ ꯌꯥꯎꯔꯤ꯫ ꯃꯅꯤꯄꯨꯔ ꯇꯥꯎꯟ ꯑꯦꯟ ꯀꯟꯇ꯭ꯔꯤ ꯄ꯭ꯂꯥꯅꯤꯡ ꯑꯦꯛꯀꯤ ꯃꯇꯨꯡ ꯏꯟꯅ ꯃꯈꯣꯏꯒꯤ ꯑꯌꯥꯕ ꯌꯥꯎꯗ꯭ꯔꯒꯗꯤ ꯔꯦꯖꯤꯁꯇꯥꯔ ꯇꯧꯕ ꯌꯥꯔꯣꯏꯅ ꯍꯧꯖꯤꯛ ꯂꯣꯏ ꯇꯧꯁꯤꯟꯅꯔꯤ꯫ ꯕꯖꯥꯔ ꯃꯅꯨꯡꯗ ꯂꯝ ꯂꯩꯕ ꯌꯣꯟꯕ ꯃꯇꯝꯗ, ꯃꯇꯝꯗ PDAꯒꯤ ꯑꯌꯥꯕ ꯌꯥꯎꯏ, ꯁꯤ ꯂꯝꯁꯤ ꯂꯩꯔꯒꯦ ꯌꯣꯜꯂꯒꯦ, ꯌꯥꯔꯕ꯭ꯔꯥ ꯍꯥꯏꯗꯅ꯫ ꯃꯇꯝꯗꯨꯗ PDAꯗ SK ꯂꯩ, ꯑꯃꯤꯟ ꯂꯩ, ꯂꯦꯟ ꯔꯦꯀꯣꯔꯠ ꯊꯝꯃꯤ, ꯄꯦꯔꯦꯂꯦꯜ ꯑꯣꯏꯅ ꯃꯦꯞ ꯊꯝꯃꯤ, ꯃ꯭ꯌꯨꯅꯤꯁꯤꯄꯥꯂꯤꯇꯤꯗꯁꯨ ꯊꯝꯃꯤ꯫ ꯍꯧꯖꯤꯛ ꯂꯩꯔꯤꯕ꯭ꯔꯣ ꯂꯩꯇꯕ꯭ꯔꯣ? ꯂꯩꯔꯤꯕ꯭ꯔꯥ ꯂꯩꯇꯕ꯭ꯔꯥꯕ? ꯑꯁꯨꯛ ꯌꯥꯝꯅ ꯆꯥꯎꯈꯠꯂꯝꯈ꯭ꯔꯕ ꯄ꯭ꯔꯤꯊꯤꯕꯤꯗ ꯅꯤꯡꯈꯥ ꯇꯝꯅ ꯄꯥꯜꯂꯝꯕ ꯂꯩꯕꯥꯛ ꯑꯃꯕꯨ ꯎꯐꯨꯟ ꯇꯥꯅ ꯊꯨꯒꯥꯏꯔꯤꯁꯤꯕꯨ BJPꯗ ꯇꯥꯏꯅꯒꯗ꯭ꯔꯣ? BJPꯒꯤ ꯁꯔꯨꯛꯁꯨ ꯌꯥꯎꯕ ꯌꯥꯏ, ꯍꯧꯖꯤꯛ ꯃꯣꯏꯅ ꯃꯗꯨ ꯀꯟꯅꯅꯕ ꯍꯣꯠꯅꯗ ꯇꯥꯔꯒꯗꯤ꯫ ꯍꯦꯛꯇ ꯇꯥꯏꯅꯒꯗ꯭ꯔꯥꯕ ꯁꯤꯗ? ꯑꯩꯈꯣꯏꯒꯤ ꯑꯃꯈꯛ ꯂꯩꯗꯥꯏꯅꯦ ꯋꯥꯔꯤ ꯑꯃ, ꯑꯩꯈꯣꯏꯒꯤ ꯀꯩꯁꯥꯅ ꯀꯩꯅꯣꯃ, ꯍꯥꯃꯦꯡꯂ ꯌꯥꯎꯔ ꯑꯃ ꯆꯥꯊꯣꯛꯑꯦꯗꯣ꯫ ꯅꯪꯅ ꯏꯁꯤꯡ ꯊꯛꯄꯗ ꯏꯁꯤꯡ ꯃꯣꯠꯂꯦꯕ꯫ ꯑꯩꯗꯤ ꯃꯈꯥꯗ ꯊꯛꯄꯅꯤꯗ, ꯑꯦ, ꯅꯪ ꯅꯃꯥꯅ ꯑꯣꯏꯔꯝꯒꯅꯤꯅ ꯆꯣꯡꯁꯤꯜꯂ ꯆꯥꯊꯣꯛꯑꯦꯗꯣ꯫ ꯑꯗꯨꯒꯤ ꯃꯑꯣꯡꯗ꯫ ꯑꯗꯣ ꯑꯁꯤ ꯍꯧꯖꯤꯛ ꯑꯉꯥꯡꯁꯤꯡꯁꯦ ꯂꯥꯏꯔꯤꯛ ꯂꯥꯏꯁꯨ ꯌꯥꯝ ꯍꯩꯅꯔꯦ, ꯅꯍꯥꯔꯣꯜꯁꯤꯡꯁꯦ ꯂꯥꯏꯔꯤꯛ ꯌꯥꯝ ꯍꯩꯅꯔꯦ꯫ ꯃꯃꯥꯡꯗ ꯃꯣꯏ ꯃꯆꯤꯟ ꯊꯣꯛꯄ ꯉꯝꯗꯕꯗꯤ ꯌꯥꯏꯀꯣ, ꯍꯧꯖꯤꯛꯁꯤ ꯑꯅꯩꯕꯅ ꯀꯣ, ꯃꯌꯥꯏꯗ ꯑꯔꯨꯕꯅ ꯃꯇꯥꯏꯗ ꯍꯥꯏꯗꯅ ꯄꯨꯌꯥꯒꯤ ꯃꯇꯝꯅꯤ꯫ ꯑꯈꯪ ꯑꯍꯩꯁꯤꯡꯁꯤ ꯊꯣꯛꯂꯛꯇꯗꯅ ꯇꯧꯕꯅꯤ꯫ ꯃꯌꯥꯏꯗ ꯊꯣꯛꯏꯕ ꯑꯩꯈꯣꯏ ꯌꯥꯎꯅ ꯌꯥꯝ ꯍꯩꯁꯤꯡꯕ ꯃꯤ ꯑꯝꯇ ꯅꯠꯇꯦ꯫ ꯑꯩꯈꯣꯏ ꯎꯄꯥꯏ ꯂꯩꯇꯗꯅ ꯊꯣꯛꯂꯛꯄꯅꯤ, ꯀꯅꯥꯝꯇ ꯊꯣꯛꯄꯤꯗ꯭ꯔ ꯃꯥꯜꯂꯦꯀꯣ꯫ ꯋꯥ ꯑꯝꯇꯪ ꯑꯣꯏꯁꯨ ꯍꯥꯏꯍꯧꯒꯦ ꯍꯥꯏꯗꯅ꯫ ꯑꯗꯨꯅ ꯑꯩꯈꯣꯏꯗꯒꯤ ꯍꯦꯟꯅ ꯍꯩꯕ ꯁꯤꯡꯕ ꯃꯌꯥꯝ ꯑꯃ ꯅꯥꯀꯟꯗ ꯌꯦꯡꯉꯒ ꯂꯩꯕ ꯂꯩꯔꯤꯕ꯫ ꯃꯣꯏ ꯊꯣꯛꯂꯛꯄ ꯃꯇꯝꯗꯅꯦꯕ ꯑꯩꯈꯣꯏ ꯂꯩꯕꯥꯛꯁꯦ ꯅꯨꯡꯉꯥꯏꯒꯗꯣꯏꯁꯦ꯫ ꯑꯩꯈꯣꯏ ꯂꯩꯔꯤꯅ ꯑꯩꯈꯣꯏ ꯂꯩꯕꯥꯛꯁꯦ ꯃꯥꯡꯕ ꯌꯥꯕ꯭ꯔꯥ ꯍꯥꯏꯅ꯫ ꯑꯗꯨꯅ ꯃꯁꯤꯒꯤ ꯄꯣꯠꯁꯤ ꯂꯩꯕꯅꯤꯅ ꯑꯈꯪ ꯑꯍꯩ ꯁꯥꯕꯒꯤ ꯃꯇꯝꯁꯤ ꯍꯦꯜꯂꯦ꯫ ꯇꯧꯅꯒꯨꯝꯁꯤ꯫ ꯑꯩ ꯍꯥꯏꯖꯔꯤꯁꯦ, ꯇꯧꯅꯒꯨꯝꯁꯤ꯫ ꯃꯇꯝ ꯑꯃꯗ ꯑꯁꯤꯒꯤ ꯍꯧꯖꯤꯛꯄꯨꯗꯤ ꯈꯨꯃꯟ ꯂꯝꯄꯥꯛ ꯁ꯭ꯇꯦꯗꯤꯌꯝ ꯍꯥꯏꯔꯦ꯫ ꯁ꯭ꯇꯦꯗꯤꯌꯝꯒꯤ ꯃꯃꯤꯡꯁꯦ ꯀꯃꯥꯏꯅ ꯊꯣꯟꯒꯦ? ꯑꯩꯈꯣꯏꯒꯤ ꯂꯝꯁꯤꯒꯤ ꯃꯃꯤꯡ ꯊꯣꯟꯁꯦ ꯍꯥꯏꯕꯗ ꯌꯥꯗꯗꯅ ꯑꯁꯤ ꯄꯤꯄꯜꯁ ꯁ꯭ꯇꯦꯗꯤꯌꯝ ꯊꯣꯟꯅꯦꯅ ꯂꯧꯅꯈ꯭ꯔꯤ ꯅꯠꯇ꯭ꯔꯣ? JN ꯍꯣꯁꯄꯤꯇꯥꯜꯒꯤ ꯃꯃꯤꯡ ꯀꯃꯥꯏꯅ ꯊꯣꯟꯒꯦ? ꯂꯩꯕꯥꯛꯁꯤꯒ ꯆꯥꯟꯅꯕ, ꯁꯣꯏꯜꯁꯤꯒ ꯆꯥꯟꯅꯕ ꯃꯃꯤꯡ ꯊꯣꯟꯈꯤꯕ꯭ꯔꯣ? ꯃꯁꯤ ꯁꯨꯝ ꯌꯧꯔꯒ ꯁꯨꯝ ꯄꯣꯛꯊꯣꯛꯅꯔꯗꯤ ꯅꯨꯡꯉꯥꯏꯅꯔꯔꯣꯏ ꯍꯥꯏꯕ꯫ ꯑꯗꯨꯒ ꯑꯁꯤ BJPꯒꯤ ꯃꯇꯝꯗ ꯑꯥꯗ ꯖꯍꯥꯖ ꯑꯃꯒꯤ ꯃꯄꯨꯡ ꯏꯝꯐꯥꯜ ꯊꯣꯛꯂꯤ, ꯍꯦꯛ ꯅꯣꯛꯁꯟꯕꯤꯕ ꯍꯥꯏꯒꯨꯝꯕ꯫ ꯑꯗꯩ ꯃꯥꯎꯟ ꯍꯦꯔꯦꯠ ꯍꯥꯏꯕ ꯀꯩꯅꯣ, ꯑꯗꯨꯁꯨ ꯀꯩꯅꯣꯁꯦ ꯑꯩꯈꯣꯏ ꯃꯅꯤꯄꯨꯔꯒꯤ ꯃꯃꯤꯡꯗ ꯊꯣꯟꯕ ꯃꯥꯜꯂꯤꯀꯣ, ꯃꯥꯎꯟ ꯃꯅꯤꯄꯨꯔ꯫ ꯑꯗꯨꯁꯨ ꯍꯦꯛꯇ ꯅꯣꯛꯅꯕꯤꯕ ꯋꯥꯅꯤ꯫ ꯃꯤꯡ ꯍꯥꯏꯁꯦ ꯌꯥꯝ ꯂꯨꯈ꯭ꯔ ꯄꯣꯠꯅꯤ꯫ ꯑꯗꯨꯒ ꯁꯣꯝ ꯅꯥꯀꯟꯗꯅ ꯀꯣ, ꯖꯋꯥꯍꯔꯂꯥꯜ ꯅꯦꯍꯔꯨꯒꯤ ꯑꯁꯤꯒꯤ ꯍꯣꯁꯄꯤꯇꯥꯜꯗꯤ ꯊꯣꯟꯕ ꯃꯇꯝꯗ ꯃꯌꯥꯝ ꯄꯨꯊꯣꯛꯅꯔꯤ ꯀꯣ, ꯃꯣꯏꯒꯤ ꯐꯦꯃꯤꯂꯤꯗꯨꯗ ꯑꯗꯨꯝ ꯊꯣꯜꯂꯤ, ꯎꯄꯥꯏ ꯂꯩꯇꯦ꯫ ꯑꯗꯩ ꯈꯨꯃꯟ ꯂꯝꯄꯥꯛꯀꯤꯁꯨ ꯑꯍꯥꯟꯕ ꯁꯥꯕ ꯃꯇꯝꯗ, ꯈꯨꯃꯟ ꯂꯝꯄꯥꯛ ꯁꯥꯟꯅꯅꯕ ꯅꯠꯇ꯭ꯔꯣ ꯃꯇꯝ ꯑꯃꯗ ꯑꯩꯈꯣꯏꯒꯤ ꯃꯅꯤꯄꯨꯔ ꯂꯣꯇ꯭ꯔꯤꯅ ꯇꯧꯔꯤꯗꯣ? ꯃꯅꯤꯄꯨꯔ ꯂꯣꯇ꯭ꯔꯤ ꯇꯧꯔꯕ ꯄꯩꯁꯥꯗꯨꯅ ꯁꯥꯁꯤ ꯍꯥꯏꯕꯗꯤ ꯑꯗꯨꯒꯤ ꯄꯩꯁꯥꯗꯨ ꯀꯗꯥꯏ ꯆꯠꯈ꯭ꯔꯒꯦꯕ? ꯑꯗꯨꯒꯤ ꯄꯩꯁꯥꯗꯣ ꯃꯇꯝ ꯑꯃꯗ ꯕꯖꯦꯠꯇ ꯍꯥꯞꯄꯝꯕꯅꯤ꯫ ꯀꯅꯥꯒꯤ ꯆꯤꯐ ꯃꯤꯅꯤꯁꯇꯔꯒꯤ ꯃꯇꯝꯗ ꯃꯥꯡꯈꯤꯕꯅꯣ ꯍꯥꯏꯁꯦ ꯑꯩꯈꯣꯏ ꯅꯤꯡꯁꯤꯡꯉꯦꯕ, ꯑꯗꯨ ꯑꯩ ꯍꯥꯏꯅꯤꯡꯗꯦꯕ꯫ ꯀꯪꯒ꯭ꯔꯦꯁꯁꯨ ꯅꯠꯇꯦ, BJPꯁꯨ ꯅꯠꯇꯦ ꯃꯇꯝꯗꯨꯗ꯫ BJPꯒ ꯆꯠꯃꯤꯟꯅꯕ ꯒ꯭ꯔꯨꯞ ꯑꯃꯒꯤ ꯒꯣꯔꯃꯦꯟ ꯄꯥꯟꯕ ꯃꯇꯝꯗ, ꯑꯗꯨ ꯃꯊꯪꯒꯤ ꯆꯍꯤꯗꯒꯤꯗꯤ ꯑꯗꯨꯒꯤ ꯀꯩꯅꯣꯁꯤ ꯄꯨꯊꯣꯔꯛꯇ꯭ꯔꯦꯕ, ꯄꯩꯁꯥꯁꯨ ꯀꯗꯥꯏ ꯆꯠꯈ꯭ꯔꯕꯅꯣ ꯈꯪꯗꯦꯕ꯫ ꯑꯗꯨꯗꯅꯦ ꯃꯇꯝꯗꯨꯗ ꯑꯩ ꯃꯅꯤꯄꯨꯔꯒꯤ ꯅꯣꯏ ꯁꯦꯟꯇꯔꯗ ꯂꯥꯛꯑꯒ ꯄꯩꯁꯥ ꯅꯤꯗꯣꯏ ꯁꯔꯨꯛꯄꯨꯗꯤ ꯑꯗꯨꯒꯤ ꯂꯣꯇ꯭ꯔꯤꯒꯤ ꯄꯩꯁꯥꯗꯨ ꯈꯣꯝꯒꯠꯂꯨ꯫ ꯃꯇꯝꯗꯨꯗꯤ ꯑꯩꯈꯣꯏꯒꯤ ꯕꯖꯦꯠꯁꯦ, ꯆꯍꯤꯒꯤ ꯕꯖꯦꯠꯁꯦ ꯌꯥꯝꯗ꯭ꯔꯤ꯫ ꯑꯣꯅꯔꯦꯕꯜ ꯀꯩꯅꯣꯅ, ꯏꯕꯣꯕꯤꯅ ꯂꯥꯛꯄ ꯃꯇꯨꯡꯗꯅꯦ ꯑꯩꯈꯣꯏꯒꯤ ꯕꯖꯦꯠꯀꯤ ꯑꯦꯃꯥꯎꯟ ꯍꯦꯟꯒꯠꯈ꯭ꯔꯤꯁꯦ꯫ ꯑꯗꯨꯃꯗꯤ ꯑꯩꯈꯣꯏꯒꯤ ꯁ꯭ꯇꯦꯠꯁꯤꯅ ꯑꯩꯈꯣꯏꯒꯤ ꯑꯣꯅꯔꯦꯕꯜ ꯏꯕꯣꯕꯤꯗ ꯂꯃꯟ ꯌꯥꯝ ꯆꯥꯎꯅ ꯇꯣꯜꯂꯦꯅ ꯑꯩ ꯍꯥꯏꯖꯒꯅꯤ꯫ ꯑꯗꯣ ꯑꯗꯨꯒꯤ ꯃꯃꯥꯡꯗꯗꯤ ꯌꯥꯝ ꯄꯤꯡ ꯄꯤꯡ ꯂꯥꯛꯑꯝꯃꯦꯕ꯫ ꯑꯗꯣ ꯃꯣꯏꯅ ꯑꯥꯗꯒꯤ ꯍꯥꯏꯔꯛꯄꯅꯦꯕ, ꯂꯣꯇ꯭ꯔꯤꯒꯤ ꯄꯩꯁꯥꯁꯤ ꯈꯣꯝꯒꯠꯂꯣ ꯍꯥꯏꯗꯅ꯫ ꯑꯗꯨꯒꯤ ꯄꯩꯁꯥꯗꯨꯁꯨ ꯑꯗꯨꯝ ꯃꯥꯡꯈ꯭ꯔꯦ꯫ ꯑꯗꯨꯝ ꯁꯤ ꯑꯩꯈꯣꯏꯅ ꯃꯥꯡꯅꯕ ꯇꯥꯔꯒꯁꯨ ꯔꯤꯁꯥꯔꯆ ꯇꯧꯕ ꯀꯥꯡꯕꯨ ꯑꯃꯅ ꯊꯣꯛꯂꯛꯄ ꯃꯇꯝꯗꯤ ꯄꯣꯠꯁꯦ ꯂꯣꯏ ꯊꯣꯛꯂꯛꯀꯅꯤ ꯍꯥꯏꯕ꯫ ꯁꯤꯅ ꯀꯔꯤꯅꯣ, ꯁꯤꯅ ꯀꯔꯤꯅꯣ ꯍꯥꯏꯅ ꯍꯥꯏꯕꯁꯦ꯫ ꯑꯗꯣ ꯍꯧꯖꯤꯛꯇꯤ ꯀꯩꯗꯧꯔꯦ? ꯂꯣꯛꯇꯥꯛꯁꯤ ꯁꯤꯔꯛꯑꯕꯅꯤꯅꯦ, ꯎꯄꯥꯏ ꯂꯩꯔꯛꯇ꯭ꯔꯕꯅꯤꯅꯦ꯫ ꯍꯧꯖꯤꯛ ꯀꯩꯅꯣꯁꯦ, ꯑꯩꯈꯣꯏꯒꯤ ꯁꯔꯦꯡ ꯌꯥꯝ ꯐꯥꯅꯔꯤꯕ ꯀꯔꯤꯕ ꯊꯧꯕꯥꯜ ꯆꯠꯄꯗ ꯂꯩꯕ ꯄꯥꯠꯇꯣ, ꯑꯗꯨ ꯁꯤꯔꯦꯅ ꯍꯧꯖꯤꯛ꯫ ꯁꯤ ꯃꯊꯪ ꯃꯊꯪ ꯍꯥꯠꯂꯦ, ꯂꯝꯐꯦꯜ ꯄꯥꯠ ꯍꯥꯠꯂꯕꯅꯤ꯫ ꯍꯣꯏ, ꯑꯣꯅꯔꯦꯕꯜ ꯕꯤꯔꯦꯟꯒꯤ ꯃꯇꯝꯗ ꯈꯤꯇꯪꯗꯤ ꯀꯟꯅꯕ ꯇꯧꯋꯦ, ꯑꯗꯨꯕꯨ ꯄꯥꯠ ꯑꯃ ꯐꯨꯝꯖꯤꯟꯈ꯭ꯔꯒ ꯄꯨꯈ꯭ꯔꯤ ꯑꯆꯧꯕ ꯑꯃ ꯁꯥꯕꯗꯨ ꯀꯩꯗꯧꯅꯤ? ꯄꯨꯈ꯭ꯔꯤꯅ ꯄꯥꯠꯀꯤ ꯃꯍꯨꯠ ꯁꯤꯟꯕ ꯌꯥꯕ ꯅꯠꯇꯦ꯫ ꯄꯥꯠ ꯍꯥꯏꯁꯤ ꯇꯣꯉꯥꯟꯕ, ꯃꯥꯒꯤ ꯃꯁꯥꯒꯤ ꯇꯣꯉꯥꯟꯕ ꯄꯣꯠ ꯑꯃ ꯂꯩꯖꯔꯤꯅꯦꯕ꯫ ꯑꯁꯤꯃ ꯂꯣꯏꯔꯦ, ꯄꯥꯠ ꯍꯥꯏꯕ ꯈꯟꯕꯒꯤ꯫ ꯆꯤꯡꯗ ꯑꯩꯈꯣꯏ ꯗꯤꯕꯂꯞꯃꯦꯟ ꯑꯝꯇ ꯇꯧꯗꯦ꯫ ꯆꯤꯡꯁꯤꯅ ꯃꯤꯒꯤꯅꯦ ꯂꯣꯏ ꯄꯤꯊꯣꯛꯇꯅ ꯂꯩꯔꯦ꯫ ꯄꯥꯛꯏꯕ ꯇꯝꯄꯥꯛꯀꯤ ꯂꯝ ꯈꯔꯁꯤꯗ ꯂꯣꯏꯅꯃꯛ ꯇꯥꯏꯅ ꯂꯩ꯫ ꯁꯤꯛꯀꯤꯝꯗ ꯍꯦꯛꯇ ꯆꯠꯂꯒ ꯌꯦꯡꯅꯁꯤꯅꯦ꯫ ꯁꯤꯛꯀꯤꯝꯗꯕꯨ ꯚꯦꯂꯤ ꯑꯦꯔꯤꯌꯥꯁꯦ ꯁꯤꯖꯤꯟꯅ ꯌꯥꯕ꯭ꯔꯣ? ꯆꯤꯡꯒꯤ ꯂꯩꯕꯥꯛꯁꯤꯡꯗ ꯀꯃꯥꯏꯅ ꯄ꯭ꯂꯥꯟ ꯇꯧꯒꯦ ꯍꯥꯏꯗꯅꯁꯨ ꯇꯧꯗ꯭ꯔꯦ꯫ ꯑꯗꯒꯤ ꯆꯤꯡꯒꯤ ꯇꯝꯒꯤ ꯃꯤꯁꯤꯡꯁꯦ ꯄꯨꯟꯅ ꯄꯨꯟꯅ ꯂꯩꯍꯜꯂꯒ, ꯃꯁꯤ ꯅꯨꯡꯁꯤꯅꯅꯕ ꯄꯨꯔꯛꯄꯁꯨ ꯂꯩꯇ꯭ꯔꯦ꯫ ꯇꯣꯉꯥꯟ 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 ꯂꯩꯅꯍꯜꯂꯒ ꯈꯠꯅꯅꯕ, ꯍꯥꯠꯅꯅꯕ ꯊꯕꯛ ꯑꯣꯏꯅ ꯁꯤꯜꯂꯦ꯫ ꯑꯗꯨꯗꯅꯦ ꯉꯁꯥꯏꯒꯤ ꯑꯩꯈꯣꯏꯒꯤ ꯑꯟꯔꯤꯖꯣꯜꯚ ꯀꯟꯐ꯭ꯂꯤꯛ ꯍꯥꯏꯅ ꯂꯥꯛꯑꯗꯤ꯫ ꯍꯧꯖꯤꯛꯀꯤꯁꯤ ꯅꯠꯇꯦꯕ꯫ ꯍꯧꯖꯤꯛꯀꯤ ꯇꯁꯦꯡꯅ ꯍꯥꯏꯇꯥꯔꯒꯗꯤ ꯅꯪꯒꯤ ꯑꯅꯥꯕꯗꯨ ꯈꯟꯅꯕꯒꯤ ꯃꯍꯨꯠꯇ ꯅꯪꯒꯤ ꯅꯃꯥꯏꯗ ꯄꯣꯝꯃꯤꯗꯣ ꯍꯥꯟꯅ ꯌꯦꯡꯁꯤ ꯍꯥꯏꯕꯒ ꯆꯞ ꯃꯥꯟꯅꯩ ꯍꯥꯏꯕ꯫ ꯃꯥꯏꯗ ꯄꯣꯝꯕꯗꯨꯗꯤ ꯍꯛꯆꯥꯡ ꯐꯔꯀꯥꯟꯗ ꯃꯊꯟ ꯍꯟꯊꯒꯦꯗꯧ ꯅꯠꯇ꯭ꯔꯣ? ꯑꯗꯨꯅꯦꯕ ꯀꯟꯐ꯭ꯂꯤꯛ ꯂꯥꯛꯄ ꯃꯇꯝꯗ ꯍꯧꯖꯤꯛ ꯏꯃꯤꯗꯤꯌꯦꯠ ꯀꯟꯐ꯭ꯂꯤꯛ ꯍꯥꯏꯗꯨꯗꯤ ꯅꯥꯇꯣꯟꯗ ꯄꯣꯝꯃꯤꯕ, ꯃꯥꯏꯗ ꯄꯣꯝꯃꯤꯕꯗꯨꯅꯦꯕ꯫ ꯃꯔꯨ ꯑꯣꯏꯕ ꯀꯟꯐ꯭ꯂꯤꯛꯇꯤ ꯑꯩ ꯍꯛꯆꯥꯡ ꯐꯠꯇꯕꯗꯨꯅꯦꯕ꯫ ꯑꯁꯤ ꯈꯪꯗ ꯇꯥꯔꯒꯗꯤ ꯑꯩꯈꯣꯏꯅꯀꯣ ꯅꯩꯅꯐꯝ ꯈꯪꯗꯗꯅ ꯉꯁꯥꯏꯒꯤꯀꯣ ꯑꯩꯈꯣꯏꯒꯤ ꯗꯥꯛꯇꯔꯅ ꯂꯥꯌꯦꯡꯉꯛꯄ ꯃꯇꯝꯗ ꯑꯩꯈꯣꯏ ꯍꯣꯜ ꯕꯣꯗꯤꯁꯦ ꯂꯣꯏꯅ ꯃꯣꯏ ꯆꯦꯛꯑꯞ ꯂꯥꯛꯇ꯭ꯔꯣ? ꯑꯦꯅꯤ ꯀꯥꯏꯟ ꯑꯣꯐ ꯃꯣꯏꯒꯤ ꯀꯩꯅꯣꯁꯦ ꯂꯣꯏ ꯌꯦꯡꯗꯣꯏ ꯅꯠꯇ꯭ꯔꯣ? ꯉꯁꯥꯏꯒꯤ ꯑꯩꯈꯣꯏꯒꯤ ꯍꯥꯟꯅꯒꯤ ꯑꯩꯈꯣꯏꯒꯤ ꯃꯤꯇꯩꯒꯤ ꯃꯅꯤꯄꯨꯔꯗ ꯆꯠꯅꯕ ꯍꯤꯗꯥꯛꯁꯦ ꯆꯥꯔꯨꯔꯣ, ꯐꯠꯇ꯭ꯔꯒ ꯂꯥꯛꯑꯣ, ꯑꯗꯨ ꯃꯇꯝꯗꯣ ꯅꯠꯇ꯭ꯔꯦꯕ ꯍꯧꯖꯤꯛ꯫ ꯁꯤ ꯍꯤꯗꯥꯛꯁꯦ ꯆꯥꯔꯨꯔꯣꯀꯣ, ꯁꯤ ꯐꯠꯇ꯭ꯔꯒ ꯑꯃꯨꯛ ꯂꯥꯛꯑꯣ ꯍꯥꯏꯗꯣ꯫ ꯃꯤꯌꯥꯝ ꯃꯄꯥꯟꯗꯗꯤ ꯍꯦꯛ ꯂꯥꯏꯅꯥꯗꯨ ꯈꯪꯗ꯭ꯔꯤꯕ ꯍꯤꯗꯥꯛ ꯊꯥꯗꯦ ꯍꯥꯏꯔꯤꯅꯦꯕ꯫ ꯑꯗꯨꯅ ꯁꯤꯒꯤ ꯄꯣꯠꯁꯦ ꯑꯩꯈꯣꯏ ꯂꯥꯏꯔꯤꯛ ꯍꯩꯇꯦ ꯍꯥꯏꯕꯁꯤ ꯑꯩꯈꯣꯏ ꯏꯁꯥꯅꯁꯨ ꯌꯥꯖꯩ꯫ ꯃꯅꯤꯄꯨꯔ ꯂꯥꯏꯔꯤꯛ ꯍꯩꯕ ꯂꯩꯕꯥꯛ ꯅꯠꯇꯦ ꯀꯣ꯫ ꯑꯩꯈꯣꯏ ꯂꯥꯏꯔꯤꯛ ꯍꯥꯏꯕꯗꯤ ꯑꯩꯈꯣꯏ ꯋꯦꯁꯇꯔꯟ ꯏꯗꯨꯀꯦꯁꯟꯒꯤ ꯃꯉꯥꯜꯁꯦ ꯌꯥꯝ ꯀꯨꯏꯗ꯭ꯔꯤꯕꯅꯤ꯫ ꯃꯇꯝ ꯑꯃꯗ ꯏꯪꯂꯤꯁ ꯇꯝꯕꯗ ꯃꯥꯡꯉꯦ ꯍꯥꯏꯗꯅ ꯐꯤ ꯍꯣꯡꯗꯣꯛꯑꯒ ꯆꯪꯍꯜꯂꯝꯃꯤꯅꯤ, ꯏꯔꯨꯖꯔꯒ ꯆꯪꯍꯜꯂꯝꯃꯤꯅꯤ꯫ ꯑꯗꯨꯒꯨꯝꯕ ꯂꯩꯕꯥꯛ ꯑꯃꯅꯦꯕ꯫ ꯃꯁꯤꯗ ꯃꯣꯏ ꯋꯦꯁꯇꯔꯟ ꯏꯗꯨꯀꯦꯁꯟꯒꯤꯀꯣ ꯈꯨꯗꯣꯡꯆꯥꯕ ꯂꯧꯔꯒ ꯑꯩꯈꯣꯏ ꯃꯌꯥꯝꯁꯦ ꯀꯩꯝꯇ ꯍꯩꯇꯕꯅꯤ ꯍꯥꯏꯕꯗꯨꯗꯤ ꯌꯥꯔꯣꯏ꯫ ꯃꯔꯝꯗꯤ ꯀꯩꯅꯣꯗ ꯍꯧꯖꯤꯛ ꯑꯩꯈꯣꯏꯒꯤ ꯃꯔꯛꯇ ꯂꯝꯗꯝꯁꯤꯗꯒꯤ ꯆꯠꯈꯤꯕ ꯃꯔꯛꯇ ꯄ꯭ꯔꯤꯊꯤꯕꯤ ꯁꯤꯟꯕ ꯊꯨꯡꯅꯀꯣ ꯂꯥꯏꯔꯤꯛ ꯂꯥꯏꯁꯨ ꯌꯥꯝ ꯍꯩꯕ ꯑꯃ ꯂꯩ꯫ ꯑꯩ ꯉꯁꯥꯏ ꯍꯥꯏꯖꯕꯗꯣ, ꯍꯧꯖꯤꯛꯁꯦ ꯄꯨꯌꯥꯒꯤ ꯃꯇꯨꯡ ꯏꯟꯅ ꯑꯅꯩꯕꯅ ꯃꯌꯥꯏꯗ, ꯑꯔꯨꯕꯅ ꯃꯇꯥꯏꯗ ꯍꯥꯏꯕꯗꯨ ꯃꯇꯝꯅꯤ꯫ ꯑꯗ ꯃꯌꯥꯏꯗ ꯂꯩꯔꯤꯕ ꯑꯩꯈꯣꯏꯅ ꯂꯩꯕꯥꯛꯁꯦ ꯂꯣꯏꯔꯕꯅꯤ, ꯑꯩꯈꯣꯏꯅ ꯅꯤꯡꯊꯧꯒꯅꯤ ꯀꯥꯏ ꯍꯥꯏꯕꯗꯨꯗꯤꯀꯣ, ꯃꯗꯨ ꯄꯪꯀꯨꯏ ꯀꯨꯏꯅ ꯆꯠꯂꯣꯏ꯫ ꯃꯗꯨ ꯑꯩꯈꯣꯏ ꯑꯄꯪꯕ ꯇꯥꯒꯦꯗꯅꯤ꯫ ꯑꯗꯨꯒ ꯇꯧꯕꯗꯗꯤ ꯑꯈꯪ ꯑꯍꯩ ꯊꯣꯛꯂꯛꯄ ꯃꯇꯝꯗ ꯃꯗꯣ ꯈꯔ ꯈꯔ ꯄꯨꯁꯤꯟꯕꯤꯌꯨ, ꯏꯟꯊꯣꯛꯄꯤꯔꯛꯀꯅꯨ꯫ ꯑꯦꯅꯤ ꯄꯥꯔꯇꯤꯅ ꯑꯁ ꯂꯥꯏꯔꯤꯛ ꯂꯥꯏꯁꯨ ꯍꯩꯕ ꯆꯪꯉꯒꯗꯤ ꯑꯩꯈꯣꯏ ꯃꯥꯡꯕ ꯇꯥꯔꯦ ꯍꯥꯏꯕꯗꯣ ꯑꯗꯨ ꯇꯧꯕꯤꯒꯅꯨ꯫ ꯍꯧꯖꯤꯛ ꯑꯃꯗꯤ ꯆꯪꯈ꯭ꯔꯦ, ꯃꯣꯏ ꯊꯤꯡꯕ ꯉꯝꯍꯧꯗ꯭ꯔꯦ, ꯌꯥꯝ ꯐꯩ꯫ ꯑꯗꯨ ꯃꯣꯏ ꯃꯅꯨꯡꯗ ꯃꯊꯥ ꯁꯥꯟꯅꯩ ꯍꯥꯏꯕꯒꯤ ꯄꯥꯎ ꯑꯃꯗꯤ ꯇꯥꯏ꯫ ꯑꯗꯨ ꯇꯧꯕꯤꯒꯅꯨ, ꯃꯈꯥ ꯇꯥꯅ ꯂꯧꯁꯤꯟꯕꯤꯌꯨ꯫ ꯍꯥꯟꯅ ꯂꯥꯏꯔꯤꯛ ꯂꯥꯏꯁꯨ ꯍꯩꯕ ꯃꯌꯥꯝ ꯑꯃ ꯆꯪꯈ꯭ꯔꯦ, ꯃꯣꯏꯗꯀꯣ ꯆꯤꯌꯥꯔꯃꯦꯟ, ꯑꯩꯈꯣꯏꯒꯤꯀꯣ ꯂꯣꯀꯦꯜ ꯕꯣꯗꯤꯒꯤ ꯆꯤꯌꯥꯔꯃꯦꯟꯐꯥꯎ ꯄꯤꯕꯤꯗꯦ꯫ ꯃꯣꯏ ꯅꯝꯁꯤꯜꯂ ꯊꯝꯕ ꯍꯥꯏꯁꯦꯀꯣ, ꯂꯥꯏꯔꯤꯛ ꯂꯥꯏꯁꯨ ꯍꯩꯕ ꯃꯌꯥꯝꯗꯣ ꯀꯥꯡ ꯊꯥꯡ ꯑꯣꯏ ꯇꯥꯍꯜꯂꯦꯕ꯫ ꯑꯗꯨꯅ ꯇꯁꯦꯡꯅ ꯍꯥꯏꯇꯥꯔꯒꯗꯤ ꯃꯗꯨꯒꯤ ꯃꯇꯝꯗꯤ ꯍꯦꯜꯂꯦ꯫ ꯑꯗꯨ ꯍꯧꯖꯤꯛꯇꯤ ꯑꯐ ꯑꯐꯕꯁꯦ ꯄꯨꯁꯤꯜꯂꯒ, ꯃꯌꯥꯏꯗ ꯄꯨꯁꯤꯜꯂꯒ ꯂꯝꯁꯦ ꯆꯥꯎꯈꯠꯅꯕ ꯍꯣꯠꯅꯁꯤ꯫ ꯍꯧꯖꯤꯛ ꯍꯥꯏꯁꯤꯅꯤ, ꯅꯣꯡ ꯀꯟꯅ ꯆꯨꯔꯛꯄꯁꯤꯗ ꯄꯪꯂꯥꯎꯗ ꯂꯝꯕꯦꯟ ꯐꯠꯇꯦ, ꯂꯝꯕꯦꯟ ꯐꯠꯇꯦ ꯍꯥꯏ꯫ ꯍꯧꯖꯤꯛꯄꯨ ꯀꯣꯏꯂꯥꯁ ꯀꯃꯥꯏꯅ ꯊꯥꯔꯤꯒꯦ? ꯑꯩꯈꯣꯏ ꯑꯉꯥꯡ ꯑꯣꯏꯔꯤꯉꯩ ꯃꯇꯝꯗ ꯀꯣꯏꯂꯥꯁ ꯊꯥꯒꯦ ꯍꯥꯏ ꯇꯥꯔꯗꯤ ꯍꯥꯟꯅ ꯀꯣꯏꯂꯥꯁꯇꯣ ꯈꯣꯠꯇꯣꯛꯏ, ꯑꯅꯧꯕ ꯀꯣꯏꯂꯥꯁ ꯊꯥꯏ꯫ ꯍꯧꯖꯤꯛꯇꯤ ꯀꯩꯗꯧ ꯃꯊꯛꯇ ꯁꯨꯝ ꯇꯩꯁꯜꯂꯦ, ꯁꯨꯝ ꯇꯩꯁꯜꯂꯦ꯫ ꯑꯩꯈꯣꯏꯅ ꯍꯪꯉꯦ ꯀꯩꯅꯣꯁꯤꯡꯗ, ꯊꯤꯀꯥꯗꯥꯔ ꯀꯩꯅꯣ, ꯑꯗꯨ ꯃꯣꯏꯗꯣ ꯃꯃꯤꯡ ꯀꯩꯅꯣꯝ ꯀꯧꯋꯦ꯫ ꯍꯧꯖꯤꯛꯁꯨ ꯑꯗꯨꯝ ꯄꯩꯁꯥ ꯀꯥꯏ ꯍꯥꯏ꯫ ꯃꯣꯏꯅ ꯄꯩꯁꯥ ꯆꯥꯊꯣꯛꯄꯅꯦꯕ꯫ ꯍꯥꯟꯅꯒꯤꯁꯤ ꯈꯣꯠꯇꯣꯛꯑꯒ ꯑꯃꯨꯛꯀ ꯍꯟꯅ ꯊꯥꯒꯗꯕꯅꯤ, ꯂꯩꯕꯥꯛ ꯂꯝꯕꯦꯟ ꯋꯥꯡꯍꯟꯕ ꯁꯨꯡꯌꯥ ꯌꯥꯗꯦ꯫ ꯍꯧꯖꯤꯛꯇꯤ ꯀꯩꯗꯧꯔꯦ? ꯀꯣꯏꯂꯥꯁ ꯃꯉꯥꯔꯛ ꯊꯥꯔꯒꯗꯤ ꯌꯨꯝꯁꯦ ꯅꯝꯁꯤꯟꯈꯤꯗꯧꯔꯦꯕ꯫ ꯑꯁꯤꯒꯤ ꯍꯧꯖꯤꯛ ꯑꯩꯈꯣꯏꯒꯤ ꯊꯣꯡ ꯑꯃꯒ ꯁꯥꯔꯤꯁꯦ, ꯂꯩꯀꯪ ꯊꯣꯡ ꯁꯥꯔꯤꯁꯦ, ꯀꯣꯏꯂꯥꯁ ꯃꯔꯤꯔꯛ ꯊꯥꯕꯗ ꯃꯈꯥꯗ ꯒꯥꯔꯤ ꯑꯆꯧꯕ ꯆꯠ ꯌꯥꯔꯣꯏ꯫ ꯃꯔꯝꯗꯤ ꯀꯩꯅꯣꯗ ꯐꯨꯠꯈꯥꯏ ꯐꯨꯠꯈꯥꯏ ꯋꯥꯡꯈꯠꯂꯛꯄꯗꯨꯅ꯫ ꯑꯁꯤꯕꯨ ꯀꯔꯝꯕ ꯆꯠꯅꯕꯤꯅꯣ ꯍꯥꯏꯕ? ꯏꯁꯤꯡ ꯆꯠꯀꯗꯕ ꯇꯨꯔꯦꯟꯒꯤ ꯂꯣꯏꯅꯃꯛ ꯇꯨꯔꯦꯟ ꯃꯕꯨꯛꯁꯤꯡꯁꯦ ꯊꯥꯡꯒꯠꯇꯅ ꯑꯩꯈꯣꯏ ꯂꯋꯥꯏꯗ ꯂꯣꯏ ꯆꯦꯜꯂꯦ ꯍꯥꯏꯕ꯫ ꯍꯧꯖꯤꯛ ꯀꯥꯏꯗ ꯏꯁꯤꯡ, ꯎꯔꯤꯄꯣꯛꯇꯒꯤ ꯏꯁꯤꯡ, ꯊꯥꯡꯃꯩꯕꯟꯗꯒꯤ ꯏꯁꯤꯡ ꯀꯩꯅꯣ? ꯊꯥꯡꯃꯩꯕꯟꯗꯒꯤ ꯏꯁꯤꯡꯁꯦ ꯀꯩꯁꯨ ꯑꯩꯈꯣꯏ ꯂꯝꯐꯦꯟ ꯄꯥꯠꯇ ꯆꯠꯇꯦꯅ, ꯅꯥꯒꯥ ꯇꯨꯔꯦꯟꯗ ꯇꯥꯔꯝꯃꯅꯤ꯫ ꯅꯥꯒꯥ ꯇꯨꯔꯦꯟꯗ ꯀꯩꯅꯣꯗ, ꯌꯥꯡꯂꯦꯟꯗ ꯆꯠꯈ꯭ꯔꯦ꯫ ꯀꯥꯏ ꯆꯠꯇꯧꯔꯤ? ꯑꯗꯨꯅ ꯍꯥꯟꯅ ꯏꯁꯤꯡ ꯊꯨꯝꯃꯝꯗꯕ ꯊꯨꯝꯃꯦ꯫ ꯁꯤꯅꯦꯕ꯫ ꯑꯗꯨꯅ ꯑꯩꯈꯣꯏ ꯃꯌꯥꯝꯁꯦ ꯄꯨꯟꯅ ꯌꯦꯡꯃꯤꯟꯅꯁꯤ, ꯅꯠꯇ꯭ꯔꯒ ꯃꯅꯤꯄꯨꯔꯁꯤꯀꯣ, ꯃꯣꯏ ꯍꯟꯗꯛꯀꯤ ꯂꯥꯟ ꯑꯀꯟꯕ ꯂꯥꯛꯄ ꯃꯇꯝꯗ ꯕꯣꯝ ꯑꯆꯧꯕ ꯑꯝꯇ ꯊꯥꯗꯕꯤꯔꯝꯃꯨ ꯍꯥꯏꯔꯒꯅ ꯅꯧꯅ ꯑꯃꯨꯛ ꯁꯦꯝꯕ ꯅꯠꯇ꯭ꯔꯒꯗꯤ ꯑꯩꯗꯤ ꯎꯄꯥꯏ ꯂꯩꯔꯣꯏꯅ ꯈꯜꯂꯦ꯫ ꯑꯣꯀꯦ꯫